ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯁꯩꯒꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯑꯩꯈꯣꯏꯒꯤ ꯅꯝꯕꯔ ꯍꯥꯡꯗꯣꯛꯆꯔꯦ꯫ ꯂꯣꯏꯅꯅ ꯖꯨꯝ ꯃꯤꯇꯤꯡꯗ ꯖꯨꯝ ꯁꯤꯖꯤꯟꯅꯕ ꯍꯩꯕꯁꯤꯡꯅ ꯐꯣꯟ ꯐꯪꯗ꯭ꯔꯕꯁꯨ ꯖꯨꯝ ꯃꯤꯇꯤꯡꯗꯒꯤ ꯊꯧꯔꯝ ꯑꯁꯤ ꯁꯔꯨꯛ ꯌꯥꯕꯤꯕ ꯌꯥꯒꯅꯤ꯫ ꯑꯩꯈꯣꯏꯒꯤ ꯂꯤꯡꯛ ꯀꯃꯦꯟꯠ ꯕꯣꯛꯁꯇ ꯄꯤꯖꯔꯤ꯫ ꯂꯥꯏꯚ ꯆꯦꯠꯇ ꯂꯣꯏꯅꯅ ꯉꯁꯤꯒꯤ ꯑꯣꯏꯔꯤꯕ ꯍꯦꯗꯂꯥꯏꯟꯁ ꯈꯔꯗꯪ ꯃꯤꯌꯥꯝꯒꯤ ꯄꯨꯛꯅꯤꯡ ꯂꯧꯁꯤꯡ ꯑꯣꯏꯅꯅꯕ ꯈꯖꯤꯛꯇꯪ ꯊꯝꯖꯔꯤ꯫ ꯄꯣꯛꯅꯐꯝ ꯄꯥꯎꯆꯦꯒꯤ ꯃꯤꯑꯣꯏ 847 ꯄꯣꯖꯤꯇꯤꯚ ꯑꯣꯏꯈꯤ, 10 ꯂꯩꯈꯤꯗꯦ꯫ ꯂꯣꯏꯅꯅ ꯃꯤꯑꯣꯏ 379 ꯐꯒꯠꯈꯤ ꯍꯥꯏꯕ ꯋꯥꯐꯝꯁꯤꯅꯤ꯫ ꯁꯦꯅꯥꯄꯇꯤꯒꯤ ꯀꯣꯏꯗꯦ ꯚꯤꯂꯦꯖ ꯀꯝꯃ꯭ꯌꯨꯅꯤꯇꯤꯒꯤ ꯇ꯭ꯔꯥꯟꯁꯃꯤꯁꯟ ꯊꯣꯛꯂꯝꯕ ꯌꯥꯕꯒꯤ ꯆꯤꯡꯅꯕ ꯂꯩꯔꯦ ꯍꯥꯏꯕ ꯋꯥꯐꯝ ꯑꯃ ꯂꯥꯛꯂꯤ꯫ ꯃꯤꯑꯣꯏ 254 ꯇꯦꯁ ꯇꯧꯕꯗ ꯃꯤꯑꯣꯏ 126 ꯄꯣꯖꯤꯇꯤꯚ ꯑꯣꯏꯔꯦ ꯍꯥꯏꯕꯁꯤꯅꯤ꯫ ꯃꯔꯝ ꯑꯁꯤꯅ ꯃꯐꯝ ꯑꯗꯨꯗ ꯂꯩꯔꯤꯕ ꯈꯨꯟꯖꯥꯁꯤꯡ ꯍꯦꯟꯅ ꯄꯣꯖꯤꯇꯤꯚ ꯑꯣꯏꯔꯝꯕ ꯌꯥꯕꯒꯤ ꯑꯀꯤꯕ ꯑꯃꯗꯤ ꯆꯤꯡꯅꯕ ꯂꯩꯔꯤ꯫ ꯂꯣꯏꯅꯅ ꯆꯨꯔꯆꯥꯟꯄꯨꯔꯒꯤ PSA oxygen plant ꯊꯕꯛ ꯍꯧꯔꯦ ꯍꯥꯏꯕꯁꯤꯅꯤ꯫ ꯑꯃꯔꯣꯝꯗ ꯒ꯭ꯔꯣ ꯃꯅꯤꯄꯨꯔ ꯇꯝꯁꯤ ꯂꯣꯏꯅꯅ ꯔꯦꯖꯤꯁꯇꯔ ꯇꯧꯗꯦ, ꯁꯦꯜ ꯂꯧꯁꯤꯟꯅꯕꯒꯤ ꯂꯥꯏꯁꯦꯟꯁꯁꯨ ꯄꯥꯏꯗꯦ ꯍꯥꯏꯅ SPꯅ ꯐꯣꯡꯗꯣꯛꯈ꯭ꯔꯦ꯫ ꯀꯣꯚꯤꯗ ꯅꯥꯕ ꯏꯃꯨꯡꯗ ꯂꯨꯄꯥ 5,000 ꯄꯤꯔꯒꯅꯤ ꯍꯥꯏꯅ ꯎꯔꯤꯛꯈꯤꯟꯕꯝ ꯔꯥꯃꯦꯁꯅ ꯐꯣꯡꯗꯣꯛꯈ꯭ꯔꯦ꯫ ꯁ꯭ꯇꯦꯠ ꯑꯁꯤꯗ ꯁꯦꯛꯁꯇꯣꯔꯁꯟꯒꯤ ꯀꯦꯁ ꯊꯦꯡꯅꯔꯦ, ꯃꯤꯌꯥꯝ ꯆꯦꯛꯁꯤꯟꯕꯤꯌꯨ ꯍꯥꯏꯅ ꯄꯨꯂꯤꯁꯅ ꯍꯥꯏꯔꯤ꯫ ꯁꯣꯁꯤꯌꯦꯜ ꯃꯤꯗꯤꯌꯥꯒꯤ ꯈꯨꯠꯊꯥꯡꯗ ꯅꯨꯡꯁꯤꯅꯕ ꯁꯥꯔꯒ ꯁꯦꯜ ꯗꯤꯃꯥꯟ ꯇꯧꯕ ꯁꯦꯛꯁꯇꯣꯔꯁꯟꯒꯤ ꯀꯦꯁ ꯁ꯭ꯇꯦꯠ ꯑꯁꯤꯗꯁꯨ ꯊꯦꯡꯅꯔꯦ꯫ ꯑꯁꯤꯒꯨꯝꯕ ꯁꯥꯏꯕꯔ ꯀ꯭ꯔꯤꯃꯤꯅꯦꯜꯁꯤꯡ ꯑꯁꯤꯗꯒꯤ ꯃꯤꯌꯥꯝꯅ ꯆꯦꯛꯁꯤꯟꯅ ꯂꯩꯕꯤꯌꯨ ꯍꯥꯏꯅ ꯃꯅꯤꯄꯨꯔ ꯄꯨꯂꯤꯁꯅ ꯃꯤꯌꯥꯝꯗ ꯈꯪꯍꯜꯂꯛꯂꯤ꯫ ꯄꯥꯎꯅꯐꯝ ꯄꯥꯎꯒꯤ ꯑꯈꯟꯅꯕ ꯎꯅꯕ ꯑꯃꯗ ꯃꯅꯤꯄꯨꯔ ꯄꯨꯂꯤꯁꯀꯤ ꯁꯥꯏꯕꯔ ꯀ꯭ꯔꯥꯏꯝꯒꯤ ꯄꯨꯂꯤꯁ ꯁ꯭ꯇꯦꯁꯟꯒꯤ ꯃꯀꯣꯛ ꯊꯣꯡꯕ ꯑꯣꯐꯤꯁꯥꯔ ꯑꯃꯅ ꯍꯥꯏ, ꯁꯥꯏꯕꯔꯒꯤ ꯁꯦꯛꯁꯇꯣꯔꯁꯟ ꯑꯁꯤ ꯑꯅꯧꯕ ꯃꯈꯜ ꯑꯃ ꯑꯣꯏꯅ ꯁꯥꯏꯕꯔ ꯀ꯭ꯔꯥꯏꯝ ꯑꯃꯅꯤ꯫ ꯍꯧꯖꯤꯛ ꯐꯥꯎꯕꯗ ꯁ꯭ꯇꯦꯠ ꯑꯁꯤꯗ ꯋꯥꯀꯠ ꯃꯉꯥ ꯇꯔꯨꯛ ꯂꯣꯝ ꯂꯥꯛꯄ ꯍꯧꯔꯦ꯫ ꯃꯁꯤꯗ ꯁꯥꯏꯕꯔ ꯀ꯭ꯔꯤꯃꯤꯅꯦꯜꯁꯤꯡ ꯑꯁꯤꯅ ꯃꯁꯛ ꯐꯖꯕ ꯅꯨꯄꯤꯒꯤ ꯐꯣꯇꯣ ꯁꯤꯖꯤꯟꯅꯗꯨꯅ ꯐꯦꯁꯕꯨꯛ, ꯏꯟꯁꯇꯥꯒ꯭ꯔꯥꯝ, ꯋꯥꯠꯁꯑꯦꯞꯅꯆꯤꯡꯕ ꯁꯣꯁꯤꯌꯦꯜ ꯃꯤꯗꯤꯌꯥꯗ ꯇꯣꯉꯥꯟ ꯇꯣꯉꯥꯟꯕ ꯃꯁꯥꯒꯤ ꯃꯃꯤꯡ ꯊꯥꯖꯤꯜꯂꯒ ꯂꯣꯏꯅꯅ ꯋꯥꯔꯤ ꯋꯥꯇꯥꯏ ꯁꯥꯕ ꯍꯧꯔꯛꯀꯅꯤ ꯍꯥꯏꯔꯤ꯫ ꯂꯣꯏꯅꯅ ꯚꯤꯛꯇꯤꯝ ꯑꯗꯨꯒ ꯃꯇꯝ ꯈꯔ ꯋꯥꯔꯤ ꯁꯥꯟꯅꯔ ꯃꯇꯨꯡꯗ ꯃꯦꯁꯦꯟꯖꯔ ꯑꯃꯗꯤ ꯋꯥꯠꯁꯑꯦꯞꯅꯆꯤꯡꯕꯗ ꯚꯤꯗꯤꯑꯣ ꯀꯣꯜ ꯇꯧꯔꯛꯇꯨꯅ ꯁꯦꯛꯁꯨꯑꯦꯜ ꯑꯦꯛ ꯆꯠꯊꯩ ꯍꯥꯏꯔꯤ꯫ ꯑꯁꯤꯒꯨꯝꯕ ꯀꯦꯃꯦꯔꯥ ꯃꯃꯥꯡꯗ ꯆꯠꯊꯈꯤꯕ ꯁꯦꯛꯁꯨꯑꯦꯜ ꯑꯦꯛꯁꯤꯡ ꯑꯗꯨꯅ ꯔꯦꯀꯣꯔꯗꯤꯡ ꯇꯧꯁꯤꯟꯗꯨꯅ ꯊꯝꯍꯧꯔꯕ ꯃꯇꯨꯡꯗ ꯃꯇꯝ ꯈꯔ ꯂꯩꯔꯒ ꯚꯤꯛꯇꯤꯝ ꯑꯗꯨꯗ ꯐꯣꯟ ꯇꯧꯗꯨꯅ ꯃꯈꯣꯏꯗ ꯗꯤꯃꯥꯟ ꯇꯧꯔꯤꯕ ꯁꯦꯟꯐꯝ ꯑꯗꯨ ꯄꯤꯗꯕ ꯇꯥꯔꯕꯗꯤ ꯚꯤꯗꯤꯑꯣ ꯑꯗꯨ ꯁꯣꯁꯤꯌꯦꯜ ꯃꯦꯗꯤꯌꯥꯗ ꯚꯥꯏꯔꯦꯜ ꯑꯣꯏꯅ ꯆꯠꯍꯟꯒꯅꯤ ꯍꯥꯏꯕ ꯀꯤꯍꯟꯕꯒꯤ ꯊꯧꯑꯣꯡ ꯆꯠꯊꯩ ꯍꯥꯏꯅ ꯄꯨꯂꯤꯁ ꯑꯣꯐꯤꯁꯥꯔ ꯑꯗꯨꯅ ꯐꯣꯡꯗꯣꯛꯈꯤ꯫ ꯑꯁꯤꯒꯨꯝꯕ ꯊꯧꯗꯣꯛ ꯑꯁꯤ ꯃꯃꯥꯡꯗ ꯗꯥꯏꯃꯟ ꯔꯦꯗꯤꯑꯣꯅ ꯏꯄꯤꯁꯣꯗ ꯑꯃ ꯁꯟꯗꯣꯛꯇꯨꯅ ꯃꯤꯌꯥꯝꯗ ꯍꯦꯟꯅ ꯑꯈꯟꯅꯕ ꯃꯑꯣꯡꯗ ꯃꯁꯤꯒꯤ ꯃꯇꯥꯡꯗ ꯈꯨꯗꯣꯡꯆꯥꯗꯕꯁꯤꯡ ꯄꯤꯈ꯭ꯔꯦ ꯑꯃꯗꯤ ꯆꯞ ꯆꯥꯅ ꯏꯟꯗꯤꯌꯥꯒꯤ ꯃꯐꯝꯗ ꯊꯣꯛꯈꯤꯕ ꯀꯌꯥꯒ ꯂꯣꯏꯅꯅꯁꯨ ꯇꯝꯖꯈ꯭ꯔꯦ꯫ ꯂꯣꯏꯅꯅ ꯍꯥꯏꯔꯤꯕ ꯀꯦꯁ ꯑꯁꯤ ꯃꯅꯤꯄꯨꯔꯗꯁꯨ ꯍꯧꯔꯦ ꯍꯥꯏꯕ ꯃꯀꯣꯛ ꯊꯣꯡꯕ ꯃꯅꯤꯄꯨꯔꯒꯤ ꯄꯨꯂꯤꯁ ꯑꯣꯐꯤꯁꯥꯔ ꯑꯃꯅ ꯍꯥꯏꯔꯛꯏ꯫ ꯄ꯭ꯔꯥꯏꯚꯦꯠ ꯍꯣꯁꯄꯤꯇꯥꯜꯁꯤꯡꯗ ꯀꯣꯚꯤꯗ ꯑꯅꯥꯕ ꯂꯥꯌꯦꯡꯕꯗ ꯂꯧꯒꯗꯕ ꯁꯦꯟꯐꯝꯁꯤꯡ ꯂꯥꯎꯊꯣꯛꯈ꯭ꯔꯦ ꯍꯥꯏꯕ ꯋꯥꯐꯝ ꯐꯣꯡꯂꯤ꯫ ꯍꯨꯏꯌꯦꯟ ꯂꯥꯟꯄꯥꯎꯒꯤ ꯏꯟꯗꯤꯌꯥꯟ ꯃꯦꯗꯤꯀꯦꯜ ꯑꯦꯁꯣꯁꯤꯌꯦꯁꯟꯅ ꯔꯥꯝꯗꯦꯕꯗ ꯗꯤꯐꯦꯃꯦꯁꯟ ꯅꯣꯇꯤꯁ ꯄꯤꯈ꯭ꯔꯦ꯫ ꯅꯨꯃꯤꯠ 15ꯅꯤꯒꯤ ꯃꯅꯨꯡꯗ ꯂꯥꯜꯂꯦ ꯍꯥꯏꯖꯔꯛꯇ꯭ꯔꯕꯗꯤ ꯂꯨꯄꯥ ꯀ꯭ꯔꯣꯔ 1000ꯒꯤ ꯀꯣꯝꯄꯦꯟꯁꯦꯁꯟ ꯄꯤꯒꯗꯕꯅꯤ ꯍꯥꯏꯕ ꯋꯥꯐꯝ ꯐꯣꯡꯗꯣꯛꯈ꯭ꯔꯦ꯫ ꯒꯚꯔꯟꯃꯦꯟꯠ ꯑꯣꯐ ꯏꯟꯗꯤꯌꯥꯒꯤ ꯃꯥꯏꯀꯩꯗꯒꯤ ꯍꯧꯖꯤꯛ ꯍꯧꯖꯤꯛ ꯃꯥꯌꯣꯛꯅꯔꯤꯕ ꯀꯣꯚꯤꯗ-19ꯒꯤ ꯁꯦꯀꯦꯟ ꯋꯦꯕꯀꯤ ꯇꯝꯊꯤꯔꯕ ꯆꯩꯊꯦꯡ ꯑꯁꯤꯕꯨ ꯂꯩꯕꯥꯛ ꯑꯁꯤꯒꯤ ꯃꯤꯌꯥꯝꯕꯨ ꯀꯜꯍꯧꯅꯅꯕꯒꯤꯗꯃꯛ ꯄꯥꯏꯈꯠꯂꯤꯕ ꯊꯕꯛꯁꯤꯡ ꯑꯁꯤꯒꯤ ꯃꯅꯨꯡꯗ Drugs Controller General of India ꯐꯥꯎꯕꯅ ꯑꯦꯄ꯭ꯔꯨꯚ ꯇꯧꯔꯕ ꯔꯦꯝꯗꯦꯁꯤꯕꯤꯔ ꯑꯃꯁꯨꯡ ꯐꯦꯚꯤꯄꯤꯔꯥꯚꯤꯔꯅ ꯄꯣꯖꯤꯇꯤꯚ ꯄꯦꯁꯦꯟꯠꯁꯤꯡ ꯂꯥꯌꯦꯡꯕꯗ ꯐꯦꯜ ꯑꯣꯏꯔꯦ ꯍꯥꯏꯅ ꯑꯦꯂꯣꯄꯦꯊꯤꯕꯨ ꯁ꯭ꯇꯨꯄꯤꯗ ꯁꯥꯏꯟꯁꯅꯤ ꯍꯥꯏꯅ ꯐꯣꯡꯗꯣꯛꯈꯤꯕ ꯄꯇꯥꯟꯖꯂꯤꯒꯤ ꯐꯥꯎꯟꯗꯔ ꯑꯃꯁꯨꯡ ꯌꯣꯒ ꯒꯨꯔꯨ ꯔꯥꯝꯗꯦꯕꯀꯤ ꯃꯊꯛꯇ ꯏꯟꯗꯤꯌꯥꯟ ꯃꯦꯗꯤꯀꯦꯜ ꯑꯦꯁꯣꯁꯤꯌꯦꯁꯟꯅ ꯃꯍꯥꯛꯀꯤ ꯃꯊꯛꯇ ꯗꯤꯐꯦꯃꯦꯁꯟ ꯅꯣꯇꯤꯁ ꯑꯃ ꯊꯣꯛꯈ꯭ꯔꯦ ꯍꯥꯏꯔꯤ꯫ ꯚꯦꯛꯁꯤꯟ ꯌꯥꯝꯅ ꯂꯥꯏꯅ ꯄꯨꯊꯣꯔꯛꯄ ꯅꯠꯇꯦ, ꯊꯥꯖꯕ ꯊꯝꯗꯨꯅ ꯃꯤꯌꯥꯝꯅ ꯍꯤꯗꯥꯛ ꯀꯥꯞꯊꯣꯛꯄꯤꯌꯨ ꯍꯥꯏꯅ ꯗꯥꯛꯇꯔ ꯕꯤꯕꯦꯀꯥꯅꯟꯗꯅ ꯐꯣꯡꯗꯣꯛꯈ꯭ꯔꯦ꯫ ꯄ꯭ꯔꯥꯏꯚꯦꯠ ꯍꯣꯁꯄꯤꯇꯥꯜꯁꯤꯡꯒꯤ ꯀꯣꯚꯤꯗ ꯄꯦꯁꯦꯟꯠꯁꯤꯡꯒꯤ ꯂꯥꯌꯦꯡꯃꯟ ꯅꯣꯡꯃꯗ ꯂꯨꯄꯥ 3000ꯗꯒꯤꯅ 10 ꯐꯥꯎꯕꯗ ꯂꯦꯞꯈ꯭ꯔꯦ ꯍꯥꯏꯔꯤ꯫ ꯆꯤꯐ ꯃꯤꯅꯤꯁꯇꯔꯅ ꯀꯩꯔꯥꯎꯒꯤ ꯀꯣꯚꯤꯗ ꯍꯣꯁꯄꯤꯇꯥꯜ ꯑꯃꯁꯨꯡ ꯆꯨꯔꯆꯥꯟꯄꯨꯔꯒꯤ ꯑꯣꯛꯁꯤꯖꯦꯟ ꯄ꯭ꯂꯥꯟꯠ ꯍꯥꯡꯗꯣꯛꯈ꯭ꯔꯦ꯫ ꯂꯣꯏꯅꯅ ꯍꯧꯖꯤꯛ ꯍꯧꯖꯤꯛ ꯃꯅꯤꯄꯨꯔꯒꯤ ꯃꯐꯝ ꯀꯌꯥꯗ ꯆꯦꯡ ꯅꯤꯡꯊꯤꯖꯅ ꯌꯦꯟꯗꯕꯗꯒꯤ ꯋꯥꯊꯣꯛ ꯀꯌꯥ ꯂꯥꯛꯂꯤ꯫ ꯑꯃꯗꯤ ꯃꯁꯤꯒꯤ ꯃꯇꯥꯡꯗ ꯇꯣꯉꯥꯟ ꯇꯣꯉꯥꯟꯕ DCꯒꯤ ꯑꯣꯔꯗꯔꯅ ꯃꯤꯌꯥꯝꯗ ꯃꯤ ꯑꯃꯗ ꯆꯦꯡ ꯀꯤꯂꯣ 5-5 ꯁꯨꯅ ꯐꯪꯍꯟꯒꯗꯕꯅꯤ ꯍꯥꯏꯕ ꯋꯥꯐꯝꯁꯤ ꯇꯣꯉꯥꯟ ꯇꯣꯉꯥꯟꯕ DCꯒꯤ ꯍꯨꯀꯨꯝ ꯊꯣꯛꯈꯤꯕ ꯂꯩꯈ꯭ꯔꯦ꯫ ꯃꯔꯛ ꯑꯁꯤꯗ ꯃꯣꯏꯔꯥꯡꯒꯤ ꯋꯥꯐꯝ ꯈꯔ ꯃꯃꯥꯡꯗ ꯆꯦꯡ ꯑꯗꯨ ꯊꯥꯒꯤꯗꯨ ꯄꯤꯔꯛꯀꯦ, 5-5 ꯁꯨꯅ ꯌꯦꯟꯕ ꯉꯝꯕ ꯑꯣꯏꯕ꯭ꯔꯥ ꯌꯦꯡꯉꯨ ꯍꯥꯏꯅ CMꯒꯤ ꯁꯦꯀ꯭ꯔꯦꯇꯔꯤ ꯑꯃꯅ ꯍꯥꯏꯈꯤꯕ, MLAꯒꯤ ꯄ꯭ꯔꯥꯏꯚꯦꯠ ꯃꯤꯑꯣꯏ ꯑꯃꯅ ꯍꯥꯏꯈꯤꯕ ꯋꯥꯐꯝ ꯑꯗꯨꯒꯤ ꯄꯥꯎꯈꯨꯝ ꯑꯣꯏꯅ ꯑꯃꯨꯛ ꯃꯣꯏꯔꯥꯡꯒꯤ MLA ꯐꯝ ꯊꯥꯗꯣꯛꯎ, ꯆꯦꯡ ꯁꯨꯅ ꯌꯦꯟꯒꯦ ꯍꯥꯏꯕ MKPFꯅ ꯐꯣꯡꯗꯣꯔꯛꯂꯤ꯫ ꯍꯥꯏꯔꯤꯕ ꯋꯥꯐꯝ ꯑꯁꯤ ꯍꯧꯖꯤꯛ ꯍꯧꯖꯤꯛ ꯑꯣꯏꯔꯤꯕ ꯆꯦꯡ ꯁꯨꯅ ꯌꯦꯟꯗꯕꯒꯤ ꯋꯥꯐꯝꯁꯨ ꯃꯣꯏꯔꯥꯡ ꯑꯦꯁꯦꯝꯕ꯭ꯂꯤ ꯀꯣꯟꯁꯇꯤꯇ꯭ꯌꯨꯁꯟꯒꯤ ꯂꯥꯏꯔꯕ ꯃꯤꯌꯥꯝꯗ ꯆꯦꯡ ꯀꯦꯖꯤ 5-5 ꯌꯦꯟꯒꯦ ꯇꯧꯕꯗꯗꯤ MLA ꯍꯥꯟꯅ ꯐꯝ ꯊꯥꯗꯣꯛꯎ, ꯇꯧꯕꯗꯤ ꯃꯣꯏꯔꯥꯡ ꯀꯦꯟꯗ꯭ꯔꯒꯤ ꯄ꯭ꯔꯣꯒ꯭ꯔꯦꯁꯤꯚ ꯐ꯭ꯔꯟꯠꯀꯤ ꯖꯦꯅꯔꯦꯜ ꯁꯦꯀ꯭ꯔꯦꯇꯔꯤ M Uttam ꯀꯨꯃꯥꯔꯅ ꯋꯥꯐꯝ ꯑꯁꯤ ꯐꯣꯡꯗꯣꯛꯈꯤꯕꯅꯤ꯫ ꯃꯣꯏꯔꯥꯡ ꯐꯤꯂꯦꯝ ꯂꯩꯀꯥꯏꯗ ꯂꯩꯕ ꯐ꯭ꯔꯟꯠ ꯑꯁꯤꯒꯤ ꯑꯣꯐꯤꯁꯇ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤꯕꯗ ꯌꯥꯝꯅ ꯀꯔꯦꯝ ꯀꯊꯥꯏꯅꯕ ꯃꯑꯣꯡꯗ ꯃꯣꯏꯔꯥꯡ ꯑꯦꯁꯦꯝꯕ꯭ꯂꯤ ꯀꯣꯟꯁꯇꯤꯇ꯭ꯌꯨꯟꯁꯤꯒꯤ MLAꯒꯤ ꯄꯥꯔꯁꯅꯦꯜ ꯁꯦꯀ꯭ꯔꯦꯇꯔꯤꯅꯤ ꯍꯥꯏꯖꯕ ꯑꯃꯈꯛ ꯍꯦꯃꯥꯝ ꯕꯣꯌꯥꯏꯅ ꯆꯦꯡ ꯀꯦꯖꯤ 5-5 ꯌꯦꯟꯕ ꯉꯝꯒꯗꯕ ꯑꯣꯏꯔꯕꯗꯤ ꯖꯨꯟ ꯊꯥꯒꯤ ꯆꯦꯡ ꯀꯣꯇꯥꯁꯤꯡ ꯊꯤꯟꯖꯔꯛꯀꯦ ꯍꯥꯏꯕ ꯋꯥꯐꯝ ꯑꯗꯨ ꯊꯧꯗꯥꯡ ꯂꯧꯗꯕ ꯋꯥꯉꯥꯡꯅꯤ ꯍꯥꯏꯅ ꯐꯣꯡꯗꯣꯛꯈꯤ꯫ ꯂꯣꯏꯅꯅ ꯆꯦꯡ ꯌꯦꯟꯕꯒꯤ ꯃꯄꯨꯡ ꯑꯣꯏꯕ ꯊꯧꯗꯥꯡ ꯂꯧꯔꯤꯕ ꯀꯥꯡꯕꯨꯅ MLAꯅ ꯍꯥꯟꯅ ꯐꯝ ꯊꯥꯗꯣꯛꯄꯤꯔꯣ, ꯃꯗꯨꯒꯤ ꯃꯊꯪꯗ ꯃꯤꯑꯣꯏ ꯃꯉꯥ ꯃꯉꯥꯗ ꯃꯤꯑꯣꯏ ꯑꯃꯃꯝꯗ ꯆꯦꯡ ꯀꯤꯂꯣ 5-5 ꯁꯨꯅ ꯐ꯭ꯔꯟꯠ ꯑꯁꯤꯅ ꯌꯦꯟꯖꯒꯦ, ꯀꯣꯟꯅꯗ꯭ꯔꯒꯅ ꯐ꯭ꯔꯟꯠ ꯑꯁꯤꯒꯤ ꯂꯤꯗꯔꯗ ꯄꯤꯍꯟꯒꯦ ꯍꯥꯏꯕ ꯋꯥꯐꯝ ꯐꯣꯡꯗꯣꯛꯈ꯭ꯔꯦ꯫ ꯂꯣꯏꯅꯅ ꯁꯒꯣꯜꯕꯟ ꯑꯦꯁꯦꯝꯕ꯭ꯂꯤ ꯀꯣꯟꯁꯇꯤꯇ꯭ꯌꯨꯟꯁꯤ ꯍꯩꯉꯥꯡ, ꯂꯣꯏꯅꯅ ꯑꯦꯁꯦꯝꯕ꯭ꯂꯤ ꯀꯣꯟꯁꯇꯤꯇ꯭ꯌꯨꯟꯁꯤ ꯊꯥꯡꯃꯩꯕꯟ ꯑꯃꯁꯨꯡ ꯋꯥꯡꯖꯤꯡ ꯇꯦꯟꯊꯥ ꯑꯇꯩ MLAꯁꯤꯡ ꯆꯦꯡ ꯀꯤꯂꯣ 5-5 ꯃꯤꯌꯥꯝꯗ ꯌꯦꯟꯕ ꯉꯝꯂꯒ ꯃꯣꯏꯔꯥꯡ ꯀꯦꯟꯗ꯭ꯔꯒꯤ ꯀꯔꯤꯒꯤ ꯌꯦꯟꯕ ꯉꯝꯗ꯭ꯔꯤꯕꯅꯣ ꯍꯥꯏꯕ ꯋꯥꯐꯝ ꯐꯣꯡꯗꯣꯛꯈꯤ꯫ ꯂꯣꯏꯅꯅ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯒ ꯗꯥꯏꯃꯟ ꯔꯦꯗꯤꯑꯣꯒꯤ ꯅꯝꯕꯔ 9077282001 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯑꯗꯣꯝꯅ ꯑꯗꯣꯝꯒꯤ ꯂꯩꯀꯥꯏꯒꯤ ꯅꯨꯡꯉꯥꯏꯕ ꯑꯋꯥꯕ ꯋꯥꯐꯝꯁꯤꯡ ꯇꯝꯕꯤꯌꯨ꯫ ꯗꯥꯏꯃꯟ ꯔꯦꯗꯤꯑꯣꯒꯤ ꯅꯝꯕꯔ 9077282001 ꯍꯥꯡꯗꯣꯛꯆꯔꯤ꯫ ꯁꯤꯖꯤꯟꯅꯖꯔꯤꯕ ꯅꯝꯕꯔ 9077282001 ꯍꯥꯡꯗꯣꯛꯆꯔꯦ꯫ ꯍꯥꯏꯔꯤꯕ ꯅꯝꯕꯔꯁꯤꯗ ꯀꯣꯜ ꯇꯧꯕꯤꯌꯨ꯫ ꯂꯣꯏꯅꯅ ꯍꯧꯖꯤꯛ ꯍꯧꯖꯤꯛ ꯀꯣꯚꯤꯗꯀꯤ ꯑꯣꯏꯔꯤꯕ ꯑꯋꯥꯕ ꯑꯅꯥꯕ ꯂꯩꯔꯤꯕꯁꯤꯗ ꯀꯌꯥꯃꯨꯛ ꯌꯥꯝꯅ ꯈꯨꯗꯣꯡꯆꯥꯗꯕ ꯑꯗꯣꯝ ꯑꯗꯣꯝꯒꯤ ꯂꯩꯀꯥꯏꯗ ꯃꯤꯑꯣꯏꯁꯤꯡ ꯂꯩꯕ, ꯂꯣꯏꯅꯅ ꯍꯧꯖꯤꯛ ꯍꯧꯖꯤꯛ ꯊꯦꯡꯅꯔꯤꯕ ꯑꯋꯥ ꯑꯅꯥꯁꯤꯡ ꯀꯔꯤ ꯀꯔꯤ ꯇꯧꯕ ꯌꯥꯕ ꯍꯥꯏꯕꯁꯤ ꯃꯇꯥꯡꯗ ꯑꯗꯣꯝꯅ ꯄꯤꯕꯤꯅꯤꯡꯕ ꯁꯖꯦꯁꯟ, ꯁꯤꯒꯨꯝꯕ ꯀꯌꯥ ꯑꯁꯤ ꯍꯥꯏꯕꯤꯌꯨ꯫ ꯉꯁꯤꯒꯤ ꯊꯧꯔꯝꯁꯤꯒꯤ ꯑꯍꯥꯟꯕ ꯀꯣꯜ ꯂꯧꯈꯠꯆꯒꯦ꯫ ꯀꯣꯜꯁꯤ ꯇꯥꯟꯅꯈꯤꯗ꯭ꯔꯦ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯀꯥꯟꯗ, ꯑꯩꯈꯣꯏꯒꯤ ꯖꯨꯝ ꯃꯤꯇꯤꯡ ꯁꯤꯖꯤꯟꯅꯕ ꯃꯤꯑꯣꯏꯁꯤꯡꯒꯤ ꯑꯣꯏꯅ ꯑꯩꯈꯣꯏꯒꯤ ꯀꯃꯦꯟ ꯕꯣꯛꯁꯇ ꯂꯤꯡꯛꯁꯤ ꯄꯤꯖꯔꯦ꯫ ꯂꯤꯡꯛꯁꯤꯗꯒꯤ ꯆꯪꯕꯤꯔꯒ ꯖꯨꯝ ꯃꯤꯇꯤꯡ ꯆꯪꯕꯤꯔꯣ꯫ ꯂꯣꯏꯅꯅ ꯖꯨꯝ ꯃꯤꯇꯤꯡꯗ ꯆꯪꯉꯛꯄ ꯑꯁꯤꯅ ꯑꯗꯣꯝ ꯑꯗꯣꯝꯅ ꯐꯣꯟ ꯐꯪꯗꯕꯒꯤ ꯈꯨꯗꯣꯡꯆꯥꯗꯕꯗꯨ ꯀꯣꯛꯄ ꯉꯝꯒꯅꯤ꯫ ꯃꯊꯪꯒꯤ ꯀꯣꯂꯔ, ꯉꯁꯤꯒꯤ ꯊꯧꯔꯝꯁꯤꯒꯤ ꯑꯍꯥꯟꯕ ꯀꯣꯂꯔꯒꯤ ꯈꯨꯗꯣꯡꯆꯥꯕꯗꯨ ꯉꯥꯏꯖꯔꯤ꯫ ꯑꯩꯈꯣꯏꯒꯤ ꯅꯝꯕꯔ 9077282001 ꯍꯥꯡꯗꯣꯛꯆꯔꯦ꯫ ꯁ꯭ꯀ꯭ꯔꯤꯟꯗ ꯏꯖꯔꯦ, 9077282001꯫ ꯉꯁꯤꯒꯤ ꯊꯧꯔꯝꯁꯤꯒꯤ ꯀꯣꯜꯁꯤ ꯑꯝꯇ ꯂꯥꯛꯇ꯭ꯔꯦ꯫ ꯅꯦꯠꯋꯥꯛꯀꯤ ꯄ꯭ꯔꯣꯕ꯭ꯂꯦꯝꯅ ꯍꯥꯏꯇꯥꯔꯦ꯫ ꯑꯗꯨꯕꯨ ꯀꯣꯜ ꯑꯃ ꯂꯥꯛꯑꯦ꯫ ꯍꯜꯂꯣ꯫ Hello, sir. ꯑꯣ, ꯈꯤꯇꯪ ꯀꯟꯅ ꯍꯥꯏꯕꯤꯌꯨ, ꯈꯣꯟꯖꯦꯜ ꯈꯤꯇꯪ ꯍꯧꯍꯟꯕꯤꯌꯨ꯫ ꯑꯣ, ꯄꯣꯔꯣꯝꯄꯥꯠꯇꯒꯤ ꯊꯣꯛꯆꯣꯝ ꯖꯣꯇꯤꯅꯤ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯉꯁꯤꯗꯤ ꯌꯥꯝ ꯅꯨꯡꯉꯥꯏꯕ ꯑꯃ, ꯁꯥꯔ, ꯑꯩꯈꯣꯏ ꯔꯥꯏꯗꯣ ꯀ꯭ꯂꯕꯀꯤ ꯃꯤꯅ ꯑꯩ ꯆꯦꯡ ꯁꯦꯔ 5ꯒ ꯑꯗꯒꯤ ꯑꯈꯗꯥꯎ, ꯊꯨꯝ, ꯊꯥꯎ ꯀꯩ ꯀꯩ ꯈꯔ ꯊꯤꯟꯕꯤꯔꯛꯑꯦꯕꯀꯣ꯫ ꯀ꯭ꯂꯕꯅ ꯇꯣꯉꯥꯟꯅ ꯊꯤꯟꯕꯤꯕ? ꯑꯧ, ꯑꯩꯈꯣꯏ ꯔꯥꯏꯗꯣ ꯀ꯭ꯂꯕꯅ꯫ ꯍꯣꯏ, ꯇꯣꯉꯥꯟꯅ ꯃꯣꯏꯅ ꯄꯨꯊꯣꯛꯆꯔꯒ? ꯑꯧ꯫ ꯍꯣꯏ, ꯌꯥꯝꯅ ꯐꯩ, ꯌꯥꯝ ꯐꯩ꯫ ꯑꯧ꯫ ꯍꯥꯏꯕꯤꯌꯨ, ꯍꯥꯏꯕꯤꯌꯨ꯫ ꯑꯗꯨ ꯁꯥꯔꯗ ꯑꯩ ꯇꯝꯖꯒꯦꯅ ꯇꯧꯕ꯫ ꯊꯥꯒꯠꯆꯔꯤ꯫ ꯀ꯭ꯂꯕꯇꯣ ꯍꯥꯏꯇꯥꯔꯦꯅꯦꯀꯣ꯫ ꯋꯥꯅꯔꯕ ꯀꯥꯟꯁꯤꯗ ꯃꯌꯥꯝꯒꯤ ꯃꯇꯦꯡ ꯄꯥꯡꯕꯗꯣ ꯌꯥꯝ ꯅꯨꯡꯉꯥꯏꯖꯩ꯫ ꯍꯣꯏ, ꯁꯥꯔ꯫ ꯀ꯭ꯂꯕ ꯍꯥꯏꯁꯤ ꯄꯩꯁꯥ ꯄꯥꯏꯗꯕꯁꯨ ꯂꯩ, ꯑꯗꯨ ꯄꯥꯏꯕꯁꯨ ꯂꯩ, ꯑꯗꯨꯒ ꯑꯐꯕꯅꯤ ꯍꯥꯏꯇꯥꯔꯦꯅꯦꯀꯣ꯫ ꯌꯥꯝ ꯊꯥꯒꯠꯆꯔꯤ꯫ ꯁꯤꯅ ꯂꯣꯏꯕꯤꯔꯕ꯭ꯔꯣ? ꯑꯗꯨꯒ ꯁꯥꯔ, ꯃꯁꯤꯗ ꯑꯩꯅ ꯍꯥꯏꯖꯅꯤꯡꯕ ꯑꯃꯅꯀꯣ, ꯑꯩꯈꯣꯏ ꯍꯧꯖꯤꯛꯁꯦ ꯑꯩꯈꯣꯏ ꯁꯤꯒꯨꯝꯕꯁꯦ ꯑꯩꯈꯣꯏ ꯍꯥꯏꯗꯤ ꯑꯦꯖꯦꯟꯅ ꯆꯦꯡ ꯌꯦꯟꯕꯤꯗꯅ ꯄꯤꯕꯤꯗꯅ ꯑꯩꯈꯣꯏ ꯀꯥꯟꯅꯕꯕꯨꯗꯤ ꯌꯥꯝ ꯐꯪꯉꯦꯕꯀꯣ꯫ ꯑꯗꯣ ꯈ꯭ꯋꯥꯏꯗꯒꯤ ꯂꯨꯕ ꯑꯃꯅ ꯃꯁꯤꯗ ꯁꯨꯕ ꯆꯠꯄꯁꯨ ꯌꯥꯗꯕ꯫ ꯍꯣꯏ꯫ ꯑꯗꯒꯤ ꯍꯥꯏꯗꯤ ꯏꯁꯥꯁꯦ ꯑꯩꯈꯣꯏꯗꯤ ꯁꯨꯒꯔ ꯂꯩꯕꯅꯤꯅ ꯍꯥꯟꯅꯗꯤ ꯁꯔꯀꯥꯔꯅ ꯍꯤꯗꯥꯛꯁꯦ ꯐ꯭ꯔꯤꯗ ꯄꯤꯔꯝꯃꯦꯕꯀꯣ꯫ ꯑꯗꯣ ꯍꯧꯖꯤꯛꯇꯤ ꯐ꯭ꯔꯤꯗ ꯄꯤꯗ꯭ꯔꯦꯕ꯫ ꯍꯣꯏ꯫ ꯍꯤꯗꯥꯛ ꯂꯥꯛꯇꯦꯅ꯫ ꯍꯣꯏ꯫ ꯑꯗꯣ ꯃꯁꯤ ꯑꯩꯈꯣꯏꯅ ꯍꯥꯏꯗꯤ ꯆꯥꯗ꯭ꯔꯒꯗꯤ ꯏꯁꯥꯗꯤ ꯁꯣꯟꯊꯕ ꯍꯦꯜꯂꯛꯑꯦꯕ꯫ ꯑꯗ ꯂꯩꯔ ꯆꯥꯒꯗꯕꯁꯨ ꯁꯨꯕ ꯅꯣꯝꯕ ꯆꯠꯄꯁꯨ ꯌꯥꯗ꯭ꯔꯕꯅꯤꯅ ꯑꯗꯨꯛꯀꯤ ꯃꯇꯤꯛ ꯑꯋꯥꯕꯁꯨ ꯊꯦꯡꯅꯩ ꯁꯥꯔ, ꯑꯩꯈꯣꯏ ꯊꯦꯡꯅꯕ ꯍꯥꯏꯁꯦ꯫ ꯍꯣꯏ, ꯋꯥꯕꯗꯤ ꯑꯗꯨꯝ ꯋꯥꯔꯅꯤ, ꯅꯨꯡꯉꯥꯏꯕꯗꯤ ꯅꯠꯇ꯭ꯔꯦ꯫ ꯑꯗꯨ ꯁꯔꯀꯥꯔꯅꯁꯨ ꯌꯥꯝ ꯀꯟꯅ ꯃꯁꯤꯗ ꯅꯨꯡꯉꯥꯏꯍꯟꯕꯁꯨ ꯉꯝꯃꯣꯏ꯫ ꯍꯣꯏ, ꯃꯁꯤ ꯁꯥꯔ꯫ ꯑꯆꯧꯕ ꯂꯥꯟ ꯑꯃꯅꯤ ꯍꯥꯏꯇꯥꯔꯦ, ꯂꯥꯟ ꯃꯅꯨꯡꯅꯤ꯫ ꯑꯗꯨꯅ ꯈꯔꯁꯨ ꯈꯥꯡꯃꯤꯟꯅꯕ, ꯑꯗꯨꯒ ꯈꯔꯁꯨ ꯑꯉꯝ ꯑꯉꯝꯕꯅ ꯃꯇꯦꯡ ꯑꯗꯨꯝ ꯄꯥꯡꯕꯤꯔꯒ ꯍꯥꯏꯇꯥꯔꯦꯅꯦꯀꯣ꯫ ꯍꯣꯏ, ꯍꯣꯏ, ꯁꯥꯔ꯫ ꯑꯗꯨꯃꯥꯏꯅ ꯑꯗꯨꯝ ꯇꯧꯕ ꯌꯥꯏ꯫ ꯊꯥꯒꯠꯆꯔꯤ ꯊꯧꯔꯝꯁꯤ ꯁꯔꯨꯛ ꯌꯥꯕꯤꯔꯛꯄ ꯁꯤꯒꯤꯗꯃꯛ꯫ ꯁꯨꯔꯦꯁ ꯃꯣꯏꯔꯥꯡꯊꯦꯝ, ꯆꯦꯡ ꯌꯦꯟꯕꯒꯤ ꯃꯇꯥꯡꯁꯦ ꯊꯕꯛ ꯇꯧꯕꯒꯤꯗꯤ ꯌꯥꯎꯗ꯭ꯔꯦ, ꯍꯥꯟꯅꯗꯤ ꯌꯥꯎꯔꯝꯃꯤ꯫ ꯊꯕꯛ ꯇꯧꯕ ꯃꯤꯁꯤꯡꯒꯤꯗꯤ ꯆꯦꯡ ꯌꯦꯟꯕꯩꯁꯨ ꯌꯥꯎꯗ꯭ꯔꯦ꯫ ꯆꯦꯡꯒꯤ ꯃꯇꯥꯡꯁꯤꯗ ꯇꯣꯉꯥꯟ ꯇꯣꯉꯥꯟꯕ ꯃꯤꯑꯣꯏꯁꯤꯡ ꯍꯥꯏꯇꯥꯔꯦ, ꯈꯪꯗꯕ ꯍꯥꯏꯇꯥꯔꯦꯅꯦ, ꯈꯪꯗꯕꯅ ꯌꯥꯝ ꯋꯥꯔꯧꯏ꯫ ꯑꯗ ꯑꯩꯈꯣꯏꯅ ꯑꯁꯦꯡꯕ ꯍꯥꯏꯕꯁꯤꯗꯁꯨ ꯁꯥꯎꯕ ꯌꯥꯝ ꯂꯩꯌꯦ꯫ ꯇꯣꯉꯥꯟꯅ ꯄꯔꯁꯅꯦꯜ ꯍꯥꯏꯔꯛꯄꯁꯨ ꯑꯗꯨꯝ ꯌꯥꯎꯔꯦ, ꯂꯥꯛꯑꯒ ꯌꯦꯡꯍꯟꯕꯁꯨ ꯌꯥꯎꯔꯦ, ꯃꯌꯥ ꯀꯨꯝꯃ ꯆꯠꯈꯤꯕꯁꯨ ꯀꯣꯇꯣꯝ ꯌꯥꯎꯔꯦ꯫ ꯑꯩꯒꯤ ꯋꯥꯗꯤ ꯈꯪꯕꯤꯅꯤꯡꯕ ꯂꯩꯔꯗꯤ ꯇꯨꯡꯗ ꯉꯥꯡꯕꯤꯗꯕ, ꯃꯥꯡꯗ ꯍꯦꯛꯇ ꯂꯥꯛꯄꯤꯌꯨ꯫ ꯍꯦꯛꯇ ꯂꯣꯏ ꯎꯠꯆꯒꯦ꯫ ꯑꯩꯈꯣꯏꯒꯤ ꯔꯥꯏꯠꯁꯦ ꯀꯔꯤꯅꯣꯅ ꯑꯩ ꯍꯧꯔꯒ ꯂꯣꯏ ꯇꯥꯛꯆꯒꯦ꯫ ꯑꯩꯈꯣꯏꯒꯤ ꯐꯟꯗꯥꯃꯦꯟꯇꯦꯜ ꯔꯥꯏꯠꯇꯒꯤ ꯍꯧꯔꯒ ꯑꯩꯈꯣꯏ ꯃꯤꯑꯣꯏꯕ ꯑꯃꯅ ꯐꯪꯕ, ꯑꯩꯈꯣꯏꯒꯤ ꯉꯥꯡꯕ ꯌꯥꯕꯒꯤ, ꯇꯧꯕ ꯌꯥꯕꯒꯤ ꯑꯩꯈꯣꯏꯒꯤ ꯐꯟꯗꯥꯃꯦꯟꯇꯦꯜ ꯔꯥꯏꯠ ꯍꯥꯏꯇꯥꯔꯦ, ꯑꯩꯈꯣꯏꯒꯤ ꯔꯥꯏꯠꯁꯤꯡꯁꯤ ꯃꯇꯥꯡꯗ ꯑꯩ ꯁꯦꯡꯅ ꯇꯥꯛꯆꯒꯦ꯫ ꯑꯗꯨꯒꯤ ꯈꯪꯗꯕꯁꯤꯡ ꯂꯥꯛꯄꯤꯕꯁꯤꯡꯗꯣ, ꯆꯦꯡ ꯀꯤꯂꯣ 5 ꯐꯪꯗꯧꯅꯤ ꯍꯥꯏꯁꯤꯗ ꯁꯥꯎꯔꯤꯁꯤ ꯀꯔꯤꯒꯤꯅꯣ ꯁꯤꯅꯤ ꯑꯩꯅ ꯃꯝꯃꯤꯁꯤ꯫ ꯅꯈꯣꯏ ꯅꯈꯣꯏꯒꯤ ꯀꯦꯟꯗ꯭ꯔꯒꯤ ꯑꯣꯅꯔꯦꯕꯜ MLAꯁꯤꯡꯅ ꯌꯦꯟꯕ ꯑꯃꯁꯨꯡ ꯌꯦꯟꯗꯕ ꯑꯗꯨꯒ ꯃꯦꯝꯕꯔꯅ, ꯀꯔꯤ ꯍꯥꯏꯇꯥꯔꯦ, ꯑꯦꯖꯦꯟꯅ ꯌꯦꯟꯗꯕ, ꯑꯗꯨꯒ ꯀꯔꯤ ꯀꯔꯤ ꯑꯇꯩꯅ ꯌꯦꯟꯗꯕꯗꯣ, ꯑꯥꯏ ꯗꯣꯟ ꯅꯣ, ꯑꯩ ꯈꯪꯗꯦ꯫ ꯑꯩ ꯃꯗꯨꯗꯤ ꯀꯔꯤꯒꯤꯅꯣ ꯍꯥꯏꯕ ꯁꯨꯡꯈꯪ ꯈꯪꯖꯗꯦ꯫ ꯑꯗꯨ ꯑꯩꯅ ꯍꯥꯏꯖꯕꯗꯤ, ꯆꯦꯡꯁꯦ ꯀꯤꯂꯣ 3 3 ꯌꯦꯜꯂꯤꯁꯤꯗꯤ ꯌꯦꯜꯂꯣꯏꯗꯕꯅꯤ, 5 5 ꯌꯦꯟꯒꯗꯕꯅꯤ ꯍꯥꯏꯕꯅꯤ꯫ ꯑꯉꯥꯡꯒꯤ ꯂꯩꯇꯦ, ꯑꯍꯟꯒꯤ ꯂꯩꯇꯦ꯫ ꯆꯦ ꯆꯥꯡꯗꯣ ꯂꯣꯏ ꯎꯠꯆꯒꯦ, DCꯅ ꯊꯣꯛꯄꯁꯨ ꯂꯩꯔꯦ꯫ ꯁꯣ ꯉꯁꯤ ꯕꯤꯁꯅꯨꯄꯨꯔ ꯗꯤꯁꯇ꯭ꯔꯤꯛꯀꯤ DCꯅ ꯑꯃꯨꯛ ꯊꯣꯛꯄ ꯆꯦ ꯑꯃꯁꯨ ꯂꯩꯔꯦ꯫ ꯀꯔꯤꯅꯣ ꯍꯥꯏꯀꯥꯟꯗ, ꯑꯥꯙꯥꯔ ꯂꯤꯡꯛ ꯇꯧꯍꯧꯗꯕ, ꯑꯗꯨꯒ ꯃꯤꯡ ꯆꯜꯍꯧꯗꯕꯁꯤꯡꯗꯣ ꯕꯤꯁꯅꯨꯄꯨꯔ ꯗꯤꯁꯇ꯭ꯔꯤꯛꯀꯤ DCꯅ ꯆꯦ ꯑꯃ ꯊꯣꯛꯑꯦ꯫ ꯁꯣ ꯕꯤꯁꯅꯨꯄꯨꯔ ꯗꯤꯁꯇ꯭ꯔꯤꯛꯇ ꯂꯩꯕꯤꯔꯤꯕ ꯃꯤꯌꯥꯝ ꯄꯨꯝꯅꯃꯛꯅ DSO ꯅꯠꯇ꯭ꯔꯒ ꯀꯥꯞ ꯑꯦꯟ PDꯗ ꯑꯗꯣꯝ ꯑꯗꯣꯝꯒꯤ ꯆꯦ ꯆꯥꯡ, ꯆꯍꯤ 6 ꯁꯨꯔꯕ ꯑꯉꯥꯡꯁꯤꯡ, ꯆꯍꯤ 12 ꯁꯨꯕ, 17 ꯁꯨꯕ ꯆꯦꯡ ꯃꯤꯡ ꯆꯟꯗꯕꯁꯤꯡꯗꯣ ꯃꯤꯡ ꯆꯟꯁꯟꯕꯤꯔꯣ꯫ ꯑꯇꯩ DCꯁꯤꯡꯁꯨ ꯂꯣꯏ ꯊꯣꯛꯂꯛꯑꯅꯤ꯫ ꯑꯗ ꯑꯩꯅ ꯑꯃꯨꯛ ꯍꯥꯏꯖꯅꯤꯡꯕ ꯋꯥꯐꯝꯗꯤ, ꯑꯩꯅ ꯍꯥꯏꯖꯔꯤꯕ ꯋꯥꯐꯝꯁꯦ ꯂꯥꯜꯂꯦ ꯍꯥꯏꯇꯥꯔꯗꯤ ꯑꯩ ꯏꯊꯛꯇ ꯀꯦꯁ ꯇꯧꯕꯤꯔꯛꯑꯣꯕ꯫ ꯑꯩꯅ ꯆꯨꯝ ꯇꯥꯔꯗꯤ ꯑꯩꯗꯤ ꯗꯤꯐꯦꯃꯦꯁꯟ ꯁꯨꯠ ꯇꯧꯅꯤ꯫ ꯂꯨꯄꯥ ꯀ꯭ꯔꯣꯔ 10ꯒꯨꯝꯕ ꯂꯧꯔ ꯗꯥꯏꯃꯟꯁꯦ ꯃꯔꯣꯟ ꯃꯔꯣꯟ ꯑꯝꯇ ꯁꯥꯍꯧ ꯌꯥꯕ꯭ꯔꯥ ꯌꯦꯡꯒꯦ꯫ ꯑꯗꯨꯅ ꯈꯪꯗꯕꯁꯤꯡ ꯄꯪꯉꯥꯡ ꯉꯥꯡꯕꯤꯒꯅꯨ꯫ ꯃꯤ ꯑꯃꯅ ꯆꯦꯡ ꯀꯤꯂꯣ 5, ꯑꯉꯥꯡꯅ ꯑꯗꯨ ꯐꯪꯕꯅ ꯂꯩꯇꯦꯕ꯫ ꯃꯁꯤ ꯑꯩꯅ ꯍꯥꯏꯖꯩꯁꯦ ꯑꯩꯅ ꯁꯨꯡꯍꯥꯏ ꯍꯥꯏꯖꯕ ꯅꯠꯇꯦ꯫ ꯑꯩꯉꯣꯟꯗ ꯆꯦ ꯂꯩꯖꯩ, ꯃꯅꯤꯄꯨꯔ ꯍꯥꯏ ꯀꯣꯔꯠꯀꯤ ꯆꯦ ꯂꯩꯖꯩ꯫ ꯈꯪꯗꯅ ꯋꯥ ꯉꯥꯡꯕꯤꯒꯅꯨ, MLAꯒꯤ ꯃꯤ ꯂꯩꯕꯁꯤꯡꯅ꯫ ꯁꯣ ꯄ꯭ꯂꯤꯖ ꯈꯪꯕꯤꯌꯨ, ꯈꯪꯗ꯭ꯔꯒꯗꯤ ꯈꯪꯅꯕ ꯇꯧꯕꯤꯌꯨ꯫ ꯑꯗꯨꯒ ꯏꯁꯥ ꯏꯁꯥꯒꯤ ꯂꯩꯀꯥꯏ ꯂꯝꯗꯝꯒꯤ ꯆꯠꯅꯕꯤ ꯑꯃꯃꯝ ꯂꯩ ꯇꯥꯔꯒꯗꯤ ꯃꯗꯨ ꯃꯤꯌꯥꯝꯗ ꯍꯥꯟꯅ ꯐꯣꯡꯗꯣꯛꯄꯤꯌꯨ꯫ ꯑꯩꯈꯣꯏꯒꯤꯗꯤ ꯈꯪꯗꯦ, ꯑꯩ ꯑꯇꯩ ꯑꯇꯩ ꯈꯪꯗꯦ, ꯑꯃꯩ ꯀꯦꯟꯗ꯭ꯔꯩ ꯋꯥ ꯈꯪꯗꯦ, ꯑꯃꯩ ꯀꯦꯟꯗ꯭ꯔꯩ ꯋꯥ ꯁꯨꯡꯈꯪ ꯈꯪꯗꯦ꯫ ꯑꯩꯈꯣꯏ ꯆꯦꯡ ꯀꯤꯂꯣ 5 5 ꯐꯪꯒꯗꯕꯅꯤ꯫ ꯑꯗꯣ ꯍꯟꯗꯛꯀꯤ ꯐꯪꯒꯗꯕ ꯆꯦꯡꯁꯦ ꯄꯨꯟꯅ ꯅꯞꯁꯥꯒꯤ ꯃꯉꯥ, ꯑꯗꯨ ꯆꯦꯡ ꯁꯨꯅ ꯀꯣꯇꯥ ꯂꯥꯛꯇꯕꯅꯤꯅ ꯑꯩ ꯍꯥꯏꯖꯩꯀꯣ, ꯃꯔꯤꯐꯧ ꯂꯧꯔꯁꯨ ꯌꯥꯏ꯫ ꯑꯗꯨꯒ ꯇꯉꯥꯏ ꯐꯗꯅ 4.5ꯐꯧ ꯂꯧꯔꯁꯨ ꯌꯥꯏꯅ ꯍꯥꯏꯖꯩꯀꯣ ꯑꯩꯅ꯫ ꯃꯔꯝꯗꯤ ꯀꯩꯅꯣ ꯍꯥꯏꯀꯥꯟꯗ ꯆꯦꯡꯗꯣ ꯁꯨꯅ ꯂꯥꯛꯇꯦꯕ꯫ ꯑꯃꯅ ꯂꯥꯛꯏꯕ ꯀꯩꯅꯣꯁꯤꯒꯤꯗꯤ 10 ꯄꯤꯒꯗꯕꯅꯦꯕ꯫ ꯑꯗꯨꯗꯤ ꯑꯉꯥꯡꯁꯨ 10, ꯑꯍꯟꯁꯨ 10 ꯄꯤꯗꯧꯅꯦꯕ꯫ ꯁꯣ ꯑꯉꯥꯡꯅ ꯃꯉꯥ ꯄꯤꯗꯧꯅꯦ꯫ ꯑꯗꯨ ꯅꯣꯏ ꯌꯦꯟꯕ ꯊꯨꯡꯅꯅꯕ ꯊꯕꯛ ꯇꯧꯍꯧꯗꯕ ꯅꯠꯇ꯭ꯔ ꯑꯗꯨ ꯑꯗꯨ ꯍꯥꯏꯕꯗꯣ, ꯑꯥꯏ ꯗꯣꯟ ꯅꯣ, ꯑꯩ ꯈꯪꯗꯦ꯫ ꯑꯩꯅ ꯍꯥꯏꯖꯔꯤꯗꯤ ꯑꯩꯗꯤ ꯃꯅꯤꯄꯨꯔꯒꯤ ꯍꯥꯏ ꯀꯣꯔꯠꯅ ꯄꯤꯔꯕ ꯑꯣꯔꯗꯔ, ꯚꯥꯔꯠ ꯁꯔꯀꯥꯔꯅ ꯄꯤꯕ, ꯅꯔꯦꯟꯗ꯭ꯔ ꯃꯣꯗꯤꯅ ꯍꯥꯏꯕ ꯋꯥꯗꯨꯅꯤꯀꯣ ꯑꯩꯅ ꯍꯥꯏꯖꯔꯤꯁꯦ꯫ ꯑꯩ ꯍꯦꯟꯖꯟꯅꯒ ꯍꯥꯏꯖꯗꯦ꯫ ꯁꯣ ꯄ꯭ꯂꯤꯖ, ꯈꯪꯗꯕꯁꯤꯡꯗꯤ ꯈꯪꯖꯤꯟꯕꯤꯌꯨ, ꯑꯈꯪꯕꯁꯤꯡꯅ ꯈꯪꯕꯤꯌꯨ꯫ ꯑꯗꯣꯝ ꯈꯪꯉꯦꯅ, "ꯑꯁ, ꯀꯔꯤ ꯀꯥꯟꯅꯕ ꯅꯣꯏ ꯆꯦꯡꯒꯤ ꯋꯥꯗꯣ, ꯑꯗꯨ ꯇꯧꯕ, ꯑꯗꯥ ꯇꯧꯕꯅ" ꯈꯟꯕꯤꯔꯨꯅꯣꯕ꯫ ꯑꯗꯣꯝꯅ ꯌꯥꯝ ꯈꯪꯕꯤꯔꯝꯕ, ꯌꯥꯝ ꯍꯩꯕꯤꯔꯝꯕ ꯌꯥꯏꯕ꯫ ꯑꯗꯣꯝꯗꯤ ꯁꯨꯡꯌꯥꯎ ꯌꯥꯎꯅꯤꯡꯉꯝꯗꯕ ꯌꯥꯏꯕ꯫ ꯑꯗꯣꯝꯒꯤ ꯑꯀꯣꯏꯕꯗ ꯂꯩꯔꯤꯕꯗꯣ ꯇꯤꯟ ꯆꯥꯔꯒ ꯑꯗꯣꯝꯅ ꯇꯤꯟ ꯆꯥꯗꯕ ꯃꯐꯝꯗ ꯂꯦꯞꯄꯤꯗꯣ, ꯅꯣꯡꯃꯗꯤ ꯑꯗꯣꯝꯁꯨ ꯇꯤꯟꯗꯨꯅ ꯆꯨꯔꯛꯀꯅꯦꯕ꯫ ꯑꯗꯨꯅꯅꯤ, ꯍꯥꯏꯗ ꯌꯥꯗꯕꯅꯦ, ꯑꯩꯈꯣꯏꯗꯤ ꯏꯊꯧꯅꯦ꯫ ꯑꯗꯨꯅ ꯃꯔꯤ ꯂꯩꯅꯕ ꯀꯟꯁꯔꯟꯁꯤꯡꯅ ꯁꯥꯎꯕꯤꯒꯅꯨ꯫ ꯑꯩꯈꯣꯏ ꯑꯗꯣꯝꯗ, ꯑꯗꯣꯝꯒꯤ ꯃꯤ ꯑꯣꯏ ꯑꯣꯏꯗꯦ ꯍꯥꯏꯕꯒꯤ ꯋꯥꯐꯝꯁꯨ ꯊꯤꯕꯤꯔꯨꯅꯨ꯫ ꯀꯔꯤꯝꯇ ꯑꯩꯈꯣꯏ ꯂꯩꯖꯗꯦ꯫ ꯑꯁꯨꯝꯕꯅꯤ ꯉꯥꯡꯖꯗꯣꯏꯁꯦ꯫ ꯑꯅꯤꯗꯒꯤ ꯑꯃ ꯈꯥꯏꯗꯣꯛꯑꯒ ꯀꯌꯥ ꯂꯩ? ꯑꯃ꯫ ꯑꯩꯗꯤ ꯁꯤ ꯑꯗꯨꯝ ꯍꯥꯏꯖꯅꯤꯡꯉꯦ꯫ ꯃꯌꯥꯝ ꯅꯤꯡꯊꯣꯛꯑꯒ ꯈꯧꯔꯤ ꯃꯦꯠꯂꯁꯨ ꯑꯩꯗꯤ ꯁꯨꯡꯌꯥ ꯌꯥꯔꯣꯏꯕ꯫ ꯑꯗꯨꯅ ꯃꯁꯤ ꯃꯇꯥꯡꯗ ꯌꯥꯝ ꯍꯪꯕꯤꯔꯦ꯫ ꯑꯩꯅ ꯉꯁꯤ ꯌꯥꯝ ꯍꯥꯏꯖꯔꯤꯁꯦ ꯑꯇꯩ ꯅꯠꯇꯦ꯫ ꯄ꯭ꯔꯣꯒ꯭ꯔꯥꯝꯁꯤꯒꯤ ꯃꯇꯨꯡꯗ ꯋꯥ ꯌꯥꯝ ꯉꯥꯡꯉꯛꯑꯦ꯫ ꯑꯗꯣ ꯑꯩꯅ ꯂꯣꯏꯅ ꯆꯦ ꯊꯥꯔꯦ, ꯁꯤ ꯎꯠꯂꯦ, ꯑꯗꯨ ꯃꯌꯥ ꯀꯨꯝꯃꯦ, ꯑꯝꯇ ꯈꯨꯝꯃꯛꯇ꯭ꯔꯦꯕ꯫ ꯑꯗꯨ ꯈꯪꯗꯕ ꯈꯔꯁꯨ ꯑꯗꯨꯝ ꯍꯪꯉꯛꯄ ꯌꯥꯎꯔꯤꯕ꯫ ꯁ꯭ꯇꯤꯜ ꯅꯥꯎ ꯄ꯭ꯔꯣꯒ꯭ꯔꯥꯝ ꯍꯧꯗ꯭ꯔꯤꯉꯩ ꯃꯃꯥꯡꯗ ꯍꯪꯉꯛꯄꯁꯨ ꯌꯥꯎꯋꯦꯕ꯫ ꯑꯉꯥꯡꯗꯤ ꯆꯦꯡ ꯀꯤꯂꯣ 5 ꯄꯤꯕꯗꯨ ꯌꯥꯗꯦ, 10 ꯄꯤꯗꯧ ꯅꯠꯇꯦ꯫ ꯁꯤ ꯀꯩ ꯍꯥꯏꯅꯣ ꯑꯩ ꯒ꯭ꯌꯥꯟ ꯇꯥꯗꯦ꯫ ꯑꯗꯣ ꯁꯤꯗꯤ ꯑꯃꯒꯤ ꯋꯥ ꯅꯠꯇꯦꯕ꯫ ꯑꯗꯣ ꯑꯩꯅ ꯀꯔꯤꯒꯨꯝꯕ ꯃꯆꯨ ꯃꯥꯟꯅꯔꯝ ꯇꯥꯔꯒꯗꯤ ꯑꯩꯅ ꯍꯥꯏꯕꯗꯨ ꯆꯨꯝꯃꯦꯅ ꯍꯥꯏꯗꯣꯔꯤꯕ꯭ꯔꯥ? ꯃꯆꯨ ꯃꯥꯟꯅꯗꯦꯅ ꯍꯥꯏꯗꯣꯔꯤꯕ꯭ꯔꯥ? ꯑꯗꯣꯝꯗ ꯊꯤꯕꯤꯔꯨꯅꯨ꯫ ꯑꯩꯒꯤ ꯃꯆꯨ ꯁꯨꯡꯂꯩ ꯂꯩꯖꯗꯦ꯫ ꯇꯦꯟꯁꯤꯟꯖꯒꯦ꯫ ꯑꯩ ꯈꯤꯇꯪ ꯃꯌꯥꯝꯗ ꯈꯪꯍꯟꯖꯅꯤꯡꯕꯁꯦ ꯑꯗꯨꯅꯤ꯫ ꯑꯗꯨꯒ ꯑꯩꯉꯣꯟꯗꯒꯤ ꯈꯪꯕꯤꯅꯤꯡꯕ ꯂꯩꯔꯒꯗꯤ, DCꯁꯤꯡꯅ ꯊꯣꯛꯄ ꯆꯦꯡ ꯀꯤꯂꯣ 5, 5, 5 ꯁꯨꯅ ꯄꯤꯈꯣ ꯍꯥꯏꯕꯗꯣ, ꯑꯗꯨꯒꯤ ꯑꯣꯔꯗꯔꯗꯣ ꯈꯪꯕꯤꯅꯤꯡꯕ ꯂꯩꯔꯗꯤ ꯑꯩꯒꯤ ꯋꯥꯠꯁꯑꯦꯞꯇ ꯊꯥꯕꯤꯔꯛꯑꯣ꯫ ꯃꯦꯁꯦꯖꯇ ꯊꯥꯕꯤꯔꯛꯀꯅꯨ꯫ ꯃꯦꯁꯦꯖꯇꯗꯤ ꯑꯩ ꯋꯥꯠꯁꯑꯦꯞꯇꯣ ꯑꯃꯨꯛ ꯁꯦꯝꯃꯒ ꯁꯦꯞ ꯇꯧꯕ ꯉꯝꯖꯗꯦ꯫ ꯑꯗꯨꯅ ꯑꯩ ꯊꯥꯖꯔꯛꯀꯦ ꯀꯣꯄꯤꯁꯤꯡꯗꯣ꯫ ꯑꯩ ꯉꯔꯥꯡ ꯃꯤ ꯌꯥꯝꯗ꯭ꯔꯕꯗ ꯃꯤ 200ꯃꯨꯛ ꯊꯥꯏ꯫ ꯈꯪꯖꯒꯦ, ꯈꯪꯖꯒꯦ, ꯈꯪꯖꯒꯦꯅ ꯇꯧ ꯑꯩ ꯊꯥꯏꯌꯦꯕꯀꯣ꯫ ꯑꯗꯨꯅ ꯃꯌꯥꯝ ꯁꯣꯏꯗꯅ ꯃꯌꯥꯝ ꯊꯥꯕꯤꯌꯨ꯫ ꯑꯗꯨꯅ ꯊꯥꯒꯠꯆꯔꯤ꯫ ꯃꯌꯥꯝꯒꯤ ꯆꯦꯡ ꯐꯪꯗꯕ, ꯆꯥꯛꯊꯨꯡ ꯐꯪꯗꯕꯗꯣ, ꯑꯗꯨꯒꯤꯅꯦꯕ ꯑꯩꯅ ꯂꯥꯎꯔꯤꯁꯦ꯫ ꯖꯦꯝꯁ ꯍꯩꯒ꯭ꯔꯨꯖꯝꯒꯤ ꯆꯥꯛ ꯂꯥꯡꯅꯕ ꯅꯠꯇꯦꯕ ꯑꯩꯅ ꯂꯥꯎꯖꯩꯁꯦ꯫ ꯃꯌꯥꯝꯒꯤ ꯐꯪꯐꯝ ꯊꯣꯛꯄꯗꯣ ꯍꯥꯏꯕꯅꯤ, ꯁꯤꯕꯨ ꯀꯔꯤ ꯀꯥꯏꯒꯦꯕ? ꯅꯣꯏꯒꯤ ꯑꯗꯨ ꯑꯗꯥ MLAꯒꯤꯗꯤ, I don't care꯫ ꯑꯗꯨꯅ ꯂꯥꯟꯅ ꯂꯧꯕꯤꯒꯅꯨ꯫ ꯁꯣ ꯄ꯭ꯂꯤꯖ, ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯍꯦꯜꯂꯣ꯫ ꯁꯥꯔ꯫ ꯍꯥꯏꯕꯤꯌꯨ꯫ ꯀꯥꯡꯄꯥꯠ ꯃꯃꯥꯡ ꯂꯩꯀꯥꯏꯗꯒꯤ ꯑꯅꯤꯜ ꯁꯥꯡꯕꯤꯖꯣꯅꯤ, ꯁꯥꯔ꯫ ꯍꯥꯏꯕꯤꯌꯨ, ꯀꯔꯤ ꯂꯩ, ꯀꯔꯤ ꯍꯥꯏꯕꯤꯅꯤꯡꯉꯤ? ꯁꯥꯔ, ꯑꯩꯅ ꯊꯦꯡꯅꯖꯔꯨꯕ, ꯈꯪꯖꯔꯨꯕ ꯈꯤꯇꯪ ꯃꯌꯥꯝꯗ ꯄꯥꯎꯗꯝꯖꯒꯦꯕ, ꯁꯥꯔ꯫ ꯍꯥꯏꯕꯤꯌꯨ꯫ ꯑꯩꯈꯣꯏꯒꯤ ꯊꯧꯕꯥꯜ ꯗꯤꯁꯇ꯭ꯔꯤꯛ ꯍꯣꯁꯄꯤꯇꯥꯜꯒꯤ ꯀ꯭ꯋꯥꯔꯦꯟꯇꯤꯟ ꯁꯦꯟꯇꯔꯁꯦ, ꯁꯥꯔ꯫ ꯍꯣꯏ꯫ ꯑꯩꯈꯣꯏꯒꯤ ꯃꯈꯥ ꯊꯪꯕ, ꯃꯈꯥꯗ ꯂꯩꯕ ꯑꯩꯈꯣꯏꯒꯤ ꯕꯥꯠꯔꯨꯝ ꯂꯦꯇ꯭ꯔꯤꯟꯁꯦ, ꯃꯁꯤ ꯐꯤꯕꯝ ꯆꯥꯅ ꯂꯩꯕ, ꯁꯥꯔ꯫ ꯑꯗ ꯑꯩꯅ ꯃꯣꯏꯒꯤ ꯃꯦꯗꯤꯀꯦꯜꯒꯤ ꯃꯣꯏ ꯂꯣꯏꯕ ꯅꯔꯁ ꯀꯩꯀꯩꯗꯨꯗ ꯑꯩꯅ, "ꯁꯥꯔ, ꯃꯦꯗꯥꯝ, ꯑꯩꯈꯣꯏ ꯁꯤꯒꯤ ꯕꯥꯠꯔꯨꯝ ꯂꯦꯇ꯭ꯔꯤꯟꯁꯦ ꯃꯈꯥ ꯊꯪꯕꯁꯦ, ꯃꯈꯥ ꯁꯔꯨꯛꯁꯦ ꯑꯌꯥꯝꯕꯅ ꯖꯨꯒꯣꯠ ꯆꯥꯗ꯭ꯔꯦ ꯍꯥꯏꯌꯦ ꯃꯣꯏ꯫ ꯑꯩꯅ ꯍꯥꯏ, "ꯅꯣꯏꯗꯤ, ꯑꯗꯨꯗꯤ ꯅꯣꯏ ꯃꯌꯥꯝꯅ ꯇꯧꯕꯅꯤꯅꯦ" ꯍꯥꯏ ꯃꯣꯏꯅ꯫ ꯑꯗꯨꯁꯨ ꯆꯨꯝꯃꯤ ꯃꯣꯏꯅ ꯍꯥꯏꯗꯨꯁꯨ꯫ ꯑꯗꯣ ꯑꯩꯅ, "ꯃꯦꯗꯥꯝ, ꯑꯩꯁꯦ ꯑꯩꯈꯣꯏꯒꯤ ꯉꯟꯇꯥ ꯍꯧꯒꯠꯂꯛꯄꯒꯤ ꯃꯇꯥꯡꯁꯤꯗ ꯑꯩꯈꯣꯏꯒꯤ ꯁꯤꯟꯅꯗ꯭ꯔꯦ, ꯂꯦꯇ꯭ꯔꯤꯟꯁꯦ ꯑꯃꯈꯛꯇꯪ ꯂꯩꯌꯦ꯫ ꯂꯦꯇ꯭ꯔꯤꯟ ꯇꯔꯨꯛꯀꯤ ꯃꯅꯨꯡꯗ ꯇꯔꯨꯛꯂ ꯇꯔꯦꯠꯂ ꯑꯃꯈꯛꯇꯪ ꯌꯥꯕ꯫ ꯍꯣꯏ꯫ ꯑꯗ ꯑꯃꯈꯛꯇꯨ ꯈꯛ ꯌꯥꯕꯗꯨꯗ ꯀꯣꯟꯅꯗꯗꯅ ꯑꯩꯅ ꯃꯣꯏꯗꯒꯤ ꯄꯣꯠ ꯆꯩ ꯒ꯭ꯂꯣꯞ ꯅꯨꯡꯂꯣꯞ ꯄꯤꯔꯛꯑꯦ꯫ ꯍꯣꯏ꯫ ꯁꯦꯡꯇꯣꯛꯑꯦ ꯑꯩꯅ ꯐꯖꯅ ꯑꯃ꯫ ꯑꯗꯨ ꯃꯣꯏ ꯍꯔꯥꯎꯔꯦ꯫ ꯑꯗꯩ ꯂꯩꯍꯧꯔꯤꯕ ꯒ꯭ꯔꯨꯞꯁꯤ ꯕꯥꯠꯔꯨꯝꯁꯤ ꯏꯁꯤꯡꯁꯤꯅ ꯆꯤꯊꯣꯛꯐꯝ ꯂꯩꯇꯗꯅ ꯍꯧꯖꯤꯛꯁꯤ ꯄꯤꯛ ꯊꯜ ꯂꯩꯍꯧꯕ꯫ ꯃꯗꯨ ꯑꯩꯅ ꯍꯥꯏꯖꯩ, ꯃꯔꯤ ꯂꯩꯅꯕꯅ ꯑꯃꯨꯛꯇꯪ ꯌꯦꯡꯕꯤꯔꯒꯗꯤ ꯑꯣꯀꯦ꯫ ꯑꯅꯥꯕꯁꯤꯡꯒꯤ ꯆꯤꯊꯣꯛꯇ꯭ꯔ ꯑꯅꯥꯕꯁꯤ ꯐꯕꯒꯤ ꯋꯥ ꯂꯩꯇꯦ ꯁꯥꯔ, ꯃꯈꯥꯗ ꯂꯩꯔꯤꯕ ꯃꯤꯁꯤꯕꯨ꯫ ꯌꯥꯔꯒꯗꯤ ꯃꯗꯨ ꯑꯃꯨꯛꯇꯪ ꯃꯔꯤ ꯂꯩꯅ ꯌꯦꯡꯕꯤꯔꯒꯗꯤ ꯅꯨꯡꯉꯥꯏꯖꯒꯅꯤ ꯁꯥꯔ꯫ ꯁꯤ ꯑꯃꯨꯛꯇꯪ ꯊꯝꯖꯒꯦ꯫ ꯍꯣꯏ, ꯊꯥꯒꯠꯆꯔꯤ ꯍꯥꯏꯕꯤꯔꯛꯄ꯫ ꯀ꯭ꯋꯥꯔꯦꯟꯇꯤꯟ ꯁꯦꯟꯇꯔ ꯊꯧꯕꯥꯜ ꯍꯣꯁꯄꯤꯇꯥꯜꯒꯤ ꯋꯥꯁꯔꯨꯝ ꯍꯥꯏꯇꯥꯔꯦ, ꯃꯁꯤ ꯈꯔ ꯅꯨꯡꯉꯥꯏꯇ꯭ꯔꯦꯅ ꯍꯥꯏꯕꯅꯤ꯫ ꯑꯗꯨ ꯀꯔꯤ ꯀꯔꯤ ꯆꯤꯡꯊꯣꯛꯄ ꯈꯣꯠꯄ, ꯀꯔꯤ ꯀꯔꯤ ꯇꯧꯕ ꯌꯥꯕ ꯂꯩꯔꯗꯤ ꯈꯔ ꯇꯧꯕꯤꯔꯗꯤ ꯍꯥꯏꯕ ꯋꯥꯐꯝ ꯄꯨꯛꯅꯤꯡ ꯆꯤꯡꯁꯤꯟꯕꯤꯔꯛꯄꯅꯤ꯫ ꯇꯉꯥꯏ ꯐꯗꯅ ꯂꯩꯔꯤꯕ ꯃꯌꯥꯝꯗꯣ ꯁꯤꯖꯤꯟꯅꯕꯤꯔꯕꯁꯨ ꯃꯗꯨꯕꯨ, ꯀꯔꯤ ꯍꯥꯏꯇꯥꯔꯦ, ꯁꯦꯡꯗꯣꯛꯅꯕ ꯈꯣꯠꯅꯕ ꯄꯣꯠ ꯆꯩꯗꯨꯕꯨ ꯄꯤꯕꯤꯔꯗꯤ ꯑꯗꯨꯝ ꯁꯦꯡꯈꯤꯕꯁꯨ ꯌꯥꯏ꯫ ꯈꯔ ꯇꯔꯨ ꯇꯅꯥꯟꯗ꯭ꯔꯒꯗꯤ ꯉꯁꯥꯏ ꯋꯥꯁꯔꯨꯝ ꯑꯁꯤ ꯁꯤꯁꯨ ꯌꯥꯝ ꯂꯨꯕ ꯑꯃꯅꯤ ꯍꯥꯏꯇꯥꯔꯦ꯫ ꯑꯗꯣ ꯑꯦꯅꯤꯋꯦ, ꯑꯃ ꯑꯣꯏꯔꯦ, ꯑꯃ ꯑꯣꯏꯔꯦ, ꯃꯔꯤ ꯂꯩꯅꯕꯒꯤ ꯄꯨꯛꯅꯤꯡ ꯆꯤꯡꯁꯤꯟꯖꯔꯤ ꯍꯥꯏꯔꯀꯥꯟꯗ ꯁ꯭ꯋꯥꯏꯗ ꯁꯨꯝ ꯂꯣꯏꯁꯤꯟꯖꯒꯦ꯫ ꯑꯗꯨꯒ ꯃꯊꯪꯒꯤ ꯉꯁꯥꯏꯁꯦ ꯖꯨꯝ ꯂꯤꯡꯛꯇ ꯑꯃ ꯆꯪꯕꯤꯔꯛꯈꯤꯕꯅꯤ꯫ ꯖꯨꯝ ꯂꯤꯡꯛꯁꯦ ꯑꯗꯨꯝ ꯃꯁꯥ, ꯑꯩꯈꯣꯏꯅ ꯀꯩꯅꯣ ꯇꯧꯍꯧꯗꯕꯗꯒꯤ ꯍꯥꯏꯇꯥꯔꯦ꯫ ꯁꯣ, ꯂꯥꯏꯚ ꯑꯣꯏꯕꯅꯤꯅ ꯑꯩꯅ ꯄꯔꯃꯤꯁꯟꯗꯨ ꯄꯤꯍꯧꯗ꯭ꯔꯦ꯫ ꯁꯣ, ꯑꯃꯨꯛꯀ ꯂꯤꯡꯛꯇꯣ ꯊꯝꯖꯔꯤ꯫ ꯁꯣ, ꯆꯪꯕꯤꯔꯛꯎ ꯖꯨꯝꯗ꯫ ꯖꯨꯝꯗꯗꯤ ꯐꯣꯟ ꯐꯪꯕ ꯐꯪꯗꯕ ꯍꯥꯏꯕ ꯑꯃ ꯁꯨꯡꯂꯩ ꯂꯩꯇ꯭ꯔꯦ꯫ ꯑꯗꯨꯅ ꯁꯔꯨꯛ ꯌꯥꯕꯤꯌꯨ, ꯑꯗꯨꯝ ꯐꯣꯡꯗꯣꯛꯄꯤꯌꯨ꯫ ꯑꯩꯈꯣꯏꯒꯤ ꯂꯝꯗꯝꯁꯦ, ꯑꯩꯈꯣꯏ ꯁꯤꯗꯩꯗ ꯊꯦꯡꯅꯔꯤꯕ ꯃꯤꯌꯥꯝꯁꯤꯅ ꯍꯥꯏꯇꯥꯔꯦ, ꯁꯣ, ꯀꯅꯥꯅ ꯀꯩꯗꯧꯔꯤ, ꯀꯔꯤ ꯂꯝꯗ ꯀꯩꯗꯧꯔꯤ ꯍꯥꯏꯕꯁꯦ ꯑꯣꯟꯂꯤ ꯋꯥꯟ ꯈꯪꯅꯅꯕꯒꯤꯗꯃꯛꯇ, ꯃꯅꯤꯄꯨꯔꯗ ꯇꯧꯖꯔꯤꯕ ꯊꯕꯛ ꯊꯧꯔꯝꯁꯤꯗ ꯍꯥꯏꯇꯥꯔꯦ, ꯗꯥꯏꯃꯟ ꯔꯦꯗꯤꯑꯣꯒꯤ ꯄꯨꯛꯅꯤꯡꯒꯤ ꯋꯥꯔꯣꯜꯁꯦ ꯈ꯭ꯋꯥꯏꯗꯒꯤ ꯂꯨꯕ ꯑꯃꯅꯤ ꯍꯥꯏꯇꯥꯔꯦ꯫ ꯑꯗꯨꯒ ꯈꯪꯕ ꯌꯥꯕꯒꯤ ꯈ꯭ꯋꯥꯏꯗꯒꯤ ꯆꯥꯎꯕ ꯂꯝꯕꯤ ꯑꯃꯅꯤ꯫ ꯑꯗꯨꯒ ꯀꯣꯂꯔ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯇꯥꯃꯣ, ꯐꯣꯟ ꯇꯧꯖꯔꯤꯁꯤ ꯊꯥꯡꯒꯗꯒꯤ ꯇꯥꯃꯣ꯫ ꯍꯥꯏꯕꯤꯌꯨ, ꯊꯥꯡꯒꯗꯒꯤ ꯒꯣꯕꯤꯟ, ꯊꯥꯡꯒꯒꯤ ꯀꯔꯤ ꯃꯄꯥꯎ ꯇꯝꯕꯤꯒꯗꯧꯔꯤ, ꯀꯔꯤ ꯂꯩ, ꯀꯔꯤ ꯍꯥꯏꯕꯤꯅꯤꯡꯉꯤ? ꯇꯥꯃꯣ, ꯍꯟꯗꯛꯁꯤ ꯑꯩꯈꯣꯏꯒꯤ ꯀꯣꯚꯤꯗ-19ꯒꯤ ꯐꯤꯕꯝꯁꯦ ꯑꯁꯨꯛꯀꯤ ꯃꯇꯤꯛ ꯌꯥꯝꯅ ꯂꯨꯔꯦ꯫ ꯑꯗꯣ ꯃꯃꯥꯡꯒꯤ ꯑꯩꯈꯣꯏꯒꯤ ꯐꯥꯔꯁ ꯋꯦꯕꯇꯨꯗꯗꯤ ꯑꯩꯈꯣꯏꯒꯤ ꯁ꯭ꯋꯥꯏꯁꯦ ꯀꯣꯚꯤꯗ-19ꯁꯦ ꯌꯥꯝꯅ, ꯀꯔꯤ ꯍꯥꯏꯅꯤ, ꯌꯥꯝꯅ ꯀꯥ ꯍꯦꯟꯅ ꯂꯥꯏꯅꯥꯁꯤꯒꯤ ꯑꯀꯤꯕꯁꯤ ꯂꯩꯖꯔꯝꯗꯕꯅꯤ ꯇꯥꯃꯣ꯫ ꯑꯗꯨꯕꯨ ꯍꯟꯗꯛꯀꯤ ꯂꯥꯏꯅꯥꯁꯤ ꯑꯉꯛꯄ ꯐꯪꯅ ꯁꯤꯗꯁꯨ ꯌꯥꯝꯅ ꯀꯩꯅꯣ ꯇꯧꯗꯦ, ꯄꯣꯠ ꯆꯩꯁꯤꯡꯁꯤꯁꯨ ꯑꯝꯇ ꯂꯩꯕꯁꯨ ꯐꯪꯗ꯭ꯔꯦ꯫ ꯑꯗꯨꯒ ꯈꯔ ꯐꯪꯉꯤꯁꯤꯁꯨ ꯑꯗꯨꯝ ꯄꯣꯠꯁꯦ ꯑꯗꯨꯝ ꯃꯃꯜꯁꯦ ꯌꯥꯝꯅ ꯋꯥꯡꯈꯤꯕ ꯍꯥꯏꯇꯥꯔꯦ꯫ ꯃꯤ ꯑꯌꯥꯝꯕꯅ ꯂꯩꯕꯁꯨ ꯉꯝꯅꯗ꯭ꯔꯦ, ꯑꯗꯨ ꯃꯄꯥꯟꯗ ꯊꯣꯛꯄ ꯉꯝꯅꯗ꯭ꯔꯦ ꯍꯥꯏꯖꯔꯤꯕ ꯇꯥꯃꯣ꯫ ꯍꯣꯏ꯫ ꯑꯗꯨꯅ ꯑꯁꯤꯅ ꯑꯁꯤ ꯑꯣꯏꯈ꯭ꯔꯦ꯫ ꯑꯗꯨꯒ ꯑꯁꯤꯒꯨꯝꯕ ꯑꯁꯨꯛ ꯂꯨꯔꯕ ꯇꯥꯟꯐꯝ ꯑꯁꯤꯗ ꯑꯩꯈꯣꯏꯒꯤ ꯗꯥꯏꯃꯟ ꯔꯦꯗꯤꯑꯣꯒꯤ ꯁ꯭ꯇꯥꯐꯁꯤꯡꯅ ꯑꯩꯈꯣꯏꯒꯤ ꯑꯋꯥ ꯑꯅꯥ ꯆꯣꯛꯊꯕ ꯅꯥꯏꯗꯕ ꯃꯈꯩ ꯃꯤꯌꯥꯝꯒꯤ ꯊꯧꯒꯜ ꯇꯧꯕꯤꯔꯤꯕꯁꯤꯁꯨ ꯇꯥꯕ ꯌꯥꯝ ꯅꯨꯡꯉꯥꯏꯖꯩ꯫ ꯅꯅꯥꯎ ꯂꯦꯞꯇꯅ ꯑꯗꯨꯝ ꯇꯥꯖꯔꯤ꯫ ꯑꯗꯨꯒ ꯅꯅꯥꯎꯅ ꯁꯔꯨꯛ ꯌꯥꯖꯗꯕꯁꯤꯗ ꯑꯌꯥꯝꯕ ꯑꯩꯈꯣꯏꯒꯤ ꯍꯟꯗꯛꯀꯤ ꯑꯩꯈꯣꯏꯒꯤ ꯃꯅꯤꯄꯨꯔꯒꯤ ꯃꯐꯝ ꯑꯌꯥꯝꯕꯗꯒꯤ ꯀꯣꯂꯔ ꯑꯅꯧ ꯑꯅꯧꯕ ꯃꯌꯥꯝ ꯑꯃꯒ ꯇꯥꯕ ꯐꯪꯖꯩꯕ ꯇꯥꯃꯣ, ꯃꯅꯤꯄꯨꯔꯒꯤ ꯃꯄꯥꯟꯗꯒ ꯂꯩꯔꯤꯁꯤꯡꯁꯦ꯫ ꯁꯤꯒꯨꯝꯕꯁꯦ ꯌꯥꯝ ꯅꯨꯡꯉꯥꯏꯕ ꯇꯥꯕꯗ꯫ ꯍꯣꯏ, ꯍꯣꯏ꯫ ꯑꯗꯨꯅ ꯑꯗꯨ ꯑꯣꯏꯕꯗ ꯑꯩꯅ ꯍꯥꯏꯖꯅꯤꯡꯕꯗꯤ ꯑꯩꯈꯣꯏꯒꯤ ꯗꯥꯏꯃꯟ ꯔꯦꯗꯤꯑꯣꯗ ꯑꯩ ꯏꯁꯥꯃꯛꯇꯒꯤ ꯍꯧꯖꯔꯒ ꯑꯩꯈꯣꯏ ꯇꯣꯏꯅ ꯐꯣꯟ ꯐꯪꯕ ꯔꯤꯒꯨꯂꯔ ꯀꯣꯂꯔꯁꯤꯡ ꯍꯥꯏꯖꯕ ꯇꯥꯔꯦ, ꯏꯆꯤꯟ ꯏꯅꯥꯎꯁꯤꯡꯗ ꯑꯩꯅ ꯍꯥꯏꯖꯅꯤꯡꯕꯁꯦ, ꯑꯩꯈꯣꯏ ꯈꯛꯇꯪ ꯑꯁꯨꯝ ꯗꯥꯏꯃꯟ ꯔꯦꯗꯤꯑꯣꯁꯤꯗ ꯑꯗꯨꯝ ꯀꯣꯜ ꯇꯧꯁꯤꯜꯂꯒ ꯁꯨꯝ ꯑꯩꯈꯣꯏꯒꯤ ꯑꯅꯤꯡꯕ ꯑꯄꯥꯝꯕ ꯐꯣꯡꯗꯣꯛꯄꯁꯤ ꯈꯤꯇꯪ ꯂꯦꯞꯃꯤꯟꯅꯁꯤ꯫ ꯑꯗꯨꯒ ꯇꯥꯔꯤꯕ ꯃꯌꯥꯝꯁꯤꯁꯨ ꯑꯩꯈꯣꯏꯅ ꯇꯥꯕ ꯐꯪꯗꯕ ꯃꯐꯝ ꯑꯌꯥꯝꯕꯗ ꯂꯩꯔꯤꯁꯤꯡꯁꯦ ꯑꯩꯈꯣꯏꯒꯤ ꯈꯔ ꯈꯔ ꯑꯩꯈꯣꯏꯒꯤ ꯋꯥꯀꯠ ꯃꯌꯥꯝꯁꯦ ꯇꯥꯃꯤꯟꯅꯁꯤ꯫ ꯑꯗꯨꯒ ꯀꯣꯜ ꯇꯧꯕꯁꯤ ꯈꯖꯤꯛꯇꯪ ꯂꯦꯞꯃꯤꯟꯅꯔꯒ ꯑꯩꯈꯣꯏꯁꯦ, ꯍꯥꯏꯗꯤ ꯍꯥꯟꯅꯒꯤ ꯑꯔꯤꯕꯁꯤꯡ ꯍꯥꯏꯖꯕ ꯇꯥꯔꯦꯀꯣ ꯇꯥꯃꯣ, ꯑꯅꯧꯕꯁꯤꯡꯁꯤ ꯅꯠꯇꯕꯤꯗ, ꯑꯗꯨꯒ ꯍꯥꯟꯅ ꯀꯣꯜ ꯐꯪꯈꯤꯕꯁꯤꯡꯁꯦ ꯃꯇꯝ ꯈꯔ ꯈꯔ ꯁꯥꯡꯅ ꯁꯥꯡꯅ ꯂꯦꯞꯄꯤꯔꯒ ꯑꯩꯈꯣꯏꯒꯤ ꯏꯔꯝꯗꯝꯁꯤꯗ ꯂꯩꯔꯤꯕ ꯊꯧꯔꯝꯁꯤꯡꯗꯤ ꯌꯥꯝ ꯇꯥꯖꯕ, ꯑꯗꯨꯒ ꯀꯣꯜꯗꯤ ꯑꯃꯨꯛꯇ ꯐꯪꯖꯗꯕ ꯃꯤꯑꯣꯏꯁꯤꯡꯁꯦ ꯀꯩꯅꯣ ꯇꯧꯔꯒ ꯀꯣꯜꯁꯦ ꯑꯃꯨꯛꯇꯪ ꯐꯪꯍꯟꯁꯤ ꯍꯥꯏꯕ ꯍꯥꯏꯖꯒꯦ꯫ ꯑꯗꯨꯒ ꯑꯔꯣꯏꯕꯗ ꯇꯥꯃꯣ, ꯃꯇꯝ ꯁꯥꯡꯅ ꯑꯩꯈꯣꯏꯒꯤ ꯏꯟꯁꯄꯦꯛꯇꯔ ꯇꯌꯥꯏꯁꯤ ꯁꯟꯗꯣꯛꯄ ꯉꯝꯕ ꯑꯣꯏꯕꯤꯌꯨ꯫ ꯑꯗꯨꯒ ꯑꯣꯛꯁꯤꯖꯦꯟꯒꯤ ꯃꯇꯦꯡ ꯄꯥꯡꯕꯤꯔꯛꯈꯤꯕ ꯅꯅꯥꯎꯗꯤ ꯄꯥꯡꯕꯗꯤ ꯉꯝꯖꯗ꯭ꯔꯦ, ꯑꯗꯨ ꯃꯇꯝ ꯑꯃꯗ ꯅꯣꯡꯃꯗꯤ ꯅꯅꯥꯎꯁꯨ ꯁꯣꯏꯗꯅ ꯄꯥꯡꯖꯒꯦ꯫ ꯑꯗꯨꯒ ꯍꯟꯗꯛꯀꯤ ꯃꯇꯥꯡꯁꯤꯗꯤ ꯅꯅꯥꯎꯁꯦ ꯀꯩꯝꯇ ꯆꯠꯊꯣꯛꯄ ꯈꯣꯠꯇꯣꯛꯄꯁꯨ ꯌꯥꯗꯕꯅꯤꯅ ꯉꯝꯗ꯭ꯔꯦ꯫ ꯑꯗꯨꯅ ꯑꯣꯛꯁꯤꯖꯦꯟꯒꯤ ꯃꯇꯦꯡ ꯄꯥꯡꯕꯤꯔꯛꯈꯤꯕ ꯑꯩꯈꯣꯏꯒꯤ ꯏꯆꯦ ꯏꯆꯜ ꯄꯨꯝꯅꯃꯛ, ꯗꯥꯏꯃꯟ ꯔꯦꯗꯤꯑꯣ ꯇꯥꯕꯤꯔꯤꯕꯁꯤꯡꯒꯤ ꯅꯅꯥꯎꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯃꯇꯨꯡ ꯇꯥꯕ ꯀꯌꯥꯗꯁꯨ ꯃꯇꯦꯡ ꯄꯥꯡꯕꯤꯌꯨ ꯍꯥꯏꯅ ꯍꯥꯏꯖꯒꯦ ꯇꯧꯕ ꯇꯥꯃꯣ꯫ ꯊꯥꯒꯠꯆꯔꯤ ꯒꯣꯕꯤꯟ, thank you so much. ꯊꯧꯔꯝꯁꯦ ꯍꯥꯏꯕꯤꯔꯛꯄꯀꯣ, ꯄꯥꯡꯕ ꯉꯝꯗ꯭ꯔꯁꯨ ꯀꯩꯁꯨ ꯀꯥꯏꯕ ꯂꯩꯇꯦ꯫ ꯑꯗꯨꯝ ꯑꯗꯣꯝꯒꯤ ꯄꯨꯛꯅꯤꯡꯅ ꯄꯥꯡꯅꯤꯡꯕꯒꯤ ꯑꯃ ꯐꯥꯎꯔꯤꯗꯣ ꯑꯗꯨꯝ ꯌꯥꯔꯦ ꯍꯥꯏꯇꯥꯔꯦ꯫ ꯌꯥꯝ ꯅꯨꯡꯁꯤꯈ꯭ꯔꯖꯥꯠꯅꯤ꯫ ꯍꯧꯖꯤꯛ ꯗꯥꯏꯃꯟ ꯔꯦꯗꯤꯑꯣꯒꯤ ꯂꯨꯄꯥ 200, 500 ꯉꯝꯖ ꯉꯝꯖꯕ ꯄꯨꯛꯆꯦꯜ ꯆꯥꯎꯔꯕ ꯀꯌꯥꯅ ꯈꯥꯏꯕꯤꯔꯛꯄꯗ ꯍꯧꯖꯤꯛꯐꯥꯎꯒꯤ ꯂꯨꯄꯥ ꯂꯥꯈ 1ꯒ ꯈꯔ ꯍꯦꯜꯂꯒ ꯂꯩꯕ ꯍꯥꯏꯇꯥꯔꯦ꯫ ꯁꯣ ꯉꯔꯥꯡꯅꯗꯤ ꯈꯤꯇꯪ ꯍꯟꯊꯔꯦ꯫ ꯑꯗꯨꯕꯨ ꯂꯥꯈ 1ꯒ ꯈꯔꯗꯤ ꯍꯦꯟꯅ ꯂꯩꯔꯦ꯫ ꯑꯗꯨꯒ ꯑꯩꯈꯣꯏꯁꯨ ꯃꯇꯦꯡ ꯄꯥꯡꯕ ꯑꯗꯨꯝ ꯍꯧꯔꯦ꯫ ꯍꯧꯖꯤꯛꯁꯦ ꯇꯉꯥꯏ ꯐꯗꯅ ꯑꯩꯈꯣꯏꯅ ꯑꯣꯛꯁꯤꯖꯦꯟꯗꯨ ꯂꯧꯔꯒ ꯄꯨꯕ ꯌꯥꯏ ꯌꯥꯗꯦ ꯍꯥꯏꯕꯒꯤ ꯀꯩꯅꯣꯝꯁꯨ ꯂꯩꯕꯅꯤꯅ, ꯃꯔꯛꯇ ꯑꯩꯈꯣꯏ ꯌꯥꯅꯅꯕ ꯑꯐꯕ ꯀꯝꯄꯦꯅꯤ ꯍꯥꯏꯇꯥꯔꯦ, ISO ꯐꯖꯅ ꯈꯪꯉꯕ ꯑꯗꯨꯒꯨꯝꯕꯒꯤꯁꯨ ꯆꯦꯟꯖꯔꯤ ꯍꯥꯏꯇꯥꯔꯦ꯫ ꯑꯗꯨꯒ ꯑꯃꯅ ꯑꯩꯈꯣꯏꯒꯤ ꯍꯧꯖꯤꯛ ꯍꯧꯖꯤꯛ ꯁꯤꯂꯤꯟꯗꯔ ꯈꯥꯂꯤ ꯄꯨꯔꯒꯗꯤ ꯑꯗꯨ ꯃꯐꯝꯗꯨꯗ ꯂꯧꯕꯒꯤ ꯍꯥꯏꯇꯥꯔꯦ, ꯇꯉꯥꯏ ꯐꯗꯅ ꯑꯗꯨꯒꯤ ꯄꯩꯁꯥꯗꯣ ꯑꯩꯈꯣꯏꯅ ꯄꯨꯊꯣꯛꯆꯕ ꯍꯥꯏꯇꯥꯔꯦ꯫ ꯑꯗꯨꯒ ꯀꯩꯁꯨ ꯅꯠꯇꯦ, ꯔꯦꯗꯤꯑꯣ ꯇꯥꯔꯤꯕ ꯃꯌꯥꯝꯅ ꯑꯩꯈꯣꯏꯅ ꯉꯝꯖꯕ ꯈꯤꯇꯪ ꯇꯧꯖꯕꯩ ꯋꯥꯅꯤ꯫ ꯑꯩꯈꯣꯏ ꯅꯠꯇꯕ ꯑꯇꯩ ꯑꯇꯩ ꯁꯥꯏꯠꯇ ꯂꯩꯔꯤꯕꯁꯤꯡꯁꯨ ꯑꯗꯨꯝ ꯇꯧꯕꯤꯔꯒꯗꯤ ꯍꯥꯏꯇꯥꯔꯦ, ꯑꯗꯨꯝ ꯈꯤꯇꯪ ꯈꯤꯇꯪ ꯈꯤꯇꯪꯗꯤ ꯃꯦꯟꯈꯠꯅꯩꯗꯅꯀꯣ꯫ ꯑꯗꯨꯅ ꯇꯦꯟꯁꯤꯟꯖꯔꯒ, ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯀꯣꯜꯁꯤ ꯇꯥꯟꯅꯗ꯭ꯔꯦ꯫ ꯀꯣꯜ ꯄꯥꯏꯈꯠꯆꯕꯅꯤ, ꯋꯥꯔꯧꯕꯤꯔꯣꯏ ꯑꯗꯣꯝꯒꯤ ꯀꯣꯜꯁꯦ꯫ ꯑꯗꯨꯕꯨ ꯃꯤ ꯑꯃꯅ ꯃꯤꯅꯤꯠ 2 2, 2 ꯃꯤꯅꯤꯠꯁ ꯈꯛꯇꯪ ꯋꯥ ꯉꯥꯡꯕꯒꯤ ꯇꯥꯟꯖꯥ ꯄꯤꯖꯕꯅꯤ ꯗꯥꯏꯃꯟ ꯔꯦꯗꯤꯑꯣꯒꯤ ꯆꯠꯅꯕꯤ ꯃꯇꯨꯡ ꯏꯟꯅ꯫ ꯑꯗꯨꯅ ꯀꯣꯜ ꯇꯧꯕꯤꯔꯛꯄ ꯃꯇꯝꯗ ꯃꯤꯅꯤꯠ 2 ꯐꯥꯎꯕꯒꯤ ꯃꯅꯨꯡꯗ ꯑꯗꯣꯝꯒꯤ ꯋꯥꯐꯝꯁꯤꯡ ꯂꯣꯏꯁꯤꯟꯕꯤꯅꯕꯁꯨ ꯅꯣꯜꯂꯨꯛꯆꯩ꯫ ꯑꯗꯨꯒ ꯀꯣꯜꯁꯤ ꯐꯪꯗꯦ ꯍꯥꯏꯕ ꯃꯤꯁꯤꯡ ꯂꯩꯕꯁꯤꯡꯗꯨꯅ ꯇꯥꯟꯖꯥꯁꯤ ꯂꯧꯔꯒ ꯀꯣꯜ ꯇꯧꯕꯤꯔꯗꯤ ꯁꯣꯏꯗꯅ ꯐꯪꯒꯅꯤ ꯈꯜꯂꯦ꯫ ꯃꯔꯝꯗꯤ ꯍꯧꯖꯤꯛꯁꯤ ꯀꯣꯜ ꯑꯃꯨꯛ ꯂꯥꯛꯇꯦ꯫ ꯑꯗꯨꯒ ꯀꯣꯂꯔ ꯑꯃ ꯂꯥꯛꯑꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯑꯩ ꯁꯥꯔ, ꯑꯩ ꯎꯆꯤꯋꯥꯗꯒꯤꯅꯤ꯫ ꯃꯤꯡꯅ ꯀꯣꯀꯤꯜ ꯀꯧꯏ꯫ ꯁꯥꯔ, ꯅꯨꯡꯉꯥꯏꯖꯕ ꯂꯩꯀꯥꯏꯒꯤ ꯄꯥꯎꯗꯝ ꯑꯝꯇ ꯇꯝꯖꯒꯦ꯫ ꯑꯩꯈꯣꯏ ꯂꯩꯀꯥꯏꯗ ꯄꯣꯖꯤꯇꯤꯚ ꯇꯥꯕ ꯃꯤ ꯑꯃꯅꯤ ꯌꯥꯎꯕ꯫ ꯍꯣꯏ꯫ ꯉꯁꯤꯒ 7ꯅꯤꯒꯨꯝꯕ ꯁꯨꯔꯦ ꯃꯣꯏ ꯃꯦꯗꯤꯀꯦꯜ ꯆꯦꯛ ꯇꯧꯔꯨꯕꯗ꯫ ꯍꯣꯏ꯫ ꯑꯗꯨ ꯉꯁꯤ ꯑꯩꯈꯣꯏꯒꯤ ꯀ꯭ꯂꯕꯅ ꯃꯦꯗꯤꯀꯦꯜꯒꯤ ꯃꯤꯈꯩ ꯄꯨꯊꯔꯒ ꯂꯩꯀꯥꯏꯗ ꯂꯣꯏꯅ ꯇꯦꯁ ꯇꯧꯕ ꯃꯇꯝꯗ, ꯑꯩꯈꯣꯏꯒꯤ ꯄꯣꯖꯤꯇꯤꯚ ꯑꯃꯐꯥꯎ ꯑꯣꯏꯗ꯭ꯔꯦꯕ ꯃꯤꯈꯩꯗꯣ꯫ ꯍꯣꯏ, ꯍꯣꯏ꯫ ꯌꯥꯝ ꯅꯨꯡꯉꯥꯏꯕ ꯅꯦꯒꯦꯇꯤꯚ ꯄꯥꯎꯅꯤ꯫ ꯂꯣꯏꯅ ꯑꯣꯏꯕꯗꯣ, ꯑꯗꯨꯒꯤ ꯅꯨꯡꯉꯥꯏꯖꯕꯗꯨ ꯂꯩꯀꯥꯏꯒꯤ ꯑꯣꯏꯕꯗꯨ ꯐꯣꯡꯗꯣꯛꯆꯔꯛꯄꯅꯦ꯫ ꯌꯥꯝ ꯅꯨꯡꯉꯥꯏꯖꯩ꯫ ꯊꯥꯒꯠꯆꯔꯤ꯫ ꯁꯤꯅ ꯂꯣꯏꯕꯤꯔꯕ꯭ꯔꯥ? ꯑꯧ, ꯑꯧ, ꯂꯣꯏꯖꯔꯦ ꯁꯥꯔ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯒꯦ, ꯑꯗꯨꯒ ꯁꯇ꯭ꯌꯚꯥꯃꯥ ꯂꯥꯏꯁ꯭ꯔꯝ, ꯗꯥꯏꯃꯟ ꯔꯦꯗꯤꯑꯣꯒꯤ ꯄ꯭ꯔꯣꯒ꯭ꯔꯥꯝ ꯃꯌꯥꯝꯁꯤꯒꯤ ꯃꯔꯛꯇ ꯑꯩꯍꯥꯛꯇꯤ ꯏꯟꯁꯄꯦꯛꯇꯔ ꯇꯦꯅ ꯈ꯭ꯋꯥꯏꯗꯒꯤ ꯄꯥꯝꯖꯩ, ꯄꯥꯎꯖꯦꯜ ꯀꯌꯥ ꯄꯤꯕ ꯄꯨꯛꯅꯤꯡ ꯂꯧꯁꯤꯡ ꯑꯣꯏꯅ ꯍꯥꯏꯕꯤꯔꯛꯑꯦ꯫ ꯊꯥꯒꯠꯆꯔꯤ꯫ ꯀꯩꯁꯨ ꯀꯥꯏꯕ ꯂꯩꯇꯦ꯫ ꯑꯄꯥꯝꯕ ꯃꯈꯣꯏꯅ ꯁꯟꯗꯣꯛꯆꯔꯤꯕ ꯊꯧꯔꯝꯁꯤꯡꯁꯤ ꯃꯅꯨꯡꯗ ꯑꯗꯨꯝ ꯇꯥꯕꯤꯌꯨ꯫ ꯍꯟꯅ ꯍꯟꯅ ꯊꯥꯒꯠꯆꯔꯤ꯫ ꯃꯊꯪꯒꯤ ꯀꯣꯂꯔ ꯑꯃꯃꯨꯛ ꯂꯧꯈꯠꯆꯒꯦ꯫ ꯍꯜꯂꯣ꯫ ꯔꯦꯗꯤꯑꯣꯒꯤ ꯃꯃꯥꯡꯗ ꯂꯩꯁꯤꯟꯕꯤꯔꯦ, ꯑꯗꯨꯅ ꯑꯗꯣꯝꯒꯤ ꯈꯣꯟꯖꯦꯜꯗꯣ ꯏꯀꯣ ꯊꯣꯛꯑꯦ꯫ ꯍꯜꯂꯣ꯫ ꯍꯜꯂꯣ, ꯇꯥꯕ꯭ꯔꯥ, ꯁꯥꯔ? ꯃꯤꯡꯒ ꯂꯩꯐꯝꯒ ꯍꯥꯏꯕꯤꯁꯤ꯫ ꯁꯦꯛꯃꯥꯏꯖꯤꯟꯗꯒꯤ ꯏꯅꯥꯎꯅꯤ, ꯁꯥꯔ꯫ ꯀꯔꯤ ꯍꯥꯏꯕꯤꯅꯤꯡꯉꯤ? ꯁꯥꯔ, ꯑꯩꯈꯣꯏꯒꯤ AAY ꯀꯥꯔꯗꯁꯤꯕꯨ ꯂꯥꯏꯔꯕꯅ ꯄꯥꯏꯒꯗ꯭ꯔꯣ, ꯏꯅꯥꯛ ꯈꯨꯟꯕꯅ ꯄꯥꯏꯒꯗ꯭ꯔꯥ, ꯑꯗꯨ ꯈꯛꯇ ꯍꯪꯖꯅꯤꯡꯗꯅ ꯇꯧꯔꯛꯄꯅꯤ꯫ ꯂꯥꯏꯔꯕꯗꯤ, ꯏꯅꯥꯛ ꯈꯨꯟꯕꯗꯤ ꯀꯥꯔꯗ ꯄꯥꯏꯔꯣꯏꯌꯦ꯫ ꯑꯣ, ꯁꯥꯔ, ꯑꯩꯈꯣꯏꯒꯤ ꯁꯦꯛꯃꯥꯏꯖꯤꯟꯒꯤ ꯑꯣꯏꯅꯗꯤ ꯏꯅꯥꯛ ꯈꯨꯟꯕꯅ ꯑꯌꯥꯝꯕ ꯑꯣꯏꯅ ꯄꯥꯏꯅꯕ, ꯑꯗ ꯁꯨꯝ ꯍꯪꯖꯔꯛꯄꯅꯤ꯫ ꯍꯣꯏ, ꯍꯣꯏ꯫ ꯑꯗꯨ ꯀꯔꯤ ꯍꯥꯏꯗꯧꯅꯣ ꯈꯪꯗ꯭ꯔꯦ꯫ ꯄꯥꯏꯗ ꯄꯥꯏꯔꯤꯖꯥꯠꯂꯥ ꯀꯔꯤꯅꯣ ꯍꯥꯏꯕꯗꯨꯗꯤ ꯑꯩꯈꯣꯏꯅ ꯎꯖꯔꯨꯗꯕꯅꯤꯅ ꯈꯪꯗ꯭ꯔꯦꯀꯣ꯫ ꯑꯗꯣ ꯍꯣꯏ, ꯑꯩꯈꯣꯏꯅ ꯃꯍꯧꯁꯥ ꯇꯥꯈꯤꯕꯁꯨ ꯂꯩꯌꯦꯕ, ꯏꯅꯥꯛ ꯀꯔꯥ ꯈꯨꯟꯕ ꯏꯃꯨꯡꯗꯨꯅ, "ꯑꯩꯈꯣꯏ ꯏꯃꯨꯡꯒꯤ AAYꯒꯤ ꯀꯥꯔꯗ ꯑꯃ ꯁꯥꯎꯍꯩ"ꯅ ꯍꯥꯏꯕꯀꯣ꯫ ꯑꯗꯩꯗ, "ꯑꯁ, ꯑꯗꯨꯗꯤ ꯂꯥꯏꯔꯕꯒꯤ ꯁꯥꯗꯧꯅꯤ, ꯑꯗꯨ ꯑꯣꯏꯔꯗꯤ ꯅꯣꯏ ꯃꯊꯪ ꯚꯣꯠ ꯇꯣꯛꯑꯦ" ꯍꯥꯏꯅ ꯍꯥꯏꯕ ꯂꯩꯌꯦꯕ ꯋꯥꯔꯤꯁꯦ꯫ ꯑꯗ ꯀꯤꯕꯗꯒꯤꯀꯣ, ꯏꯃꯨꯡꯗꯨ ꯈꯔ ꯑꯗꯨꯝ ꯊꯧꯕꯖꯥꯠꯅꯤ꯫ ꯑꯗ ꯑꯗꯨꯝ AAY card ꯑꯃ ꯁꯥꯕꯤꯕꯒ ꯌꯥꯎꯕꯖꯥꯠꯅꯤ꯫ ꯑꯗꯨꯝ ꯑꯦꯛꯖꯦꯛꯂꯤ ꯊꯥꯒꯠꯆꯔꯤ ꯊꯧꯔꯝꯁꯤꯗ ꯍꯥꯏꯕꯤꯔꯛꯄ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯃꯤꯌꯥꯝꯒꯤꯗꯃꯛ ꯄꯨꯛꯅꯤꯡꯒꯤ ꯋꯥꯔꯣꯜ ꯐꯣꯡꯗꯣꯛꯅꯅꯕꯒꯤ ꯊꯝꯖꯔꯤꯕ ꯊꯧꯔꯝ ꯑꯁꯤꯒꯤ ꯁꯤꯖꯤꯟꯅꯖꯔꯤꯕ ꯅꯝꯕꯔ 9077282001꯫ ꯑꯉꯥꯡꯒꯤ ꯆꯦꯡ, ꯆꯍꯤ 5 ꯍꯥꯏꯇꯥꯔꯦ, ꯆꯍꯤ 5ꯒꯤ ꯑꯉꯥꯡꯗꯤ ꯀꯗꯥꯏꯗꯒꯤ ꯆꯦꯡ ꯂꯧꯗꯧꯅꯣꯅ ꯍꯥꯏꯕꯤꯔꯦ꯫ ꯑꯉꯥꯡꯁꯤꯡ ꯆꯍꯤ 5ꯒꯤ ꯆꯦꯡ ꯌꯦꯟꯅꯕꯅ ꯊꯑꯣꯏꯅꯗꯤ ꯂꯩꯇꯦ꯫ ꯑꯗꯨꯕꯨ ꯃꯈꯣꯏꯁꯦ ꯑꯪꯒꯟꯋꯥꯗꯤꯒꯤ ꯈꯨꯠꯊꯥꯡꯗ ꯄꯤꯕ ꯌꯥꯏ꯫ ꯃꯈꯣꯏꯒꯤ ꯆꯥꯅꯅꯕ, ꯑꯗꯨꯒ ꯅ꯭ꯌꯨꯇ꯭ꯔꯤꯁꯟ ꯍꯥꯏꯇꯥꯔꯦꯀꯣ, ꯑꯇꯩ ꯑꯇꯩ ꯄꯣꯠꯂꯝꯁꯤꯡ, ꯕꯥꯜꯕꯨꯛ, ꯍꯜꯋꯥ, ꯑꯗꯩ ꯃꯇꯝ ꯃꯇꯝꯗꯨꯒꯤ ꯄꯤꯔꯛꯄ ꯍꯥꯏꯇꯥꯔꯦ, ꯁꯣꯁꯦꯜ ꯋꯦꯜꯐꯤꯌꯔꯒꯤ ꯃꯈꯥꯗ ꯄꯤꯔꯛꯄꯁꯤꯡꯗꯣ ꯑꯗꯨꯝ ꯄꯤꯒꯗꯕꯅꯤ꯫ ꯑꯗꯨꯒ ꯑꯉꯥꯡꯁꯤꯡꯗꯨꯒꯤ ꯀꯩꯅꯣꯗ, ꯑꯪꯒꯟꯋꯥꯗꯤꯒꯤꯗ꯫ ꯁꯣ, ꯑꯪꯒꯟꯋꯥꯗꯤ ꯂꯩꯇꯦ ꯍꯥꯏꯔꯒꯗꯤ, ꯂꯩꯀꯥꯏꯗꯨꯗ ꯑꯪꯒꯟꯋꯥꯗꯤ ꯂꯩꯇ꯭ꯔꯒꯗꯤ, ꯑꯪꯒꯟꯋꯥꯗꯤ ꯂꯩꯅꯅꯕ ꯃꯤꯁꯤꯡ ꯑꯃꯁꯨ ꯂꯩ꯫ ꯑꯪꯒꯟꯋꯥꯗꯤ ꯂꯩꯇ꯭ꯔꯒ ꯑꯗꯨꯋꯥꯏꯗꯒꯤ ꯈꯨꯗꯣꯡꯆꯥꯕ ꯂꯧꯔꯒ ꯁꯣꯁꯦꯜ ꯋꯦꯜꯐꯤꯌꯔꯗ ꯇꯥꯟꯅꯔꯒ ꯑꯪꯒꯟꯋꯥꯗꯤ ꯑꯣꯏꯕꯁꯨ ꯌꯥꯅꯤ꯫ ꯊꯕꯛ ꯀꯧꯗ꯭ꯔꯗꯤ ꯌꯥꯔꯣꯏꯀꯣ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ꯫ ꯑꯗꯨꯝ ꯈꯨꯝꯕꯤꯗ꯭ꯔꯦ꯫ ꯃꯇꯝ ꯃꯥꯡꯍꯟꯕꯤꯕ ꯌꯥꯗ꯭ꯔꯦ꯫ ꯁꯣ, ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯒ꯫ ꯖꯨꯝꯒꯤ ꯃꯤꯇꯤꯡ ꯑꯃꯨꯛꯁꯨ ꯂꯤꯡꯛ ꯄꯤꯖꯔꯤ꯫ ꯑꯁꯤ ꯄ꯭ꯔꯣꯒ꯭ꯔꯥꯝꯁꯤ ꯂꯣꯏꯔꯀꯥꯟꯗ ꯋꯥꯠꯁꯑꯦꯞꯇ ꯖꯨꯝ ꯃꯤꯇꯤꯡ ꯄꯤꯕꯤꯔꯛꯑꯣ, ꯂꯤꯡꯛ ꯄꯤꯕꯤꯔꯛꯑꯣꯅ ꯍꯥꯏ꯫ ꯂꯥꯏꯚꯇ ꯇꯧꯖꯕꯅꯤꯅ ꯑꯩ ꯑꯗꯣꯝꯒꯤ ꯋꯥꯠꯁꯑꯦꯞꯇꯨ ꯍꯥꯡꯕ ꯉꯝꯖꯗꯦ꯫ ꯃꯔꯝ ꯑꯁꯤꯅ ꯖꯨꯝ ꯃꯤꯇꯤꯡꯒꯤ ꯂꯤꯡꯛ ꯄꯤꯕ ꯉꯝꯖꯗꯦ꯫ ꯏꯔꯥꯏ ꯂꯥꯏꯅ ꯑꯩꯅ ꯄꯤꯔꯤꯕ ꯂꯤꯡꯛꯁꯤꯗ ꯀ꯭ꯂꯤꯛ ꯇꯧꯕꯤꯌꯨ, ꯑꯗꯨꯝ ꯊꯣꯛꯑꯗꯧꯅꯤ꯫ ꯖꯨꯝꯗꯣ ꯍꯥꯟꯅ ꯗꯥꯎꯟꯂꯣꯗ ꯇꯧꯕꯤꯌꯨ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯑꯩ ꯁꯥꯔ ꯃꯣꯏꯔꯥꯡ ꯈꯨꯅꯧꯗꯒꯤꯅꯦꯕ꯫ ꯂꯥꯛ ꯑꯣꯏꯕ꯫ ꯍꯣꯏ, ꯍꯥꯏꯕꯤꯌꯨ꯫ ꯍꯧꯖꯤꯛ DCꯒꯤ ꯅꯝꯕꯔ ꯂꯩ ꯍꯥꯏꯗꯣ ꯁꯥꯔ? DCꯒꯤ ꯅꯝꯕꯔ ꯅꯠꯇꯦ, DCꯒꯤ ꯀꯩꯅꯣ ꯍꯥꯏꯕꯅꯤ, ꯑꯣꯔꯗꯔ ꯍꯥꯏꯕꯅꯤ, ꯋꯥꯠꯁꯑꯦꯞꯇ ꯂꯧꯒꯗꯧꯕꯅꯤ꯫ ꯑꯣ, ꯑꯗꯨꯒꯤ ꯄꯥꯎ ꯐꯥꯎꯅꯕ ꯌꯥꯕ꯭ꯔꯥ? ꯀꯩꯅꯣ ꯅꯣ, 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 ꯂꯩꯔꯒꯗꯤ? ꯄꯥꯎ ꯐꯥꯎꯅꯕ ꯌꯥꯕ ꯂꯩꯇꯦ꯫ ꯑꯣꯔꯗꯔ ꯍꯥꯏꯕ, ꯑꯣꯔꯗꯔꯗꯨ ꯏꯪꯂꯤꯁꯅ ꯏꯕꯅꯤ, ꯏꯪꯂꯤꯁ ꯈꯪꯕ ꯃꯤ ꯑꯃꯅ ꯄꯥꯗ ꯌꯥꯔꯣꯏ꯫ ꯍꯥꯏꯕꯗꯤ ꯑꯇꯩ ꯅꯠꯇꯦꯗ, ꯆꯦꯡ ꯂꯧꯈꯤꯕꯗꯨꯅ ꯂꯧꯈ꯭ꯔꯦ, ꯂꯧꯈꯤꯗꯕꯁꯤꯡꯗꯣ ꯆꯦꯡ ꯀꯤꯂꯣ 5 5 ꯐꯪꯍꯜꯂꯨ ꯍꯥꯏꯅ ꯑꯣꯔꯗꯔ ꯑꯃ ꯊꯣꯛꯄꯅꯤ꯫ ꯀꯩꯁꯨꯃꯨꯛ ꯅꯠꯇꯦ꯫ ꯑꯗꯣ ꯑꯩꯅ ꯍꯥꯏꯗꯤ, ꯑꯩꯅ ꯉꯥꯡꯉꯤꯁꯦ ꯑꯩꯈꯣꯏꯅ ꯄꯪꯉꯥꯡꯗ ꯉꯥꯡꯕ ꯅꯠꯇꯦ꯫ ꯚꯣꯠ ꯀꯥꯔꯤꯕ ꯃꯤꯁꯤꯡꯕꯨ ꯑꯩꯈꯣꯏꯅ ꯊꯑꯣꯏ ꯎꯁꯤꯠꯇꯕꯒꯤ ꯅꯠꯇꯦ꯫ ꯑꯩꯈꯣꯏ ꯑꯣꯅꯔꯦꯕꯜ ꯍꯥꯏꯁꯤꯅꯤ, ꯑꯩꯈꯣꯏꯅ ꯏꯀꯥꯏ ꯈꯨꯝꯅꯕꯗ ꯂꯣꯏꯔꯕꯅꯦ ꯑꯣꯅꯔꯦꯕꯜ ꯑꯁꯦ꯫ ꯑꯗꯨꯅ ꯑꯣꯅꯔꯦꯕꯜ ꯂꯩꯔꯤꯗꯣ ꯆꯦꯡ ꯌꯦꯟꯕꯗꯗꯤ MLA ꯌꯥꯎꯕ ꯌꯥꯗꯦ ꯁꯤ ꯃꯅꯤꯄꯨꯔ ꯍꯥꯏ ꯀꯣꯔꯠꯅ ꯍꯥꯏꯔꯤꯅꯦꯕ꯫ ꯑꯗꯨꯕꯨ ꯃꯣꯏꯒꯤ ꯃꯈꯥꯗꯗꯤ ꯑꯗꯨꯝ ꯆꯠꯂꯤꯗꯅꯀꯣ꯫ ꯑꯗꯨꯕꯨ ꯃꯁꯤꯒꯤ ꯇꯣꯉꯥꯟꯕ ꯂꯩꯕꯤꯔꯤꯕ ꯃꯤꯁꯤꯡꯗꯨꯅꯦ ꯑꯩꯈꯣꯏꯅ ꯍꯦꯛ ꯉꯥꯡꯖꯕꯒ ꯃꯌꯥꯝꯅ MLAꯗ ꯁꯥꯎꯕꯣꯏ ꯅꯠꯇ꯭ꯔꯒ MLAꯗ ꯇꯥꯏꯅꯕꯣꯏ ꯈꯜꯂꯤꯁꯦ꯫ ꯃꯁꯤꯃꯁꯨ ꯇꯧꯕꯤꯗꯕ, ꯃꯔꯤ ꯂꯩꯅꯕ ꯍꯥꯏꯇꯥꯔꯦ, DSO ꯍꯥꯏꯒꯗ꯭ꯔꯥ, ꯅꯣꯃꯤꯅꯤ ꯍꯥꯏꯒꯗ꯭ꯔꯥ, ꯑꯗꯒꯤ ꯑꯦꯖꯦꯟ ꯍꯥꯏꯒꯗ꯭ꯔꯥ, ꯃꯗꯨ ꯃꯌꯥꯝꯗꯣ ꯇꯥꯟꯅꯕꯤꯔꯦꯗꯅ, ꯑꯐ ꯑꯐꯕ ꯇꯧꯕ ꯑꯗꯨꯝ ꯁꯨꯃꯥꯏ ꯁꯨꯝ ꯍꯥꯏꯇꯥꯔꯦ꯫ ꯑꯩꯈꯣꯏꯒꯤ ꯋꯥꯗꯤ ꯑꯗꯨꯅꯤ꯫ ꯑꯗꯨꯒ ꯍꯧꯖꯤꯛꯀꯤꯗꯨꯗꯤ DCꯒꯤ ꯅꯝꯕꯔ ꯂꯩ, DCꯒ ꯋꯥꯔꯤ ꯁꯥꯟꯅꯕꯤꯌꯨ ꯍꯥꯏꯕ ꯅꯠꯇꯦ꯫ ꯌꯥꯕꯤꯔꯕ꯭ꯔꯥ? ꯑꯇꯩ ꯀꯔꯤ ꯈꯪꯕꯤꯅꯤꯡꯕ ꯂꯩꯕꯤꯔꯤ? ꯊꯥꯒꯠꯆꯔꯤ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯒꯦ꯫ ꯑꯗꯨꯒ ꯖꯨꯝ ꯃꯤꯇꯤꯡꯗ ꯑꯃꯁꯨ ꯆꯪꯕꯤꯔꯛꯑꯦ꯫ ꯁꯣ, ꯖꯨꯝ ꯃꯤꯇꯤꯡꯗ ꯆꯪꯕꯤꯔꯛꯂꯤꯕ ꯑꯗꯣꯝ ꯑꯣꯗꯤꯑꯣ ꯍꯦꯛ ꯊꯣꯛꯑꯀꯥꯟꯗ ꯑꯩꯈꯣꯏ ꯐꯠ ꯂꯧꯈꯠꯆꯒꯦ꯫ ꯃꯣꯏꯔꯥꯡꯊꯦꯝ ꯔꯣꯁꯟ, ꯑꯗꯨꯒ ꯑꯩꯈꯣꯏꯒꯤ ꯅꯝꯕꯔ 9077282001 ꯍꯥꯡꯗꯣꯛꯆꯔꯤ꯫ ꯔꯣꯁꯟꯒꯤ ꯑꯣꯗꯤꯑꯣ ꯊꯣꯛꯇꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯃꯤꯡꯒ ꯂꯩꯐꯝꯒ ꯈꯪꯖꯒꯦ꯫ ꯁꯥꯔ, ꯈꯦꯡꯉꯝꯗꯒꯤ ꯀꯨꯃꯥꯔꯅꯦ, ꯁꯥꯔ꯫ ꯇꯔꯥꯝꯅ ꯑꯣꯛꯆꯔꯤ ꯀꯨꯃꯥꯔ, ꯀꯔꯤ ꯍꯥꯏꯕꯤꯅꯤꯡꯉꯤ? ꯁꯥꯔ, ꯑꯩ ꯄ꯭ꯔꯁꯤꯗꯦꯟꯠꯇ ꯀꯩꯅꯣꯝꯇ ꯍꯥꯏꯖꯒꯦ ꯇꯧꯕꯅꯦ꯫ ꯑꯩꯈꯣꯏꯒꯤ ꯍꯧꯖꯤꯛꯀꯤ ꯃꯃꯥꯡ ꯄꯥꯎ ꯃꯃꯥꯡꯗꯁꯨ ꯍꯥꯏꯕꯤꯈ꯭ꯔꯦ, ꯂꯥꯏꯔꯕꯁꯤꯡꯒꯤꯒ ꯑꯩꯈꯣꯏꯒꯤ ꯀꯣꯚꯤꯗꯀꯤ ꯂꯥꯏꯅꯥꯁꯤꯒꯤ ꯃꯇꯥꯡꯗ ꯉꯁꯥꯏ ꯂꯨꯄꯥ 3,000ꯗꯒꯤꯅ 10 ꯐꯥꯎ ꯍꯥꯏꯕꯤꯔꯤ꯫ ꯌꯥꯝ ꯅꯨꯡꯉꯥꯏꯖꯩ ꯑꯗꯨꯃ꯫ ꯑꯗꯒꯤ ꯅꯦꯛꯁ ꯑꯃꯅ ꯀꯔꯤ? ꯊꯥꯡꯒꯗꯒꯤ ꯑꯩꯈꯣꯏ ꯀꯣꯂꯔ ꯑꯃꯅ ꯍꯥꯏꯕꯤꯔꯛꯈꯤꯕꯗꯣ꯫ ꯑꯩꯈꯣꯏꯒꯤ ꯊꯥꯡꯒꯒꯤ ꯆꯦꯡ ꯌꯦꯟꯕꯒꯤ ꯃꯇꯥꯡꯗ꯫ ꯍꯣꯏ, ꯑꯣꯀꯦ꯫ ꯄꯣꯏꯟꯠꯇꯨ ꯇꯥꯁꯟꯕꯤꯔꯣ, ꯑꯗꯣꯝꯒꯤꯗꯣ ꯄꯣꯏꯟꯠꯇꯨ ꯀꯔꯤꯅꯣ ꯍꯥꯏꯕꯤꯅꯤꯡꯉꯤꯁꯦ? ꯆꯦꯡ ꯉꯁꯥꯏ ꯃꯣꯏ ꯁꯨꯅ ꯐꯪꯗꯕꯗꯣ ꯁꯨꯅ ꯐꯪꯍꯟꯕꯤꯒꯅꯤ, ꯅꯠꯇ꯭ꯔꯒꯅ ꯃꯣꯏ ꯃꯟꯇ꯭ꯔꯤꯗꯨ ꯊꯥꯗꯣꯛꯄꯤꯌꯣ, ꯑꯩꯈꯣꯏꯅ ꯆꯦꯡ ꯌꯦꯟꯖꯒꯦꯅ ꯃꯣꯏ ꯄꯥꯕ꯭ꯂꯤꯛꯅ ꯍꯥꯏꯗꯅ꯫ ꯑꯗꯨꯝꯇꯪꯒ ꯁꯥꯔ ꯌꯥꯝ ꯅꯨꯡꯉꯥꯏꯖꯕ꯫ ꯑꯗꯨꯅꯤꯗ, ꯃꯁꯤ ꯀꯩꯗꯧꯕꯅꯣ ꯈꯪꯗ꯭ꯔꯦ꯫ ꯑꯩꯗꯤ ꯋꯥꯁꯦ ꯌꯥꯝ ꯉꯥꯡꯖꯔꯔꯣꯏꯒꯦ꯫ ꯃꯌꯥꯝꯒꯤꯅꯤ ꯐꯪꯐꯝ ꯊꯣꯛꯄꯗꯣ ꯄ꯭ꯔꯖꯥꯒꯤꯗꯤ ꯐꯪꯍꯟꯕ ꯀꯔꯤ ꯀꯥꯏꯒꯦ? ꯑꯗꯣ ꯂꯥꯛꯄꯨ ꯂꯥꯛꯑꯁꯨ ꯂꯥꯛꯄꯨ ꯂꯥꯛꯇ꯭ꯔꯁꯨ ꯃꯌꯥꯝꯒꯤ ꯄꯨꯊꯣꯛꯄꯤꯔꯒ ꯍꯥꯏꯇꯥꯔꯦꯅꯦꯀꯣ꯫ ꯂꯣꯀꯦꯜ ꯑꯦꯔꯤꯌꯥ ꯗꯤꯕꯂꯞꯃꯦꯟ ꯐꯟꯗ ꯂꯥꯛꯏꯁꯦ ꯂꯨꯄꯥ ꯀ꯭ꯔꯣꯔ 2ꯅꯦꯕ ꯂꯥꯛꯏꯁꯦ, ꯆꯍꯤ ꯑꯃꯗ ꯀ꯭ꯔꯣꯔ 10ꯅꯦꯕ꯫ ꯍꯣꯏ, ꯁꯦꯝꯒꯠ ꯁꯥꯒꯠꯄꯒꯤ ꯀꯣꯟꯅꯕ ꯀꯣꯟꯅꯗꯕ ꯑꯃ ꯑꯃ ꯇꯧꯕꯗꯤ ꯃꯌꯥꯝ ꯂꯩ꯫ ꯑꯩꯈꯣꯏꯅ ꯍꯥꯏꯖꯩꯅ ꯁꯤꯅꯤꯗ, ꯂꯥꯏꯔꯕꯁꯦ ꯈꯔ ꯈꯟꯕꯤꯌꯨ, ꯂꯥꯏꯔꯕꯁꯦ ꯈꯔ ꯅꯨꯡꯁꯤꯕꯤꯌꯨ ꯍꯥꯏꯕꯒꯤ ꯋꯥꯅꯤꯗ꯫ ꯂꯥꯏꯔꯕꯁꯤꯒꯤ ꯆꯥꯛꯊꯨꯡꯗꯨ ꯈꯔ ꯄꯤꯕꯤꯌꯣꯕ꯫ AYA, ꯑꯗꯒꯤ ꯑꯗꯨ ꯅꯥꯞꯁꯥꯏ ꯀꯥꯔꯗ ꯍꯥꯏꯁꯦ ꯊꯕꯛ ꯌꯥꯝ ꯁꯨꯕ, ꯒꯥꯔꯤ ꯇꯣꯡꯕ, ꯒꯥꯔꯤ ꯐꯖ ꯐꯖꯕ ꯇꯣꯡꯕ, ꯄꯩꯁꯥ ꯌꯥꯝ ꯂꯩꯕ ꯃꯤꯗꯨꯅ ꯀꯥꯔꯠꯇꯨ ꯄꯥꯏꯕ ꯌꯥꯕ ꯅꯠꯇꯦꯕ꯫ ꯂꯥꯏꯔꯕꯁꯤꯡꯗ ꯄꯤꯕꯅꯦꯕ꯫ ꯂꯥꯏꯔꯕꯒꯤ ꯆꯥꯛꯊꯨꯡꯗꯨꯗꯤ ꯃꯠꯄꯤꯒꯅꯨ ꯍꯥꯏꯕꯒꯤ ꯋꯥꯅꯤꯗ꯫ ꯑꯗꯣ ꯈꯔ ꯈꯔ ꯄꯤꯕꯤꯕ ꯑꯣꯏꯔꯁꯨ, ꯁꯣ ꯂꯥꯎꯊꯣꯛꯄꯤꯔꯣ, ꯀꯦꯟꯗ꯭ꯔꯒꯤ ꯑꯣꯏꯅ ꯂꯥꯎꯊꯣꯛꯄꯤꯔꯣ, ꯈꯕꯔꯗ ꯊꯣꯛꯄꯤꯔꯣꯕ꯫ ꯑꯩꯈꯣꯏ ꯁꯨꯃꯥꯏꯅ ꯇꯧꯗꯅ ꯑꯩꯈꯣꯏꯁꯦ ꯀꯣꯟꯅꯗꯗꯅ ꯁꯨꯃꯥꯏꯅ ꯇꯧꯔꯦ, ꯁꯨꯃꯥꯏꯅ ꯌꯦꯜꯂꯅꯤ, ꯁꯨꯃꯥꯏꯅ ꯇꯧꯔꯅꯦꯅꯀꯣ꯫ ꯀꯦꯟꯗ꯭ꯔ ꯑꯃꯗꯁꯨ ꯃꯥꯟꯅꯗꯕ ꯍꯥꯏꯇꯥꯔꯦ, ꯑꯃꯗꯅ 20 ꯍꯦꯛ ꯌꯦꯟ, ꯑꯃꯗꯅ 15 ꯍꯦꯛ ꯌꯦꯟ, ꯑꯃꯗꯅ ꯇꯧꯕꯒꯁꯨ ꯃꯌꯥꯝꯁꯦ ꯑꯩꯈꯣꯏꯗꯤ ꯀꯔꯤ ꯍꯥꯏꯇꯥꯔꯦ, ꯃꯌꯥꯝꯒꯤ ꯊꯕꯛꯅꯦ ꯂꯩꯖꯔꯨꯔꯕꯅꯤꯅ ꯑꯣꯏꯔꯝꯗꯕꯁꯨ ꯌꯥꯏ, ꯂꯥꯜꯂꯝꯕꯁꯨ ꯌꯥꯏ, ꯆꯨꯝꯃꯝꯕꯁꯨ ꯌꯥꯏ꯫ ꯁꯣ ꯃꯦꯅꯤ ꯀꯣꯜꯁ ꯑꯗꯨꯝ ꯂꯥꯛꯑꯦ꯫ ꯄ꯭ꯔꯣꯒ꯭ꯔꯥꯝꯁꯦ ꯂꯣꯏꯔ ꯃꯇꯨꯡ ꯄꯨꯡ 1ꯗꯒꯤꯅꯅꯦ ꯄꯨꯡ 6-7 ꯐꯥꯎꯁꯦ ꯐꯣꯟꯁꯦ ꯊꯥꯡꯒꯠꯄꯗ ꯁꯤꯒꯦ ꯇꯧꯋꯦꯕ, ꯁꯤꯒꯨꯝꯕ ꯏꯁꯨ ꯑꯃ ꯂꯥꯛꯀꯥꯟꯗ꯫ ꯑꯗꯣ ꯃꯌꯥꯝꯅ ꯈꯪꯖꯅꯤꯡꯗꯅ ꯍꯪꯉꯛꯄꯅꯤꯅ, ꯑꯣ, ꯑꯁꯨꯃꯥꯏꯅ ꯇꯧꯕꯅꯦ, ꯑꯗꯨꯅ ꯑꯗꯨꯃꯥꯏꯅ ꯇꯧꯕꯅꯤ, ꯁꯤ ꯇꯧꯗꯧꯅꯤ, ꯑꯩꯈꯣꯏꯁꯨ ꯈꯔ ꯈꯔ ꯈꯪꯕꯗꯨ ꯈꯛ ꯇꯥꯛꯆꯕꯅꯦ ꯍꯥꯏꯇꯥꯔꯦ꯫ ꯇꯁꯦꯡꯕꯗꯤ ꯂꯣꯏ ꯁꯝꯖꯟꯖꯔꯀꯥꯟꯗꯀꯣ, ꯃꯥꯏ ꯃꯥꯏꯒꯤ ꯐꯪꯐꯝ ꯊꯣꯛꯄ ꯔꯥꯏꯠꯇꯨꯗꯤ ꯄꯤꯕꯤꯕꯅ ꯐꯕ꯭ꯔꯥ ꯍꯥꯏꯕꯅꯤꯗ꯫ ꯑꯗꯨ ꯈꯛꯇꯅꯤ ꯑꯩꯈꯣꯏ ꯂꯩꯖꯩꯁꯦ꯫ ꯑꯗꯨꯅ ꯊꯥꯒꯠꯆꯔꯤ ꯃꯌꯥꯝ꯫ ꯑꯩꯈꯣꯏꯗꯤ MLA ꯍꯨꯟꯕ, ꯉꯥꯡꯕ ꯈꯣꯠꯄ ꯑꯗꯨ ꯑꯩꯈꯣꯏ ꯀꯩꯝꯇ ꯃꯊꯧ ꯇꯥꯗꯦ꯫ ꯑꯗꯨꯒ ꯂꯣꯏꯅꯃꯛ ꯑꯐꯕ ꯇꯧꯕꯤꯔꯤꯕꯅꯤ, ꯃꯤꯅ ꯌꯥꯗꯅ ꯚꯣꯠ ꯀꯥꯔꯤꯕꯅꯤ꯫ ꯑꯗꯨꯅ ꯀꯥꯔꯤꯕꯗꯨ ꯑꯐꯕ ꯉꯥꯛꯇ ꯇꯧꯕꯤꯔꯛꯁꯅꯨ, ꯀꯩ ꯀꯥꯏꯒꯦ? ꯑꯗꯨꯅ ꯅꯤꯡꯊꯧ ꯑꯣꯏꯔꯗꯤ ꯃꯤꯌꯥꯝꯒꯤ ꯄ꯭ꯔꯖꯥꯒꯤ ꯋꯥꯀꯠꯇꯤ ꯇꯥꯗ ꯌꯥꯔꯣꯏ꯫ ꯑꯩꯅ ꯍꯥꯏꯖꯩꯗꯣ, ꯄ꯭ꯔꯖꯥꯅ ꯋꯥꯀꯠꯂꯛꯑꯒ ꯄ꯭ꯔꯖꯥꯗꯨ ꯅꯪꯅ ꯋꯥꯀꯠꯂꯤꯗꯨ ꯀꯩꯅꯣ, ꯅꯪꯅ ꯍꯥꯏꯗꯨ ꯀꯩꯅꯣ, ꯄ꯭ꯔꯖꯥꯗꯨ ꯊꯤꯔ ꯊꯤꯔ ꯆꯩ ꯊꯤꯟ ꯊꯤꯟ ꯂꯩꯔꯗꯤ ꯑꯗꯨꯗꯤ ꯂꯨꯆꯤꯡꯕ ꯀꯧꯗꯦꯕ꯫ ꯑꯗꯣ ꯃꯃꯥ ꯃꯄꯥꯅ ꯃꯆꯥꯗ, ꯀꯔꯤ ꯍꯥꯏꯅꯤ, ꯅꯪꯅ ꯀꯩꯒꯤꯅꯣ ꯑꯩꯉꯣꯟꯗ ꯅꯪꯅ ꯑꯩ ꯐꯠꯇꯦ ꯍꯥꯏꯗꯤ ꯀꯩꯒꯤꯅꯣ? ꯍꯥ? ꯅꯪꯅ ꯑꯩ ꯅꯄꯥ ꯐꯠꯇꯦ ꯍꯥꯏꯁꯤ ꯀꯩꯒꯤꯅꯣꯅ ꯑꯉꯥꯡꯗꯨꯕꯨ ꯐꯨ ꯌꯥꯕ꯭ꯔꯥ ꯃꯤ? ꯌꯥꯄꯣꯟꯇꯦꯕ꯫ ꯑꯗꯨꯃꯥꯏꯅ ꯃꯃꯥ ꯃꯄꯥꯁꯤꯗꯤ ꯑꯗꯨꯝ ꯃꯆꯥꯒꯤ ꯑꯗꯨꯝ ꯀꯩꯅꯣ ꯂꯥꯛꯇꯣꯏꯅꯤꯗꯅ, ꯑꯗꯨꯝ ꯋꯥꯀꯠꯇꯤ ꯂꯥꯛꯀꯅꯦꯕ꯫ ꯁꯣ ꯋꯥꯀꯠ ꯇꯥꯕꯗꯤ ꯑꯗꯨꯝ ꯍꯩꯕ ꯇꯥꯏ ꯈꯔ꯫ ꯑꯗꯨꯅ, ꯍꯜꯂꯣ, ꯑꯩꯈꯣꯏꯒꯤ ꯃꯣꯏꯔꯥꯡꯊꯦꯝ ꯔꯣꯁꯟ, ꯇꯥꯕꯤꯔꯕ꯭ꯔꯣ? ꯃꯣꯏꯔꯥꯡꯊꯦꯝ ꯔꯣꯁꯟ? ꯃꯣꯏꯔꯥꯡꯊꯦꯝ ꯔꯣꯁꯟ? ꯖꯨꯝ ꯃꯤꯇꯤꯡꯗ ꯂꯩꯕꯤꯔꯤꯕ ꯃꯣꯏꯔꯥꯡꯊꯦꯝ ꯔꯣꯁꯟ ꯈꯨꯝꯕꯤꯗ꯭ꯔꯦ꯫ ꯍꯜꯂꯣ? ꯔꯣꯁꯟ ꯇꯥꯕꯤꯔꯕ꯭ꯔꯣ? ꯇꯥꯔꯦ, ꯇꯥꯔꯦ꯫ ꯑꯗꯨꯗꯤ ꯚꯤꯗꯤꯑꯣ ꯊꯣꯛꯍꯟꯕꯤꯔꯣ꯫ ꯌꯦꯡꯁꯦ, ꯔꯣꯁꯟ, ꯚꯤꯗꯤꯑꯣ ꯊꯣꯛꯄ ꯈꯨꯗꯣꯡ ꯆꯥꯗꯕ꯭ꯔꯣ? ꯄꯥꯏꯈꯠꯆꯔꯦ, ꯑꯗꯣꯝꯒꯤ ꯀꯩꯅꯣ ꯄꯥꯏꯈꯠꯆꯔꯦ꯫ ꯂꯥꯏꯟ ꯁꯝꯖꯔꯦ, ꯂꯤꯡꯛ꯫ ꯃꯣꯏꯔꯥꯡꯊꯦꯝ ꯔꯣꯁꯟ, ꯀꯔꯤ ꯍꯥꯏꯕꯤꯅꯤꯡꯉꯤ? ꯚꯦꯔꯤ ꯁꯣꯔꯤ, ꯑꯗꯨꯝ ꯀꯩꯅꯣ ꯇꯧꯕꯤꯗ꯭ꯔꯦꯀꯣ꯫ ꯑꯗꯨꯅ ꯑꯩ ꯃꯊꯪꯒꯤ ꯀꯣꯂꯔ ꯑꯃꯗ ꯑꯃꯨꯛ ꯂꯧꯈꯠꯆꯔꯒꯦ꯫ ꯍꯜꯂꯣ? ꯍꯜꯂꯣ? ꯀꯣꯜꯁꯦ ꯄꯥꯏꯈꯠꯆꯔꯒ ꯁꯤꯁꯨ ꯔꯤꯡ ꯑꯣꯏꯅ ꯆꯠ ꯂꯩꯔꯦ, ꯄꯥꯎꯁꯦ ꯐꯥꯎꯅꯗ꯭ꯔꯦ, ꯇꯥꯟꯅꯗ꯭ꯔꯦ꯫ ꯔꯣꯁꯟ ꯇꯥꯕꯤꯔꯕ꯭ꯔꯣ? ꯚꯦꯔꯤ ꯁꯣꯔꯤ ꯔꯣꯁꯟ, ꯃꯇꯝ ꯃꯥꯡꯍꯟꯕꯤꯗꯕ꯫ ꯍꯜꯂꯣ? ꯍꯜꯂꯣ? ꯂꯥꯏꯟꯁꯦ ꯇꯠꯅꯈ꯭ꯔꯦ, ꯔꯣꯁꯟ꯫ ꯁꯣ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯒꯦ꯫ ꯑꯩꯈꯣꯏꯒꯤ ꯅꯝꯕꯔ 9077282001꯫ ꯍꯜꯂꯣ? ꯍꯜꯂꯣ? ꯃꯤꯡꯒ ꯂꯩꯐꯝꯒ ꯈꯪꯖꯒꯦ꯫ ꯊꯥꯕꯜꯆꯣꯡꯕ ꯃꯌꯥꯏ ꯂꯩꯀꯥꯏꯗꯒꯤ ꯊꯣꯉꯥꯝ ꯃꯅꯝꯕꯤ꯫ ꯀꯔꯤ ꯇꯥꯛꯄꯤꯅꯤꯡꯉꯤ, ꯇꯝꯕꯤꯅꯤꯡꯉꯤ, ꯍꯥꯏꯕꯤꯅꯤꯡꯉꯤ, ꯀꯔꯤ ꯍꯥꯏꯕꯤꯅꯤꯡꯉꯤ? ꯏꯕꯨꯡꯉꯣ, ꯑꯩꯈꯣꯏꯒꯤ ꯀꯣꯚꯤꯗꯅ ꯅꯥꯔꯤꯕ ꯃꯤꯑꯣꯏꯁꯤꯡꯁꯦ, ꯑꯩꯅ ꯁꯨꯝ ꯈꯟꯖꯕꯗ ꯄꯣꯖꯤꯇꯤꯚ ꯑꯣꯏꯔꯦ ꯍꯥꯏꯔꯒ ꯂꯩꯔꯤꯕ ꯃꯤꯑꯣꯏꯁꯤꯡꯁꯤꯒ ꯁꯣꯟꯊꯕꯒꯤ ꯆꯥꯡꯁꯦ, ꯍꯧꯈꯤꯕ ꯃꯃꯥꯡꯒꯤ ꯀꯣꯚꯤꯗꯇ ꯑꯩꯈꯣꯏꯒꯤ ꯑꯉꯥꯡꯁꯤꯡ ꯑꯃ ꯑꯣꯏꯕ꯫ ꯑꯗꯨꯗ ꯍꯤꯗꯥꯛꯁꯦ ꯑꯌꯨꯛꯀꯤ ꯅꯨꯡꯊꯤꯜꯒꯤ ꯁꯨꯝ ꯆꯥꯛꯆꯥ ꯃꯃꯥꯡ, ꯆꯥꯛꯆꯥ ꯇꯣꯛꯄ ꯃꯇꯨꯡ, ꯆꯥꯛꯆꯥ ꯇꯣꯛꯄ ꯃꯇꯨꯡ ꯅꯣꯡꯃꯗ ꯑꯩꯈꯣꯏꯒꯤ ꯍꯤꯗꯥꯛꯁꯦ ꯑꯅꯤꯔꯛ ꯊꯥꯖꯤꯜꯂꯛꯄꯁꯤꯗ ꯍꯛꯆꯥꯡꯁꯦ ꯌꯥꯝ ꯁꯣꯟꯊꯕ, ꯍꯧꯒꯠꯄ ꯆꯠꯄ ꯑꯝꯇ ꯉꯝꯗꯕ꯫ ꯑꯗꯣ ꯑꯩꯅ ꯁꯨꯝ ꯈꯟꯕ ꯍꯧꯖꯤꯛꯁꯦ ꯑꯩꯈꯣꯏꯒꯤ ꯃꯤꯑꯣꯏꯕ ꯃꯌꯥꯝꯅ ꯑꯅꯥꯕꯒꯤ ꯁꯦꯟꯇꯔꯗ ꯂꯩꯔꯤꯕ, ꯀꯣꯚꯤꯗ ꯀꯦꯌꯔꯗ ꯂꯩꯔꯤꯕ ꯃꯌꯥꯝꯁꯤꯡꯁꯦ ꯑꯩꯈꯣꯏꯒꯤ ꯆꯤꯟꯖꯥꯛꯀꯤ ꯃꯔꯝꯗ ꯀꯔꯥꯏꯐꯥꯎ ꯄꯤꯖꯔꯤꯒꯦ ꯌꯨꯝꯕꯨꯁꯤꯡꯅ? ꯑꯗꯒꯤ ꯀꯩꯅꯣꯒꯤ ꯁꯔꯀꯥꯔꯒꯤ ꯃꯥꯏꯀꯩꯗꯒꯤꯅ ꯀꯔꯤ ꯀꯔꯤ ꯀꯟꯈꯠꯅꯕ ꯄꯤꯖꯔꯤꯒꯦ, ꯃꯁꯤꯒꯤ ꯄꯤꯖꯕꯒꯤ ꯆꯥꯡꯁꯦ ꯑꯩꯈꯣꯏꯒꯤ ꯃꯔꯝꯁꯦ ꯆꯥꯗꯕꯗꯒꯤ ꯁꯤꯕꯒꯤ ꯆꯥꯡꯁꯤꯁꯨ ꯋꯥꯡꯈꯠꯄ꯭ꯔꯥꯅ ꯑꯩꯒꯤ ꯊꯃꯣꯏꯗ ꯈꯟꯖꯕꯒꯤ ꯋꯥ꯫ ꯑꯗꯨꯒ ꯃꯇꯝꯁꯤꯗ ꯑꯩꯈꯣꯏꯒꯤ ꯑꯅꯥꯕꯁꯤꯅ ꯅꯥꯕ ꯀꯥꯟꯁꯤꯗ ꯑꯩꯈꯣꯏꯒꯤ ꯃꯥꯒꯤ ꯒꯨꯂꯤꯁꯦ ꯂꯥꯏꯍꯧ ꯍꯧꯕꯩ ꯊꯥꯖꯤꯟꯕ ꯃꯇꯝꯁꯤꯗ ꯍꯛꯆꯥꯡꯁꯦ ꯑꯗꯨꯛꯀꯤ ꯃꯇꯤꯛ ꯁꯣꯟꯊꯔ ꯍꯧꯒꯠꯄꯕꯨ ꯏꯁꯤꯡꯐꯥꯎ ꯂꯧꯔ ꯊꯛ ꯉꯝꯗꯦ꯫ ꯃꯥꯁꯛ ꯎꯞꯄꯒ ꯄꯤꯊꯛꯄꯁꯤꯗ ꯑꯩꯈꯣꯏꯒꯤ ꯁꯦꯛ ꯕꯣꯇꯜꯁꯦ ꯑꯩꯈꯣꯏꯅ ꯍꯩꯔ ꯍꯩꯔꯒ ꯗꯤꯁꯄꯣ ꯒ꯭ꯂꯥꯁꯇ ꯄꯤꯊꯛꯄ ꯃꯇꯝꯗ ꯃꯥ ꯐꯒꯠꯂꯛꯑꯦꯕ꯫ ꯑꯗꯨꯗ ꯑꯩꯅ ꯈꯜꯂꯦ, ꯑꯩꯈꯣꯏꯒꯤ ꯃꯤꯑꯣꯏꯕꯒꯤ ꯑꯅꯥꯕꯁꯤ ꯍꯟꯗꯛꯀꯤꯁꯦ ꯀꯣꯔꯣꯅꯥ ꯚꯥꯏꯔꯁꯁꯦ ꯑꯗꯨꯛꯀꯤ ꯃꯇꯤꯛ ꯀꯜꯂꯤ꯫ ꯃꯗꯨꯅ ꯃꯔꯝ ꯑꯣꯏꯔꯒ ꯑꯩꯈꯣꯏꯒꯤ ꯑꯅꯥꯕꯁꯤ ꯁꯣꯟꯊꯕꯒꯤ ꯆꯥꯡꯁꯤ ꯆꯤꯟꯖꯥꯛ ꯋꯥꯠꯄꯗꯒꯤꯁꯨ ꯑꯣꯏꯕ꯭ꯔꯥ ꯑꯅ ꯍꯥꯏꯐꯦꯠ ꯆꯤꯡꯅꯖꯕ꯫ ꯑꯗꯨ ꯃꯤꯌꯥꯝꯅ ꯅꯥꯕꯤꯔꯕ ꯀꯩꯒꯨꯝꯕ ꯁꯤꯟꯊꯣꯝꯁꯦ ꯐꯪꯕꯤꯔꯒꯗꯤ ꯆꯤꯟꯖꯥꯛꯁꯤ ꯍꯤꯗꯥꯛ ꯒꯨꯂꯤ ꯊꯥꯕꯤꯔꯤꯒꯤ ꯃꯇꯤꯛ ꯀꯟꯈꯠꯅꯅꯕꯁꯨ ꯏꯟꯅꯕꯤꯔꯒ ꯃꯤꯌꯥꯝꯅꯁꯨ ꯄꯤꯖꯕꯤꯕ, ꯊꯣꯛꯏꯕ ꯏꯃꯨꯡꯁꯤꯡꯗꯁꯨ ꯑꯩ ꯑꯗꯨ ꯈꯛꯇꯪ ꯍꯥꯏꯖꯅꯤꯡꯕ꯫ ꯊꯥꯒꯠꯆꯔꯤ꯫ ꯆꯦꯛꯁꯤꯟ ꯋꯥ ꯊꯝꯕꯤꯕ ꯍꯥꯏꯇꯥꯔꯦ, ꯑꯗꯣꯝꯅ ꯊꯦꯡꯅꯕꯤꯔꯛꯄ ꯑꯦꯛꯁꯄꯤꯔꯤꯌꯦꯟꯁ ꯈꯔ ꯍꯥꯏꯕꯤꯕ ꯑꯁꯤꯒꯤꯗꯃꯛ ꯌꯥꯝ ꯊꯥꯒꯠꯆꯔꯤ꯫ ꯑꯗꯨꯒ ꯅꯤꯂꯨ ꯐꯥꯟꯖꯧꯕꯝ, ꯐ꯭ꯔꯤꯒꯤ ꯌꯦꯜꯂꯤꯕ ꯆꯦꯡꯁꯦ ꯊꯕꯛ ꯇꯧꯕꯁꯨ ꯐꯪꯒꯗ꯭ꯔꯥ ꯐꯪꯉꯣꯏꯗ꯭ꯔꯥ ꯍꯥꯏ꯫ ꯑꯗꯨꯅ ꯅꯤꯂꯨ, ꯁꯤꯗꯤ ꯀꯔꯤ ꯍꯥꯏꯇꯥꯔꯦ, ꯕꯤꯂꯣ ꯑꯗꯨꯝ ꯄꯣꯕꯔꯇꯤ ꯂꯥꯏꯟ, ꯑꯗꯨꯒ ꯄ꯭ꯔꯖꯥꯁꯤꯡꯒꯤꯅꯤ꯫ ꯊꯕꯛ ꯇꯧꯕꯒꯤꯗꯤ ꯍꯥꯟꯅ ꯐꯪꯉꯁꯨ ꯍꯧꯖꯤꯛꯇꯤ ꯐꯪꯉꯅꯣꯅ ꯂꯣꯏꯅ ꯀꯛꯈ꯭ꯔꯕꯅꯤꯅ, ꯅꯤꯂꯨ, ꯊꯕꯛ ꯇꯧꯕꯗꯤ ꯐꯪꯉꯔꯣꯏ꯫ ꯅꯞꯁꯥꯒꯤ ꯀꯥꯔꯠꯇ ꯌꯥꯎꯕ ꯍꯥꯏꯕ, ꯀꯥꯔꯠꯀꯤ ꯕꯦꯅꯤꯐꯤꯁꯔꯤꯁꯤꯡꯗ ꯄꯤꯌꯨ ꯍꯥꯏꯕ, ꯃꯁꯤ ꯑꯩꯅ ꯍꯥꯏꯕ ꯅꯠꯇꯦꯀꯣ꯫ ꯅꯔꯦꯟꯗ꯭ꯔ ꯃꯣꯗꯤ, ꯑꯩ ꯌꯥꯝ ꯅꯣꯛꯅꯤꯡꯉꯤꯁꯦ ꯁꯤꯅꯤ꯫ ꯑꯩꯅ ꯀꯔꯤ ꯍꯥꯏꯗꯧꯅꯣ ꯈꯪꯗ꯭ꯔꯦ꯫ ꯑꯩ ꯌꯥꯝꯅ, ꯑꯩꯈꯣꯏꯗꯁꯨ ꯑꯗꯨꯝ ꯑꯁꯥꯎꯕꯒ ꯌꯥꯝ ꯌꯥꯎꯕꯗꯨꯗꯅꯤꯀꯣ ꯑꯩꯅ ꯁꯨꯝ ꯇꯧꯖꯔꯛꯏꯁꯦ꯫ ꯀꯔꯤꯅꯣ ꯃꯦꯟ ꯑꯃ ꯇꯥꯗꯕ ꯑꯃꯈꯛ ꯂꯩꯔꯦꯕ꯫ ꯑꯩꯅ ꯍꯥꯏꯕ ꯅꯠꯇꯦ ꯃꯤ, ꯆꯦꯡꯁꯦ ꯀꯤꯂꯣ 5-5 ꯐꯪꯉꯣ ꯍꯥꯏꯁꯦ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯕꯅꯦ ꯃꯤ, ꯑꯩꯅ ꯍꯥꯏꯕ ꯅꯠꯇꯦꯕ ꯃꯁꯤ꯫ ꯑꯩ ꯄ꯭ꯔꯣꯒ꯭ꯔꯥꯝꯗꯨ ꯇꯥꯖꯕꯅꯤꯅ, ꯑꯩꯈꯣꯏꯗꯤ ꯊꯕꯛ ꯊꯧꯔꯝꯁꯤ ꯇꯧꯖꯕꯅꯤꯅ, ꯃꯗꯨ ꯑꯥꯔꯊ ꯍꯟꯕꯩ ꯋꯥꯅꯦꯕ꯫ ꯑꯗꯨ ꯑꯩꯅ ꯃꯉꯥ ꯐꯪꯗꯧꯅꯤ ꯍꯥꯏ ꯀꯥꯟꯗ ꯆꯦꯡ ꯌꯦꯟꯕꯤꯔꯤꯁꯤꯡꯁꯤꯅ ꯑꯁꯨꯛ ꯌꯥꯝꯅ ꯑꯩꯉꯣꯟꯗ ꯁꯥꯎꯕꯤꯔꯤꯁꯤ ꯀꯔꯤꯅꯣ ꯁꯤꯅ ꯑꯩ ꯃꯝꯃꯤꯁꯦ꯫ ꯑꯩꯉꯣꯟꯗ ꯁꯥꯎꯕꯤꯔꯅꯨ, ꯅꯔꯦꯟꯗ꯭ꯔ ꯃꯣꯗꯤꯗ ꯑꯣꯏꯅ ꯁꯥꯎꯕꯤꯔꯨꯔꯣ꯫ ꯑꯗꯨ ꯃꯁꯥꯅ ꯉꯔꯥꯡ ꯅꯍꯥꯟ ꯆꯦꯡ ꯀꯤꯂꯣ 2 ꯌꯦꯟꯒꯅꯤ, 3 ꯌꯦꯟꯒꯅꯤꯅ ꯍꯥꯏꯕꯗꯨ ꯍꯥꯏꯈꯤꯗꯦꯕ꯫ ꯌꯨꯇ꯭ꯌꯨꯕꯇ ꯌꯥꯎꯕꯅꯦ ꯑꯗꯨꯒꯤ ꯂꯤꯡꯛꯇꯣ ꯑꯩꯕꯨ ꯑꯃꯨꯛ ꯊꯥꯔꯒ ꯑꯩꯕꯨ ꯐꯦꯁꯕꯨꯛ ꯄꯦꯖꯇ ꯑꯃꯨꯛ ꯊꯥꯒꯠꯂꯛꯈꯣ ꯍꯥꯏꯕ꯭ꯔꯥ ꯈꯪꯗ꯭ꯔꯦ ꯃꯌꯥꯝꯅ꯫ ꯑꯗꯣ ꯊꯕꯛ ꯇꯧꯕꯤꯔꯤꯕ, ꯌꯦꯟꯕꯤꯔꯤꯕꯁꯤꯡꯗꯣ ꯁꯥꯎꯕꯤꯔꯤꯁꯤ ꯀꯔꯤ ꯃꯔꯝꯒꯤꯅꯣ ꯁꯤꯅ ꯑꯩ ꯃꯝꯃꯤꯁꯦ꯫ ꯑꯗꯨꯅ ꯆꯨꯡꯆꯥꯎ ꯆꯥꯎꯐꯝ ꯊꯣꯛꯇꯦꯕ ꯍꯧꯖꯤꯛ ꯂꯩꯔꯤꯕ ꯋꯥꯐꯝꯗꯣ꯫ ꯅꯔꯦꯟꯗ꯭ꯔ ꯃꯣꯗꯤꯖꯤꯅ ꯍꯥꯏꯈ꯭ꯔꯕꯅꯦꯕ, ꯅꯥꯞꯁꯥꯒꯤ ꯕꯦꯅꯤꯐꯤꯁꯔꯤꯗ ꯌꯥꯎꯕ ꯃꯤꯁꯤꯡ ꯑꯗꯣ ꯀꯣꯚꯤꯗꯀꯤ ꯃꯔꯝ ꯑꯣꯏꯔꯒ ꯑꯋꯥ ꯑꯅꯥ ꯇꯥꯔꯤꯕ ꯄ꯭ꯔꯖꯥ ꯃꯤꯌꯥꯝꯒꯤꯗꯃꯛꯇ ꯆꯦꯡ ꯀꯤꯂꯣ 5, 5, 10 ꯄꯤꯖꯒꯅꯤꯅ ꯅꯔꯦꯟꯗ꯭ꯔ ꯃꯣꯗꯤꯅ ꯍꯥꯏꯗꯨꯕꯨ ꯅꯔꯦꯟꯗ꯭ꯔ ꯃꯣꯗꯤꯅꯕꯨ ꯆꯤꯟ ꯊꯤꯕ ꯉꯥꯡꯒꯗ꯭ꯔꯕ? ꯑꯗ ꯆꯦꯡ ꯌꯦꯟꯕꯤꯔꯤꯕ ꯇꯧꯕꯤꯔꯤ ꯃꯌꯥꯝ, ꯑꯗꯒꯤ MLAꯒꯤ ꯂꯩꯕꯤꯔꯤ ꯃꯌꯥꯝꯗꯨꯅ ꯁꯥꯎꯕꯤꯔꯤꯁꯤꯕꯨ ꯀꯔꯤ ꯃꯔꯝꯒꯤꯅꯣ ꯍꯥꯏꯕꯅꯤꯅ꯫ ꯑꯩꯅ ꯍꯥꯏꯕ ꯅꯠꯇꯦ, ꯃꯣꯏꯒꯤ ꯂꯤꯗꯔꯗꯨꯅ ꯍꯥꯏꯕꯅꯦ꯫ ꯑꯗꯨꯒꯤ ꯑꯔꯊ ꯍꯟꯗꯣꯛꯆꯕꯅꯦ꯫ ꯑꯩꯉꯣꯟꯗ ꯁꯨꯡꯁꯥꯎ ꯁꯥꯎꯕꯤꯔꯅꯨ꯫ ꯑꯗꯨꯅ DCꯒꯤ ꯑꯣꯔꯗꯔꯁꯤꯡꯗꯨ ꯂꯧꯕꯤꯔꯣ꯫ ꯑꯩꯗꯤ ꯄꯥꯎ ꯇꯝꯖꯕ ꯈꯛꯇꯅꯤ꯫ ꯂꯥꯟꯒꯤ ꯄꯥꯎ ꯆꯠꯄ ꯃꯤꯗ ꯈꯨꯠ ꯊꯥꯅꯗꯕꯅꯤ꯫ ꯑꯗꯣ ꯑꯩ ꯏꯊꯛꯇ ꯇꯧꯔꯛꯑꯗꯤ ꯑꯩ ꯀꯔꯤ ꯍꯥꯏꯗꯣꯏꯅꯣ ꯈꯪꯗꯦ꯫ ꯌꯥꯝ ꯅꯣꯛꯅꯤꯡꯉꯦ꯫ ꯑꯗꯨꯅ ꯑꯩ ꯇꯦꯟꯁꯤꯟꯖꯒꯦ ꯋꯥꯐꯝꯁꯦ꯫ ꯑꯗꯨꯅ ꯈꯪꯗꯕꯁꯤꯡ ꯈꯪꯍꯧꯔꯣ, ꯇꯥꯗꯕꯁꯤꯡ ꯇꯥꯍꯧꯔꯣ꯫ ꯑꯗꯨ ꯃꯤ ꯃꯤꯒꯤ ꯌꯦꯜꯂꯤꯁꯤꯡꯁꯤꯅ ꯀꯃꯥꯏꯅ ꯇꯧꯔꯤꯅꯣ? ꯑꯗꯨ ꯑꯌꯦꯟꯕ ꯍꯧꯖꯤꯛ, ꯑꯌꯦꯟꯕ ꯏꯅꯥꯎ ꯑꯃꯃꯨꯛ ꯀꯧꯊꯣꯔꯛꯀꯦ꯫ ꯍꯜꯂꯣ꯫ ꯊꯥꯒꯠꯆꯔꯤ, ꯁꯥꯔ꯫ ꯁꯔꯠ, ꯍꯥꯏꯕꯤꯌꯨ꯫ ꯁꯥꯔ, ꯆꯦꯡꯒꯤ ꯋꯥꯐꯝ ꯉꯥꯛꯇ ꯉꯥꯏꯈ꯭ꯔꯦ꯫ ꯆꯦꯡ ꯉꯥꯛꯇ ꯉꯥꯏꯈ꯭ꯔꯦ꯫ ꯑꯗꯨ ꯈꯔ ꯂꯥꯛꯀꯅꯤ, ꯁꯔꯠ꯫ ꯆꯥꯛꯈꯨꯝꯗ ꯆꯥꯅꯕ ꯄꯣꯠꯊꯣꯛꯁꯤ ꯂꯩꯇ꯭ꯔꯕ ꯃꯇꯝꯁꯤꯗꯕꯨ ꯀꯔꯤꯗꯤ ꯆꯪꯉꯨꯅꯤ? ꯃꯔꯝ ꯃꯄꯥꯟ ꯊꯣꯛꯄ ꯌꯥꯗ꯭ꯔꯦ, ꯄꯣꯠ ꯂꯩꯕ ꯌꯥꯗ꯭ꯔꯦ, ꯄꯣꯠ ꯂꯩꯅꯤꯡꯉꯥꯏꯁꯨ ꯂꯩꯇꯦ, ꯄꯩꯁꯥꯁꯨ ꯂꯩꯇꯦ, ꯆꯥꯅꯤꯡꯉꯥꯏꯁꯨ ꯂꯩꯇꯦ꯫ ꯑꯗꯨ ꯑꯣꯏꯔꯗꯤ ꯆꯦꯡꯒꯤ ꯋꯥꯀꯠꯁꯦ ꯂꯥꯛꯇꯥꯕꯅꯤ꯫ ꯅꯤꯡꯁꯤꯡꯕꯤꯌꯨ, ꯑꯗꯨꯒ ꯍꯧꯈꯤꯕ ꯅꯨꯄꯤ ꯂꯥꯟ ꯑꯅꯤꯃꯛ ꯆꯦꯡꯒꯤ ꯍꯧꯈꯤꯕ ꯉꯥꯛꯇꯅꯤ, ꯑꯗꯨꯁꯨ ꯅꯨꯄꯤꯅ ꯍꯧꯕ ꯉꯥꯛꯇꯅꯤ꯫ ꯑꯗꯨꯅ ꯍꯥꯏꯕꯤꯌꯨ ꯁꯔꯠ, ꯀꯔꯤ ꯍꯥꯏꯕꯤꯅꯤꯡꯉꯤ, ꯀꯔꯤ ꯊꯝꯕꯤꯅꯤꯡꯉꯤ? ꯌꯥꯝ ꯆꯨꯝꯕ ꯋꯥꯐꯝꯅꯤ ꯁꯥꯔꯅ ꯇꯥꯛꯄꯤꯔꯤꯕꯗꯣ꯫ ꯑꯗꯣ ꯁꯥꯔ, ꯑꯩꯅ ꯑꯍꯥꯟꯕꯗ ꯍꯥꯏꯖꯅꯤꯡꯕꯗꯤ ꯁꯥꯔ, ꯑꯩꯈꯣꯏꯒꯤ ꯀꯣꯔꯣꯅꯥꯒꯤ ꯐꯥꯔꯁ ꯋꯦꯕ ꯃꯇꯝꯗꯁꯨ ꯁꯥꯔ, ꯑꯩꯈꯣꯏꯒꯤ PMGKAYꯒꯤ ꯆꯦꯡꯁꯦ, ꯃꯁꯤ ꯍꯦꯛ ꯂꯥꯛꯑꯕ ꯆꯦꯡ ꯁꯨꯏ ꯁꯨꯗꯦꯒꯤ ꯋꯥꯊꯣꯛ ꯊꯣꯛꯂꯛꯑꯦꯕꯀꯣ꯫ ꯍꯣꯏ꯫ ꯑꯗꯨ ꯍꯦꯛ ꯂꯣꯏꯈ꯭ꯔꯕ ꯄ꯭ꯔꯖꯥꯁꯤꯡꯁꯦ ꯇꯨꯃꯤꯟꯅ ꯑꯗꯨꯝ ꯂꯩꯈ꯭ꯔꯅꯦꯕ꯫ ꯍꯣꯏ꯫ ꯚꯣꯇꯔꯗ ꯌꯦꯜꯂꯁꯨ ꯂꯧꯔꯅꯤ, ꯏꯃꯨꯡ ꯑꯃꯗ ꯀꯦꯖꯤ 10 ꯌꯦꯜꯂꯁꯨ, 9 ꯌꯦꯜꯂꯁꯨ ꯂꯧꯔꯒ ꯑꯗꯨꯝ ꯇꯨꯃꯤꯟ ꯂꯩꯒꯅꯦꯕ ꯄ꯭ꯔꯖꯥꯁꯤꯡꯁꯦ꯫ ꯍꯧꯖꯤꯛ PMGKYꯒꯤ ꯂꯥꯛꯁꯦ ꯊꯣꯛꯂꯛꯑꯦꯕꯀꯣ꯫ ꯍꯣꯏ꯫ ꯑꯗꯨꯅ ꯁꯥꯔ, ꯑꯩꯅ ꯍꯥꯏꯖꯅꯤꯡꯕꯗꯤ ꯃꯅꯤꯄꯨꯔꯒꯤ ꯄ꯭ꯔꯖꯥꯁꯤꯡꯗ ꯐꯥꯔꯁꯇ ꯑꯩꯅ ꯍꯥꯏꯖꯅꯤꯡꯕꯗꯤꯀꯣ, ꯑꯦꯖꯦꯟꯅ ꯆꯦꯡ ꯁꯨꯅ ꯄꯤꯕ ꯀꯩꯁꯨ ꯁꯨꯡꯉꯝ ꯑꯦꯖꯦꯟ ꯑꯣꯏꯔꯤꯕꯁꯤꯅ ꯁꯥꯔ꯫ ꯍꯣꯏ꯫ ꯑꯦꯖꯦꯟꯁꯤꯗꯤ ꯄꯥꯎꯈꯣꯜꯂꯣꯏꯅꯦꯕ꯫ ꯑꯦꯖꯦꯟꯒꯤ ꯃꯊꯛꯇ ꯕꯤꯒ ꯕꯣꯁ ꯑꯃ ꯂꯩꯒꯅꯦꯕ꯫ ꯕꯤꯒ ꯕꯣꯁꯁꯤꯅ ꯄꯤꯔꯛꯇ꯭ꯔꯒ ꯇꯥꯔꯒꯗꯤ ꯑꯦꯖꯦꯟꯗꯨꯅ ꯄꯤꯕ ꯁꯨꯡꯉꯝ ꯉꯝꯃꯣꯏ꯫ ꯁꯨꯡꯉꯝ ꯉꯝꯃꯣꯏ꯫ ꯑꯗꯨꯅ ꯑꯦꯖꯦꯟꯗ ꯌꯥꯝ ꯁꯥꯎꯅꯤꯡꯉꯥꯏ ꯃꯔꯝ ꯁꯨꯡꯂꯩ ꯂꯩꯇꯦ꯫ ꯑꯦꯖꯦꯟ ꯍꯥꯞ ꯉꯝꯄꯣꯟꯇꯦ꯫ ꯑꯩꯅ ꯉꯁꯥꯏꯁꯨ ꯑꯦꯖꯦꯟꯗ ꯌꯥꯝꯅ ꯍꯥꯏꯕꯤꯌꯨ꯫ ꯑꯗꯨꯅ ꯑꯦꯖꯦꯟꯗ ꯌꯥꯝꯅ ꯇꯥꯏꯅꯕꯤꯒꯅꯨ꯫ ꯑꯩꯈꯣꯏꯒꯤ ꯏꯄꯥ ꯏꯄꯨꯒꯤ ꯋꯥꯍꯩ ꯑꯃꯗ ꯁꯥꯔ, ꯏꯪꯉꯦꯟꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ꯫ ꯅꯥꯁꯤꯈꯣꯡꯗ ꯑꯗꯨꯁꯨ ꯇꯥꯏꯅꯩ꯫ ꯇꯧꯕꯤꯒꯅꯨ꯫ ꯑꯗꯨꯅ ꯅꯥꯁꯤꯈꯣꯡꯗ ꯇꯥꯏꯅꯕꯤꯒꯅꯨ꯫ ꯌꯦꯁ꯫ ꯃꯐꯝ ꯆꯥꯅ ꯆꯤꯡꯌꯦꯟꯗꯨꯗ ꯃꯐꯝ ꯆꯥꯅ ꯇꯥꯏꯅꯕꯤꯌꯨ꯫ ꯌꯦꯁ꯫ ꯑꯗꯨꯒ ꯄ꯭ꯔꯖꯥꯒꯤ ꯆꯥꯛꯊꯨꯡꯗꯣꯡꯗꯣ, ꯑꯗꯨꯒ ꯁꯥꯔ, ꯑꯩꯅ ꯌꯥꯝ ꯍꯥꯏꯖꯅꯤꯡꯕꯁꯦ ꯁꯥꯔ, PMGKAYꯒꯤ ꯆꯦꯡꯐꯤꯗ ꯊꯥ 2 ꯈꯛꯀꯤ ꯂꯥꯛꯄꯁꯦ, ꯃꯁꯤ ꯈꯛꯇꯅ ꯑꯩꯈꯣꯏꯒꯤ ꯆꯥꯛꯊꯨꯡ ꯂꯣꯏꯕ ꯅꯠꯇꯦꯕ꯫ ꯁꯤꯒꯤ ꯃꯇꯨꯡ, ꯁꯤꯁꯨ, ꯑꯁꯤꯒ ꯂꯣꯏꯅꯅ ꯅꯞꯁꯥꯒꯤ ꯆꯦꯡꯁꯨ ꯑꯗꯨꯝ ꯂꯩꯔꯤꯕ꯫ ꯅꯞꯁꯥꯗꯅ ꯚꯣꯇꯔꯗ ꯄꯤꯌꯣ ꯍꯥꯏꯕ ꯀꯩꯁꯨ ꯂꯩꯇꯦꯕ꯫ PMGKAYꯒꯤ ꯍꯥꯏꯁꯦ ꯅꯞꯁꯥ ꯕꯦꯁꯅꯤ꯫ ꯁꯦ ꯄꯥꯏꯒꯅꯤ ꯍꯥꯏꯕ ꯇꯟꯕ ꯑꯃ ꯌꯥꯎꯔꯦ꯫ ꯑꯗꯨꯅ ꯆꯦꯡ ꯌꯦꯟꯕꯒꯤ ꯁꯥꯏꯀꯜꯗ ꯕꯦꯈꯥꯏ ꯑꯃꯅꯤ ꯍꯥꯞꯄꯒꯤ ꯏꯜꯂꯛꯀꯅꯤ ꯈꯟꯕꯗ ꯐꯣꯟꯁꯦ ꯀꯟꯅ ꯈꯔ ꯈꯔ ꯀꯟꯅ ꯏꯟꯈꯠꯄꯗ ꯈꯨꯕꯤ ꯅꯥꯔꯦꯕ ꯁꯥꯔ꯫ ꯍꯣꯏ꯫ ꯉꯁꯥꯏꯒꯤ ꯇꯧꯁꯟꯅꯕ ꯕ꯭ꯂꯦꯝꯗꯨꯗ ꯆꯦꯡ ꯕꯦꯈꯥꯏ ꯑꯃꯅꯤ, ꯃꯣꯏ ꯍꯔꯥꯎꯔꯝꯒꯅꯤ ꯀꯩꯅꯣ ꯍꯥꯏꯕꯗ ꯐꯪꯗꯣꯛꯇꯅ ꯐꯪꯉꯛꯄꯅꯤꯅ꯫ ꯍꯣꯏ꯫ ꯐꯪꯗꯣꯛꯇꯅ ꯐꯪꯉꯛꯄꯅꯤꯅ ꯍꯔꯥꯎꯗꯤ ꯍꯔꯥꯎꯔꯝꯒꯅꯤꯕꯀꯣ꯫ ꯑꯗꯨ ꯃꯁꯤ ꯇꯥꯔꯒ ꯁꯥꯔ ꯁꯥꯎꯕꯤꯕꯗꯤ ꯌꯥꯗꯦ꯫ ꯑꯗꯨꯒ ꯚꯣꯇꯔ ꯆꯤꯡꯕꯅ 10 ꯄꯤ, ꯆꯤꯡꯗꯕꯅ 5 ꯄꯤ ꯍꯥꯏꯗꯨꯃ ꯁꯥꯔꯅ ꯁꯨꯝ ꯇꯠꯇꯅ ꯂꯥꯜꯂꯦ ꯍꯥꯏꯕꯗꯤ ꯍꯥꯏꯕꯤꯗꯀꯣ꯫ ꯑꯗꯨꯃꯁꯨ ꯇꯧꯔꯦ꯫ ꯑꯗꯨꯒ ꯑꯦꯖꯦꯟꯗ ꯌꯥꯝ ꯀꯟꯅ ꯇꯥꯏꯅꯕꯤꯒꯅꯨ ꯄ꯭ꯔꯖꯥ ꯃꯌꯥꯝꯁꯤꯡ꯫ ꯑꯗꯨꯅꯤꯅꯦ ꯑꯩꯅ ꯉꯔꯥꯡ ꯁꯔꯠ ꯍꯥꯏꯔꯨꯔꯤꯁꯦ꯫ ꯑꯩꯈꯣꯏꯒꯤ ꯑꯦꯖꯦꯟ, ꯚꯣꯇꯔ ꯆꯤꯡꯕꯗꯅ 10, ꯚꯣꯇꯔ ꯆꯤꯡꯗꯕꯗꯅ 5 ꯄꯤꯔꯤꯗꯨ 10 ꯐꯪꯗꯧꯅꯤ ꯍꯥꯏꯔꯨꯕꯗ ꯁꯣꯝꯗ ꯃꯩ ꯍꯧꯗꯅ ꯁꯥꯎꯔꯤꯕꯅꯤꯅꯦ꯫ ꯑꯗꯨꯒꯤ ꯚꯤꯗꯤꯑꯣ ꯃꯇꯦꯛ ꯀꯥꯏꯗꯣ ꯊꯥꯒꯠꯇꯅ, ꯀꯔꯤ ꯍꯥꯏꯇꯥꯔꯦ, ꯌꯥꯝꯅ ꯑꯩꯈꯣꯏꯒꯤ ꯂꯥꯏꯔꯤꯛ ꯂꯥꯏꯁꯨꯒꯤ ꯃꯉꯥꯜ ꯎꯗꯕ ꯃꯤꯅ ꯇꯧꯗꯧ ꯃꯑꯣꯡꯗꯨꯗꯒ ꯚꯤꯗꯤꯑꯣ ꯃꯇꯦꯛ ꯀꯥꯏꯗꯣ ꯊꯥꯒꯠꯇꯅ ꯁꯤꯗ ꯖꯦꯝꯁꯅ ꯍꯥꯏꯁꯤ ꯂꯥꯜꯂꯦ, ꯑꯗꯨ ꯇꯧꯋꯦꯅꯀꯣ꯫ ꯑꯗ ꯑꯩꯅ ꯈꯪꯗ꯭ꯔꯒꯗꯤ ꯉꯥꯡꯗꯕ ꯐꯩ, ꯑꯗꯨꯒ ꯁꯣꯏꯈ꯭ꯔꯗꯤ ꯑꯗꯨꯝ ꯁꯣꯏꯈ꯭ꯔꯦꯀꯣ꯫ ꯑꯩꯈꯣꯏꯅ ꯍꯥꯏꯖꯩꯁꯤꯗꯤ ꯑꯇꯩ ꯋꯥ ꯁꯨꯡꯅꯠ ꯅꯠꯇꯦꯕ꯫ ꯑꯆꯨꯝꯕ ꯍꯥꯏꯕꯁꯤ ꯁꯥꯎꯔꯤꯁꯤ ꯀꯩꯅꯣ ꯃꯤꯁꯦ? ꯑꯩꯅ ꯍꯥꯏꯕ ꯅꯠꯇꯦ ꯃꯤ ꯁꯔꯠꯀꯣ꯫ ꯁꯤ ꯅꯔꯦꯟꯗ꯭ꯔ ꯃꯣꯗꯤꯅ ꯍꯥꯏꯕꯅꯤ, ꯑꯩꯅ ꯍꯥꯏꯕ ꯅꯠꯇꯦꯕ꯫ ꯅꯔꯦꯟꯗ꯭ꯔ ꯃꯣꯗꯤꯅ ꯄꯤꯔꯒ ꯃꯥꯅ ꯍꯥꯏꯔꯤꯅꯤ, ꯑꯩꯈꯣꯏꯒꯤ ꯅꯞꯁꯥꯒꯤ ꯕꯦꯅꯤꯐꯤꯁꯔꯤꯁꯤꯡꯗ ꯂꯥꯛꯀꯗꯧꯔꯤꯕ ꯆꯦꯡꯁꯦ ꯄ꯭ꯔꯥꯏꯝ ꯃꯤꯅꯤꯁꯇꯔ ꯒꯔꯤꯕ ꯀꯜꯌꯥꯟ ꯑꯟꯅ ꯌꯣꯖꯅꯥꯁꯤ ꯆꯦꯡ ꯀꯤꯂꯣ 10 ꯄꯤꯅꯤꯅ ꯅꯔꯦꯟꯗ꯭ꯔ ꯃꯣꯗꯤꯅ ꯍꯥꯏꯕꯁꯤꯕꯨ ꯑꯩꯅ ꯃꯅꯤꯄꯨꯔꯤꯗ ꯍꯟꯇꯣꯛ ꯍꯥꯏꯕꯁꯤ ꯀꯔꯤ ꯀꯥꯏꯒꯦ? ꯑꯩ ꯐꯨꯔꯤꯠꯈꯥꯎꯗꯤ ꯄꯤꯗꯧ ꯅꯠꯇꯦ꯫ ꯁꯣꯝ ꯃꯤꯒꯤ ꯂꯥꯛꯄꯗꯣ ꯑꯗꯨꯝ ꯄꯤꯕꯤꯈꯣ, ꯂꯧꯐꯝ ꯊꯣꯛꯄ ꯑꯗꯨꯝ ꯂꯧꯈꯣ꯫ ꯁꯔꯠ, ꯑꯩꯁꯨ ꯈꯪꯉꯤ ꯉꯁꯥꯏꯒꯤ ꯑꯦꯖꯦꯟꯠꯀꯤ ꯃꯇꯥꯡꯗꯣ꯫ ꯆꯦꯡꯗꯣ ꯅꯪꯒꯤ ꯁꯔꯨꯛꯇ ꯍꯥꯏꯔꯁꯤꯀꯣ, ꯃꯤ 600ꯀꯤ ꯆꯦꯡꯗꯨ ꯒꯥꯔꯤ ꯑꯃ ꯄꯤꯛ ꯊꯟꯅ ꯑꯣꯜꯂꯛꯑꯗꯤ ꯅꯪ 600ꯇꯨ ꯁꯨꯔꯝꯗꯣꯏꯅꯦꯕ꯫ ꯕꯣꯔꯥꯗꯣ ꯑꯣꯜꯂꯛꯑꯗꯤ ꯀꯦꯖꯤ 5, 6, 7 ꯆꯦꯟꯅꯕꯁꯨ ꯌꯥꯎꯋꯦꯕ꯫ ꯀꯅꯥꯅ ꯋꯥꯒꯦꯗ ꯑꯦꯖꯦꯟꯠꯇꯨꯅ ꯋꯥꯏꯑꯦꯕ ꯑꯗꯨꯒꯤ ꯃꯇꯝꯗꯣ꯫ ꯃꯗꯨ ꯀꯅꯥꯝꯇꯅ ꯎꯕꯤꯗꯦꯕ꯫ ꯑꯃꯁꯨ ꯃꯌꯥꯝꯅ ꯑꯩꯈꯣꯏꯒꯤ ꯆꯥꯛꯊꯨꯡ, ꯆꯥꯛꯊꯨꯡ, ꯆꯥꯛꯊꯨꯡꯅ ꯂꯥꯎꯔꯤꯕ, ꯑꯩ ꯃꯅꯤꯄꯨꯔꯗ ꯂꯩꯔꯤꯕ ꯑꯦꯖꯦꯟꯠꯁꯤꯡꯒꯤ ꯋꯥꯀꯠ ꯑꯃꯨꯛ ꯊꯥꯡꯒꯠꯆꯒꯦꯕ꯫ ꯑꯦꯖꯦꯟꯠꯁꯤꯡꯁꯦ ꯃꯣꯏꯒꯤ ꯊꯥ 7, 8 ꯃꯣꯏ ꯇꯣꯂꯣꯞ ꯐꯪꯗꯕ ꯀꯨꯏꯔꯦ ꯍꯥꯏꯕ ꯋꯥꯐꯝ ꯂꯥꯛꯏꯕ꯫ ꯑꯗꯣ ꯑꯩꯈꯣꯏꯒꯤ ꯋꯥꯐꯝꯗꯤ ꯉꯁꯤ ꯐꯥꯎꯕ ꯀꯅꯥꯝꯇꯅ ꯄꯨꯈꯠꯄꯤꯗꯦ, ꯑꯦꯖꯦꯟꯠ ꯑꯩꯈꯣꯏꯁꯨꯅ ꯍꯥꯏꯌꯦꯕ꯫ ꯁꯣ ꯐꯪꯕ ꯌꯥꯏ, ꯇꯧꯕ ꯌꯥꯏ, ꯂꯧꯕ ꯌꯥꯕꯒꯤ ꯃꯔꯝ ꯈꯔ ꯊꯤꯔꯒꯁꯨ ꯅꯤꯌꯣꯝ ꯆꯥꯅ ꯆꯥꯅ ꯈꯔ ꯈꯔ ꯌꯦꯟꯕꯒꯤ ꯃꯇꯥꯡꯗꯨꯅꯤ꯫ ꯑꯗꯨꯒ ꯑꯊꯨꯕ ꯃꯇꯝꯗ ꯁꯔꯠ, ꯈꯔ ꯍꯥꯏꯇꯥꯔꯦ, ꯃꯅꯤꯄꯨꯔꯒꯤ ꯈꯔ ꯑꯈꯪ ꯑꯍꯩ ꯑꯃ ꯅꯠꯇ꯭ꯔꯗꯤ ꯃꯌꯥꯝꯅ ꯂꯥꯟꯅ ꯁꯨꯝ ꯆꯠꯈꯤꯗꯅ ꯍꯥꯏꯇꯥꯔꯦ, ꯑꯩꯈꯣꯏꯅ ꯍꯦꯛ ꯍꯥꯏꯔꯨꯔꯒ ꯚꯣꯠꯇ ꯍꯦꯛ ꯄꯨꯁꯜꯂꯛꯀꯨꯝꯕ, ꯑꯃ ꯇꯧꯔꯒ ꯑꯃꯗ ꯍꯦꯛ ꯄꯨꯁꯜꯂꯛꯀꯨꯝꯕ ꯇꯧꯕ ꯌꯥꯎꯏ ꯁꯔꯠ꯫ Thank you so much for the joining. ꯑꯗꯨꯒ ꯃꯊꯪꯒꯤ ꯑꯩꯈꯣꯏꯒꯤ ꯔꯥꯅꯤꯕꯂꯥ ꯂꯩꯁꯥꯡꯊꯦꯝ, ꯑꯩꯈꯣꯏꯒꯤ ꯀꯩꯅꯣ ꯂꯩꯕꯤꯔꯕ꯭ꯔꯥ? ꯑꯩꯈꯣꯏꯒꯤ ꯂꯥꯏꯟꯗ ꯂꯩꯕꯤꯔꯕ꯭ꯔꯥ? ꯔꯥꯅꯤꯕꯂꯥ ꯂꯩꯁꯥꯡꯊꯦꯝ꯫ ꯍꯜꯂꯣ꯫ ꯔꯥꯅꯤꯕꯂꯥ ꯂꯩꯁꯥꯡꯊꯦꯝ ꯃꯦꯗꯥꯝ, ꯍꯥꯏꯕꯤꯌꯨ꯫ ꯀꯔꯤ ꯍꯥꯏꯕꯤꯅꯤꯡꯉꯤ, ꯔꯥꯅꯤꯕꯂꯥ ꯂꯩꯁꯥꯡꯊꯦꯝ? ꯀꯩꯅꯣ, ꯁꯥꯔ, ꯑꯩꯈꯣꯏ ꯁ꯭ꯋꯥꯏꯗ ꯀꯣꯚꯤꯗꯅ ꯅꯥꯕꯁꯦ ꯃꯁꯤꯡꯗꯤ ꯌꯥꯝ ꯂꯩꯌꯦꯕꯀꯣ꯫ ꯍꯣꯏ꯫ ꯑꯗꯒꯤ ꯑꯩꯈꯣꯏꯒꯤ ꯌꯨꯝꯗꯁꯨ ꯑꯩꯈꯣꯏꯒꯤ ꯏꯇꯩ ꯏꯃꯨꯡ ꯑꯅꯤꯃ, ꯑꯗꯒꯤ ꯏꯀꯨꯕꯣꯛꯀꯤ ꯏꯃꯨꯡ ꯃꯔꯤꯃꯨꯛ ꯌꯥꯎꯋꯦ꯫ ꯑꯗꯨꯝ ꯃꯄꯥꯟ ꯑꯃ ꯊꯣꯛꯇꯗꯅ ꯌꯨꯝꯗ ꯐꯝꯃꯁꯨ ꯃꯥꯛꯁ ꯊꯥꯗꯣꯛꯇ꯭ꯔꯦ, ꯑꯗꯨꯝ ꯂꯩꯔꯦ꯫ ꯑꯗꯨꯃꯥꯏꯅ ꯂꯩꯕꯗ ꯌꯥꯝ ꯋꯥ꯫ ꯑꯗꯨꯒ ꯏꯆꯤꯜ ꯏꯅꯥꯎ ꯑꯣꯏꯔꯒꯁꯨ ꯅꯍꯥꯟꯋꯥꯏꯗꯤ ꯌꯦꯟꯁꯥꯡꯒ ꯊꯤꯜꯂ ꯆꯥꯅꯔꯝꯕꯗꯣ ꯍꯧꯖꯤꯛꯇꯤ ꯀꯧꯕ ꯀꯧꯅꯗꯦ, ꯂꯥꯞ ꯂꯥꯞꯅ ꯃꯤꯠ ꯌꯦꯡꯅꯕ ꯅꯠꯇꯅ꯫ ꯀꯩꯁꯨ ꯀꯥꯏꯗꯦ, ꯀꯧꯕꯗꯤ ꯌꯥꯏ, ꯐꯣꯟ ꯇꯧꯔꯁꯨ ꯌꯥꯏ꯫ ꯌꯥꯝ ꯅꯛꯅꯗ꯭ꯔ ꯂꯣꯏꯔꯦ, ꯃꯥꯛꯁ ꯑꯗꯨꯝ ꯎꯞꯄꯤꯌꯨ꯫ ꯌꯥꯝ ꯀꯟꯅ ꯀꯥ ꯍꯦꯟꯅ ꯑꯩꯈꯣꯏꯅꯁꯨ ꯌꯥꯝ ꯍꯪꯒꯣꯏꯕ ꯇꯨꯒꯣꯏꯕ ꯇꯧꯕꯤꯗꯕ ꯍꯥꯏꯇꯥꯔꯦꯀꯣ꯫ ꯑꯗꯨꯝ ꯃꯥꯛꯁ ꯑꯗꯨꯝ ꯎꯞꯄꯤꯌꯨ, ꯀꯩꯁꯨ ꯀꯥꯏꯕ ꯂꯩꯇꯦ꯫ ꯃꯈꯨꯠ ꯃꯁꯥꯒ ꯑꯗꯨꯝ ꯄꯥꯏꯕꯤꯕ꯫ ꯗꯣꯝ ꯇꯨꯔꯦ ꯍꯥꯏꯔꯀꯥꯟꯗ, "ꯑꯁ, ꯀꯩꯅꯣ, ꯃꯥꯗꯤ ꯅꯥꯕꯅꯤ" ꯍꯥꯏꯔ ꯈꯨꯠꯅ ꯄꯥꯏꯔꯣꯏꯗꯤ ꯇꯧꯕꯤꯔꯨꯅꯨ꯫ ꯑꯗꯨꯝ ꯄꯥꯏꯕ ꯌꯥꯏ ꯉꯥꯏꯍꯥꯛꯇꯪ ꯑꯗꯨꯝ꯫ ꯑꯗꯨ ꯁꯦꯅꯤꯇꯥꯏꯖꯔ ꯁꯤꯖꯤꯟꯅ ꯂꯣꯏꯔꯦ, ꯒ꯭ꯂꯣꯞ ꯁꯤꯖꯤꯟꯅ ꯂꯣꯏꯔꯦ, ꯃꯥꯛꯁ ꯐꯖꯅ ꯎꯞꯄꯤꯌꯨ ꯑꯗꯨꯝ꯫ ꯌꯥꯝꯅꯁꯨ ꯀꯤꯕꯤꯅꯨ, ꯃꯔꯝꯗꯤ ꯑꯩꯈꯣꯏ ꯑꯅꯥꯕꯁꯦ ꯂꯥꯏꯌꯦꯡꯉꯤꯁꯦ ꯗꯣꯛꯇꯔꯅꯅꯤꯀꯣ꯫ ꯑꯗꯩꯗ ꯑꯩꯈꯣꯏꯒꯤ ꯋꯥꯔꯗ ꯕꯣꯏ, ꯃꯦꯟ ꯅꯔꯁ, ꯅꯔꯁꯀꯤ ꯍꯦꯜꯊ ꯋꯥꯔꯀꯔꯁꯤꯡꯗꯨꯅ ꯂꯥꯏꯌꯦꯡꯉꯤꯅꯤ ꯍꯥꯏꯖꯔꯤꯕ꯫ ꯍꯥꯏꯕꯤꯌꯨ, ꯑꯇꯩ ꯀꯔꯤ ꯍꯥꯏꯕꯤꯅꯤꯡꯕ ꯂꯩꯕꯤꯔꯤ, ꯍꯥꯏꯕꯤꯌꯨ꯫ ꯁꯤꯅ ꯂꯣꯏꯕꯤꯔꯕ꯭ꯔꯣ? ꯑꯗꯣ ꯑꯩꯈꯣꯏ ꯁ꯭ꯋꯥꯏꯒꯤꯗꯤ ꯆꯦꯡꯁꯦ, ꯀꯩꯅꯣ ꯁꯥꯔ, ꯑꯩꯈꯣꯏ ꯁ꯭ꯋꯥꯏꯒꯤꯗꯤ ꯆꯦꯡꯁꯦ ꯌꯦꯟꯕ ꯀꯤꯗꯅ ꯑꯝꯇ ꯌꯦꯟꯊꯣꯛꯇ꯭ꯔꯦꯕ꯫ ꯍꯣꯏ꯫ ꯌꯦꯟꯒꯗꯕ ꯑꯦꯖꯦꯟ ꯑꯣꯏꯕ ꯃꯤꯗꯨꯁꯨꯅꯦ, ꯅꯥꯕ ꯂꯩꯈ꯭ꯔꯕꯀꯣ, ꯀꯣꯚꯤꯗ ꯁꯦꯟꯇꯔꯗ꯫ ꯑꯗꯣ ꯃꯤ ꯆꯦꯡꯗꯣ ꯌꯦꯜꯂꯒ ꯆꯥꯕ ꯏꯃꯨꯡꯁꯨ ꯌꯥꯎꯔꯤꯅꯦꯕ꯫ ꯍꯣꯏ, ꯍꯣꯏ, ꯍꯣꯏ꯫ ꯑꯗꯨ ꯅꯨꯡꯉꯥꯏꯇꯕ꯫ ꯀꯩꯁꯨ ꯀꯥꯏꯗꯦ, ꯑꯗꯣ ꯃꯥ ꯐꯔꯛꯑꯒ ꯑꯗꯨꯝ ꯏꯃꯨꯡ ꯃꯅꯨꯡ ꯂꯩꯍꯧꯔꯤꯁꯤꯡꯗ ꯑꯗꯨꯝ ꯌꯦꯟꯕ ꯑꯣꯏꯔꯁꯅꯨ, ꯇꯧꯕꯗꯗꯤ ꯃꯤꯁꯦ ꯋꯥꯅꯔꯤꯕꯅꯤꯅ ꯍꯥꯏꯇꯥꯔꯦ ꯂꯣꯏꯅꯃꯛꯁꯦ꯫ ꯑꯗꯨꯒ thank you so much, ꯔꯥꯅꯤꯕꯂꯥ꯫ ꯑꯩꯈꯣꯏꯒꯤ ꯃꯊꯪ ꯑꯃꯨꯛ ꯂꯩꯕꯤꯔꯤꯕ ꯑꯩꯈꯣꯏ ꯏꯆꯤꯜ ꯏꯅꯥꯎꯁꯤ ꯑꯩꯈꯣꯏꯒꯤ ꯀꯩꯅꯣꯗ ꯂꯥꯏꯟꯗꯗꯤ ꯂꯩꯕꯤꯔꯦ ꯍꯥꯏꯕꯕꯨ ꯑꯗꯣꯝꯒꯤ ꯁꯥꯎꯟ ꯊꯣꯛꯇꯦ꯫ ꯑꯗꯣꯝꯒꯤ ꯁꯥꯎꯟ ꯑꯣꯗꯤꯑꯣ ꯊꯣꯛꯇꯦ, ꯑꯗꯨꯅ ꯑꯣꯗꯤꯑꯣ ꯀꯅꯦꯛꯁꯟ ꯇꯧꯕꯤꯔꯒꯗꯤ ꯌꯥꯝ ꯅꯨꯡꯉꯥꯏꯅꯤ꯫ ꯁ꯭ꯌꯥꯃꯥꯅꯟꯗ, ꯁꯥꯔ ꯁ꯭ꯌꯥꯃꯥꯅꯟꯗ, ꯂꯥꯏꯟꯗ ꯂꯩꯕꯤꯕ ꯑꯗꯨ ꯃꯊꯪ ꯑꯩ ꯁꯥꯔ ꯁ꯭ꯌꯥꯃꯥꯅꯟꯗꯒꯤ ꯂꯥꯏꯟ ꯌꯥꯕ ꯉꯥꯏꯕ ꯑꯣꯏꯅ ꯀꯣꯜ ꯑꯃ ꯍꯣꯜ ꯇꯧꯗꯨꯅ ꯀꯨꯏꯅ ꯂꯩꯔꯦ, ꯃꯤꯅꯤꯠ 6꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯍꯤꯌꯥꯡꯂꯝ ꯋꯥꯏꯈꯣꯝ ꯒꯥꯔꯤ ꯑꯆꯧꯕ ꯋꯥꯏꯈꯣꯝ꯫ ꯍꯥꯏꯕꯤꯌꯨ, ꯁꯥꯔ ꯑꯆꯧꯕ꯫ ꯁꯥꯔ, ꯀꯩꯅꯣꯅꯦ, ꯉꯁꯤꯒꯤ ꯑꯩꯈꯣꯏꯒꯤ ꯄꯥꯎꯗ ꯁꯦꯅꯥꯄꯇꯤ ꯗꯤꯁꯇ꯭ꯔꯤꯛꯇ ꯁꯥꯔ, ꯄ꯭ꯔꯦꯌꯔ ꯌꯥꯎꯔꯨꯕ ꯃꯤ 126 ꯄꯣꯖꯤꯇꯤꯚ ꯑꯣꯏ ꯍꯥꯏꯕꯗꯣ꯫ ꯍꯣꯏ꯫ ꯁꯥꯔ, ꯀꯣꯚꯤꯗꯀꯤ ꯃꯇꯥꯡꯗ ꯁꯥꯔ, ꯑꯩꯈꯣꯏ ꯙꯔꯃꯗ ꯑꯣꯏꯅ ꯂꯣꯏ ꯁꯟꯗꯣꯛꯄꯒꯤ ꯃꯇꯥꯡ ꯑꯃ ꯂꯥꯛꯑꯦ꯫ ꯃꯔꯝꯗꯤ 126 ꯄꯣꯖꯤꯇꯤꯚ ꯑꯣꯏ ꯍꯥꯏꯕꯗꯨ ꯁꯥꯔ, ꯉꯁꯥꯏꯒꯤ ꯃꯗꯨꯗ ꯇꯤꯜꯂꯝꯒꯗꯕ ꯃꯤ, ꯑꯗꯨꯒ ꯃꯈꯣꯏ ꯏꯃꯨꯡ ꯃꯅꯨꯡꯗ ꯑꯣꯏꯔꯝꯒꯗꯕ ꯃꯌꯥꯝꯗꯣ ꯈꯜꯂꯨꯕꯗ ꯁꯥꯔ, ꯇꯁꯦꯡꯅ ꯍꯣꯠ ꯁ꯭ꯄꯣꯠ ꯑꯃ ꯑꯣꯏꯒꯗ꯭ꯔꯥ ꯍꯥꯏꯅ ꯁꯥꯔ ꯍꯥꯏꯖꯅꯤꯡꯉꯤ ꯁꯥꯔ꯫ ꯍꯣꯏ꯫ ꯑꯗꯨꯅ ꯑꯩꯈꯣꯏ ꯒꯣꯔꯃꯦꯟꯅ ꯄꯤꯔꯤꯕ ꯃꯤ 20 ꯅꯠꯇ꯭ꯔꯒ 50ꯗꯒꯤ ꯍꯦꯟꯕ ꯌꯥꯔꯣꯏ ꯍꯥꯏꯕꯗꯨ ꯁꯥꯔ, ꯑꯗꯨ ꯅꯤꯌꯣꯝꯗꯨ ꯊꯨꯒꯥꯏꯕ꯭ꯔꯥ ꯍꯥꯏꯅ ꯁꯥꯔ ꯈꯟꯖꯩ꯫ ꯂꯣꯏꯅꯅ ꯁꯥꯔ, ꯑꯩꯈꯣꯏꯒꯤ ꯍꯧꯖꯤꯛ ꯌꯥꯁ ꯍꯥꯏꯕ ꯑꯩꯈꯣꯏꯒꯤ ꯁꯥꯏꯀ꯭ꯂꯣꯟꯁꯦ ꯉꯔꯥꯡ ꯉꯁꯤꯒꯤꯁꯤꯗ ꯉꯁꯥꯏꯒꯤ ꯑꯀꯟꯕ ꯅꯣꯡ ꯅꯨꯡꯁꯤꯠ ꯂꯥꯛꯄ ꯌꯥꯏ ꯀꯥꯏꯅ ꯍꯣꯏ꯫ ꯗꯤꯄꯥꯔꯠꯃꯦꯟꯅ ꯃꯅꯤꯄꯨꯔꯁꯨ ꯍꯥꯏꯐꯦꯠ ꯍꯥꯏꯕꯒꯤ ꯀꯩꯅꯣꯃꯨꯛ ꯂꯩ꯫ ꯍꯣꯏ꯫ ꯉꯔꯥꯡꯕꯨꯗꯤ ꯁꯥꯔ ꯀꯩꯁꯨ ꯇꯧꯗꯦ, ꯑꯗꯨ ꯍꯧꯖꯤꯛꯁꯤꯗ ꯅꯣꯡ ꯈꯔ ꯃꯪꯂꯤ ꯃꯪꯂꯤ ꯅꯨꯡꯁꯤꯠ ꯈꯔ ꯁꯤꯠꯄ ꯇꯧꯋꯦꯕ ꯁꯥꯔ꯫ ꯌꯥꯝ ꯆꯨꯝꯃꯤ꯫ ꯑꯗꯨꯅ ꯃꯤꯄꯨꯝ ꯈꯨꯗꯤꯡꯃꯛꯁꯨ ꯈꯔ ꯆꯦꯛꯁꯤꯟꯍꯟꯅꯤꯡꯕ ꯍꯥꯏꯇꯥꯔꯦ ꯁꯥꯔ꯫ ꯍꯣꯏ, ꯌꯥꯝ ꯆꯨꯝꯃꯤ ꯁꯥꯔ ꯑꯆꯧꯕ꯫ ꯑꯗꯨꯕꯨ ꯌꯥꯁꯀꯤ ꯅꯣꯡꯂꯩ ꯅꯨꯡꯁꯤꯠꯁꯤ ꯑꯩꯈꯣꯏ ꯃꯅꯤꯄꯨꯔꯗꯗꯤ ꯍꯥꯏꯇꯥꯔꯦ, ꯌꯥꯝꯅꯕꯨꯗꯤ ꯀꯤꯅꯤꯡꯉꯥꯏꯕꯨꯗꯤ ꯑꯣꯏꯗꯦ, ꯑꯗꯨꯕꯨ ꯈꯤꯇꯪ ꯆꯦꯛꯁꯤꯟꯕꯗꯤ ꯃꯊꯧ ꯇꯥꯏ, ꯃꯔꯝꯗꯤ ꯑꯩꯈꯣꯏꯅ ꯂꯩꯔꯤꯕ living standard, living of style ꯍꯥꯏꯇꯥꯔꯦ, ꯌꯥꯁꯅ ꯃꯔꯝ ꯑꯣꯏꯔꯒ ꯋꯦꯁ ꯕꯦꯡꯒꯜ, ꯑꯣꯔꯤꯁꯥꯗꯗꯤ ꯅꯨꯡꯁꯤꯠꯅ ꯎꯔꯨ ꯎꯔꯨ ꯁꯤꯠꯇꯅ ꯑꯩꯈꯣꯏ ꯌꯨꯝꯁꯦ ꯐꯛꯀꯥꯏꯔꯒ ꯄꯨꯕꯗ ꯍꯥꯏꯇꯥꯔꯦ, ꯑꯩꯈꯣꯏ ꯏꯪꯂꯤꯁꯀꯤ ꯃꯨꯚꯤꯗꯒ ꯇꯧꯕꯒꯤ ꯃꯑꯣꯡꯗꯨꯗ ꯂꯩꯔꯤꯕꯅꯤ꯫ ꯁꯣ, ꯌꯥꯁꯀꯤ ꯅꯨꯡꯁꯤꯠꯁꯤꯒꯤ ꯃꯅꯤꯟ ꯈꯔꯗꯤ ꯅꯣꯔꯠ ꯏꯁꯇ ꯈꯔ ꯂꯥꯛꯀꯅꯤ ꯃꯅꯤꯄꯨꯔꯗ, ꯏꯚꯟ ꯌꯨꯝ ꯀꯩ ꯎ ꯈꯔ ꯇꯦꯛꯄ ꯈꯣꯠꯄ ꯇꯧꯔꯕ ꯌꯥꯏ꯫ ꯁꯣ, ꯌꯥꯝ ꯆꯦꯛꯁꯤꯟꯅꯤꯡꯉꯥꯏ ꯑꯣꯏ ꯍꯥꯏꯇꯥꯔꯦ꯫ ꯑꯗꯨ ꯃꯔꯛꯁꯤꯗ ꯁꯥꯔ ꯁꯣꯃꯥꯅꯟꯗ ꯂꯥꯏꯟꯗ ꯂꯩꯕꯤꯔꯦ꯫ ꯁꯥꯔ, ꯇꯔꯥꯝꯅ ꯑꯣꯛꯆꯔꯤ꯫ Good afternoon. ꯑꯣ, ꯁꯥꯔ, ꯍꯥꯏꯕꯤꯌꯨ, ꯑꯗꯣꯝꯒꯤ ꯋꯥꯐꯝꯁꯤꯡ ꯀꯔꯤ ꯀꯔꯤ ꯍꯥꯏꯕꯤꯅꯤꯡꯉꯤ? ꯍꯥꯏꯕꯤꯌꯨ꯫ Good afternoon, James. ꯑꯩꯈꯣꯏꯒꯤ ꯖꯦꯝꯁꯀꯤ ꯄ꯭ꯔꯣꯒ꯭ꯔꯥꯝꯁꯤ ꯇꯥꯕꯗ ꯌꯥꯝꯅ ꯅꯨꯡꯉꯥꯏꯖꯩ꯫ ꯚꯥꯞ ꯇꯥꯗꯕ ꯃꯤꯁꯤꯡꯁꯤ ꯑꯆꯧꯕ ꯄꯔꯥ ꯑꯃ ꯇꯝꯕꯤꯕ ꯑꯃꯁꯨꯡ ꯚꯥꯞ ꯇꯥꯍꯟꯅꯕꯒꯤ ꯆꯞ ꯆꯥꯕ ꯇꯥꯟꯖꯥ ꯖꯦꯝꯁꯅ ꯉꯁꯤ ꯖꯦꯝꯁꯀꯤ ꯗꯥꯏꯃꯟ ꯔꯦꯗꯤꯑꯣꯗ ꯅꯩꯅꯕꯗ ꯑꯩꯈꯣꯏ ꯑꯁꯨꯛꯀꯤ ꯃꯇꯤꯛ ꯄꯦꯟꯖꯩ ꯍꯥꯏꯖꯔꯤꯕ꯫ ꯍꯣꯏ꯫ ꯑꯗꯨꯅ ꯃꯁꯤ ꯂꯩꯇ ꯂꯥꯏꯔ ꯃꯌꯥꯝꯒꯤ ꯆꯥꯛꯈꯥꯎꯗ ꯇꯣꯜꯂ ꯇꯥꯔꯁꯤꯡꯒꯤ ꯐꯪꯐꯝ ꯊꯣꯛꯄ ꯔꯥꯏꯠ ꯑꯙꯤꯀꯥꯔꯗ ꯁꯣꯛꯄ ꯊꯕꯛꯁꯤ ꯇꯧꯅꯤꯡꯗꯕ ꯍꯥꯏꯕꯁꯤ ꯃꯤꯌꯥꯝꯒꯤꯁꯨ ꯑꯄꯥꯝꯕꯅꯤ꯫ ꯃꯁꯤꯒꯤꯗꯃꯛꯇ ꯑꯁꯨꯛꯀꯤ ꯃꯇꯤꯛ ꯅꯨꯡꯉꯥꯏꯕꯗꯨ ꯐꯣꯡꯗꯣꯛꯆꯔꯤ꯫ ꯂꯣꯏꯅꯅ ꯚꯥꯞ ꯇꯥꯗꯕ ꯍꯥꯏꯁꯤ ꯌꯥꯎꯔꯛꯄ ꯀꯥꯟꯗ ꯁꯃꯥꯖꯗ ꯑꯁꯨꯛꯀꯤ ꯃꯇꯤꯛ ꯈꯨꯗꯣꯡꯊꯤꯕꯁꯤ ꯅꯪꯏ꯫ ꯁꯔꯀꯥꯔ ꯐꯠꯇ꯭ꯔꯒꯁꯨ ꯄ꯭ꯔꯖꯥ ꯋꯥꯏ, ꯄ꯭ꯔꯖꯥ ꯐꯠꯇ꯭ꯔꯒꯁꯨ ꯁꯔꯀꯥꯔ ꯋꯥꯏ꯫ ꯃꯔꯝ ꯑꯗꯨꯅ ꯂꯥꯟꯅ ꯇꯧꯔꯤꯕꯁꯤꯡ ꯚꯥꯞ ꯇꯥꯍꯟꯅꯕ ꯍꯣꯠꯅꯔꯤꯉꯩ ꯇꯥꯟꯖꯥꯁꯤꯗ ꯕꯣꯠ ꯁꯥꯏꯠ, ꯄ꯭ꯔꯖꯥ ꯑꯃꯁꯨꯡ ꯁꯔꯀꯥꯔ, MLA, ꯃꯟꯇ꯭ꯔꯤꯁꯤꯡ ꯑꯣꯔ ꯑꯦꯅꯤ ꯂꯤꯗꯔꯁꯤꯡ ꯄꯨꯟꯅ ꯚꯥꯞ ꯇꯥꯃꯤꯟꯅꯍꯧꯅꯕ ꯁꯖꯦꯁꯟ ꯑꯃꯈꯛꯇꯪ ꯇꯧꯖꯅꯤꯡꯕ ꯍꯥꯏꯇꯥꯔꯦ꯫ ꯍꯥꯏꯕꯤꯌꯨ, ꯍꯥꯏꯕꯤꯌꯨ꯫ ꯑꯩꯈꯣꯏꯒꯤ ꯏꯂꯦꯛꯁꯟ ꯑꯃ ꯂꯥꯛꯄ ꯃꯇꯝꯗ, ꯚꯣꯠꯀꯤ ꯃꯇꯝꯗ ꯑꯩꯈꯣꯏ ꯀꯦꯟꯗꯤꯗꯦꯠꯁꯤꯡꯕꯨ ꯁꯦꯟ ꯌꯥꯝꯅ ꯇꯤꯡꯍꯟꯕꯒꯤ ꯍꯩꯅꯕꯤ ꯃꯁꯤ ꯂꯩꯔꯤꯕ ꯃꯈꯩ ꯑꯩꯈꯣꯏꯅ ꯑꯄꯥꯝꯕꯁꯦ ꯈꯔ ꯈꯤꯇꯪ ꯅꯤꯡꯕ ꯊꯨꯡꯕ ꯁꯨꯝ ꯋꯥꯅ ꯋꯥꯅ ꯂꯥꯛꯀꯗ꯭ꯔꯥ, ꯇꯧꯊꯣꯔꯛꯄ ꯊꯕꯛꯁꯤꯡ ꯌꯦꯡꯕ ꯅꯨꯡꯉꯥꯏꯇꯕ ꯈꯔ ꯑꯗꯨꯝ ꯊꯦꯡꯅꯒꯅꯤ ꯍꯥꯏꯅꯁꯨ ꯈꯟꯖꯕ꯫ ꯑꯗꯨꯅ ꯑꯩꯈꯣꯏ ꯁꯤꯕꯨ ꯂꯥꯟꯅ ꯇꯧꯔꯤꯕ ꯀꯥꯡꯕꯨꯁꯤ ꯚꯥꯞ ꯇꯥꯅꯕ ꯍꯣꯠꯅꯕꯗ ꯌꯥꯝꯅ ꯑꯆꯧꯕ ꯃꯇꯦꯡ ꯑꯃ ꯑꯣꯏ꯫ ꯃꯁꯤ ꯇꯥꯟꯖꯥꯗ ꯄ꯭ꯔꯖꯥ ꯚꯥꯞ ꯇꯧꯅꯕ ꯑꯅꯤ ꯄꯨꯟꯅ ꯚꯥꯞ ꯇꯥꯃꯤꯟꯅꯍꯧꯔꯒ ꯍꯦꯟꯅ ꯆꯥꯎꯈꯠꯄꯗꯨ ꯈꯣꯡꯀꯥꯞ ꯌꯥꯡꯁꯤꯟꯅꯕ ꯁꯖꯦꯁꯟ ꯍꯥꯏꯇꯥꯔꯦ, ꯄꯤꯖꯅꯤꯡꯉꯤꯁꯦ꯫ ꯑꯗꯨꯅ ꯍꯧꯖꯤꯛꯇꯤ ꯂꯨꯄꯥ 1000ꯒꯤ 2ꯒꯤ ꯋꯥꯐꯝ ꯅꯠꯇꯕ, ꯑꯩꯈꯣꯏꯒꯤ ꯁꯤꯗꯩꯗ ꯇꯧꯔꯤꯕ ꯗꯤꯃꯥꯟꯁꯦ ꯖꯦꯝꯁꯁꯨ ꯃꯃꯥꯡꯗ ꯄꯟꯕꯤꯈ꯭ꯔꯦ꯫ ꯏꯂꯦꯛꯁꯟ ꯑꯃ ꯂꯥꯛꯄ ꯃꯇꯝꯗ ꯑꯩꯈꯣꯏ ꯁꯨꯃꯥꯏꯅ ꯗꯤꯃꯥꯟ ꯇꯧꯕꯁꯦ, ꯄ꯭ꯔꯖꯥꯒꯤ ꯁꯥꯏꯠꯇꯒꯤ ꯀꯦꯟꯗꯤꯗꯦꯠꯁꯤꯡꯗ ꯗꯤꯃꯥꯟ ꯇꯧꯕꯁꯤ ꯌꯥꯔꯤꯃꯈꯩ ꯍꯟꯊꯕꯤꯕ꯫ ꯑꯗꯨꯅ ꯀꯦꯟꯗꯤꯗꯦꯠꯁꯤꯡꯕꯨ ꯁꯦꯟ ꯌꯥꯝꯅ ꯇꯤꯡꯍꯟꯕꯒꯤ ꯍꯩꯅꯕꯤꯁꯦ ꯄ꯭ꯔꯖꯥ ꯑꯩꯈꯣꯏꯁꯨ ꯈꯔ ꯊꯥꯗꯣꯛꯄ꯫ ꯑꯗꯨꯀꯥꯟꯗ ꯉꯁꯥꯏꯒꯤ ꯑꯩꯈꯣꯏꯅ ꯄꯥꯝꯖꯔꯤꯕ ꯄꯥꯟꯗꯝ, ꯑꯩꯈꯣꯏ ꯁꯣꯁꯥꯏꯇꯤꯁꯤ ꯌꯥꯝꯅ ꯄꯣꯂꯤꯁ, ꯌꯥꯝꯅ ꯑꯩꯈꯣꯏꯅ ꯇꯧꯍꯟꯅꯤꯡꯕ ꯊꯕꯛ ꯈꯨꯗꯤꯡꯃꯛꯁꯦ ꯃꯤꯍꯨꯠꯁꯤꯡꯅꯁꯨ ꯑꯗꯨꯝ ꯇꯧꯊꯣꯔꯛꯄ ꯌꯥꯕꯒꯤ ꯄꯣꯠꯇꯨ ꯁꯣꯏꯗꯅ ꯂꯥꯛꯀꯅꯤ꯫ ꯑꯗꯨꯅ ꯃꯔꯝ ꯑꯗꯨꯅ ꯑꯩꯈꯣꯏꯅ ꯍꯧꯖꯤꯛ ꯂꯥꯛꯏꯕ ꯗꯤꯃꯥꯟꯁꯤꯗꯤ ꯑꯩꯈꯣꯏ 1000ꯒꯤ 2ꯒꯤ ꯋꯥꯐꯝ ꯅꯠꯇꯕ, ꯌꯥꯔꯒꯗꯤ ꯃꯁꯤ ꯑꯩꯈꯣꯏ ꯀꯔꯤ ꯍꯥꯏꯅꯤ, ꯑꯩꯒꯤ ꯀꯥꯔ ꯑꯝꯇ ꯂꯩꯕꯤꯔꯝꯃꯨ, ꯑꯩꯈꯣꯏ ꯏꯃꯨꯡꯒꯤ ꯃꯤ ꯑꯝꯇ ꯁꯣꯏꯊꯣꯛꯆꯔꯣꯏ, ꯑꯩꯒꯤ ꯌꯨꯝ ꯑꯝꯇ ꯁꯥꯕꯤꯔꯝꯃꯨ, ꯑꯩꯈꯣꯏꯒꯤ ꯃꯤ ꯑꯝꯇ ꯁꯣꯏꯊꯣꯛꯆꯔꯣꯏ ꯍꯥꯏꯕꯒꯨꯝꯕ ꯆꯥꯎꯈꯠꯂꯛꯏꯕ꯭ꯔꯥ ꯀꯩꯅꯣ ꯈꯪꯗꯦ꯫ ꯃꯁꯤꯒꯤ ꯄꯣꯠꯁꯤ ꯂꯥꯛꯄ ꯌꯥꯕꯒꯤ ꯐꯤꯕꯝ ꯂꯩꯌꯦꯕ ꯍꯧꯖꯤꯛ ꯇꯧꯅꯔꯤꯕ ꯏꯔꯥꯡꯁꯤꯗꯤ ꯏꯂꯦꯛꯁꯟ ꯑꯃ ꯂꯥꯛꯄ ꯃꯇꯝꯗ꯫ ꯍꯣꯏ꯫ ꯃꯔꯝ ꯑꯗꯨꯅ ꯑꯩꯈꯣꯏ ꯄ꯭ꯔꯖꯥꯅ ꯚꯥꯞ ꯇꯥꯒꯗꯕꯗꯤ ꯃꯣꯏ ꯃꯤꯍꯨꯠ ꯇꯥꯍꯟꯅꯕ ꯍꯣꯠꯅꯔꯤꯕ ꯇꯥꯟꯖꯥꯁꯤꯗ ꯑꯩꯈꯣꯏ ꯄ꯭ꯔꯖꯥꯁꯨ ꯀꯦꯟꯗꯤꯗꯦꯠ ꯃꯁꯤꯡ ꯌꯥꯝꯅ ꯍꯣꯠꯅꯕꯤꯁꯤꯗ ꯊꯥꯒꯠꯆꯩ ꯍꯥꯏꯕ ꯋꯥꯐꯝꯁꯤꯃ ꯊꯝꯖꯒꯦ꯫ ꯊꯥꯒꯠꯆꯔꯤ꯫ ꯌꯥꯝ ꯅꯨꯡꯉꯥꯏꯖꯩ ꯑꯣꯖꯥ꯫ ꯃꯇꯥꯡꯁꯤꯗ ꯁꯨꯝ ꯇꯦꯟꯁꯤꯟꯖꯒꯦ꯫ ꯊꯥꯒꯠꯆꯔꯤ ꯑꯣꯖꯥ, ꯖꯨꯝ ꯃꯤꯇꯤꯡꯗ ꯌꯥꯎꯕꯤꯔꯛꯄ꯫ ꯑꯗꯨꯒ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ ꯁꯥꯔ, ꯅꯥꯒꯥꯃꯄꯥꯟ ꯁꯤꯡꯖꯨꯕꯨꯡ ꯂꯩꯔꯛꯇꯒꯤ ꯔꯣꯃꯤꯇꯥ꯫ ꯔꯣꯃꯤꯇꯥ, ꯊꯥꯒꯠꯆꯔꯤ꯫ ꯍꯥꯏꯕꯤꯌꯨ, ꯀꯔꯤ ꯍꯥꯏꯕꯤꯅꯤꯡꯉꯤ? ꯑꯗꯣ ꯁꯥꯔ, ꯀꯔꯤꯒꯨꯝꯕ ꯑꯝꯇ ꯍꯪꯖꯒꯦ꯫ ꯍꯥꯏꯕꯤꯌꯨ꯫ ꯀꯣꯚꯤꯗꯅ ꯅꯥꯈ꯭ꯔꯕ ꯃꯤꯑꯣꯏꯁꯦ ꯑꯃꯨꯛ ꯍꯟꯖꯤꯟꯅ ꯅꯥꯕꯒꯤ ꯆꯥꯟꯁ ꯂꯩꯕ꯭ꯔꯥ ꯂꯩꯇꯕ꯭ꯔꯥ? ꯀꯣꯚꯤꯗꯅ ꯅꯥꯔꯁꯨ ꯑꯗꯨꯝ, ꯍꯣꯏ, ꯑꯗꯨꯝ ꯂꯩꯇꯦꯅ ꯍꯥꯏꯕꯗꯤ ꯌꯥꯗꯦ꯫ ꯅꯥꯈ꯭ꯔꯒ ꯑꯃꯨꯛ ꯅꯥꯏ ꯍꯥꯏꯕꯗꯤ ꯌꯥꯎꯋꯦ꯫ ꯑꯗꯨ ꯈꯔꯗꯤ ꯔꯤꯌꯔ ꯑꯣꯐ the rear ꯍꯥꯏꯇꯥꯔꯦꯅꯦ꯫ ꯈꯔ ꯇꯥꯡꯅꯗꯤ ꯑꯗꯨꯝ ꯊꯣꯛꯄ ꯃꯥꯜꯂꯦ ꯅꯥꯈꯤꯕꯁꯦ꯫ ꯑꯗꯨꯒ ꯈꯔ ꯑꯗꯨꯝ ꯔꯤꯄꯣꯔꯠ ꯂꯩꯕꯁꯨ ꯂꯩ ꯍꯥꯏꯇꯥꯔꯦꯅꯦ ꯑꯗꯨꯒꯤ ꯆꯥꯡꯁꯦ꯫ ꯑꯣ꯫ ꯍꯣꯏ꯫ ꯁꯥꯔ, ꯑꯗꯨꯒ ꯀꯔꯤꯒꯨꯝꯕ ꯑꯝꯇꯒ ꯍꯥꯏꯖꯍꯧꯒꯦ꯫ ꯑꯩꯈꯣꯏꯒꯤ ꯍꯧꯖꯤꯛ ꯍꯧꯖꯤꯛ ꯏꯝꯐꯥꯜꯒꯤ ꯃꯐꯝ ꯈꯔꯗ ꯍꯣꯁꯄꯤꯇꯥꯜ, ꯄ꯭ꯔꯥꯏꯚꯦꯠ ꯍꯣꯁꯄꯤꯇꯥꯜꯁꯤꯡꯁꯦ, ꯍꯣꯏ꯫ ꯁꯤꯁꯦ ꯑꯩꯈꯣꯏꯒꯤ ꯑꯅꯥꯕ ꯄꯨꯔꯨꯕ ꯃꯇꯝꯗ ꯂꯥꯏꯌꯦꯡꯕꯤꯌꯨ ꯌꯥꯗꯕꯁꯦ ꯊꯣꯛꯑꯦꯕ ꯌꯥꯝꯅ꯫ ꯌꯥꯝ ꯊꯣꯛꯑꯅꯤ꯫ ꯃꯤ ꯃꯁꯤꯡ ꯅꯣꯡꯃꯗ 800, 800 ꯂꯥꯛꯄꯁꯤꯅꯅꯦ ꯇꯧꯕꯅꯤ꯫ ꯑꯗꯨ, ꯍꯣꯏ, ꯍꯥꯏꯕꯤꯌꯨ, ꯍꯥꯏꯕꯤꯌꯨ꯫ ꯑꯗꯨ ꯁꯨꯃꯥꯏꯅ ꯑꯅꯥꯕ ꯑꯃ ꯄꯨꯈꯠꯂꯨꯕꯗ ꯗꯣꯛꯇꯔ ꯂꯩꯇꯦ, ꯂꯩꯇꯦꯅ ꯑꯗꯨꯝ ꯍꯥꯏꯔꯛꯇꯅ, ꯃꯦꯗꯤꯁꯤꯟꯒꯤ ꯗꯣꯛꯇꯔ ꯃꯄꯥꯟꯗ ꯆꯠꯈꯤ ꯍꯥꯏꯔꯛꯇꯅ ꯌꯦꯡꯕ ꯐꯪꯗꯅ ꯑꯋꯥꯕ ꯑꯃ ꯑꯣꯏꯅꯔꯦꯕ꯫ ꯑꯗꯨꯒꯤ ꯃꯇꯥꯡꯗ ꯈꯤꯇꯪ ꯌꯦꯡꯕꯤꯔꯗꯤ ꯐꯒꯅꯤꯅ ꯈꯟꯖꯕ, ꯁꯥꯔ꯫ ꯍꯣꯏ, ꯑꯁꯦꯡꯕꯗꯤ ꯑꯍꯥꯟꯕꯒꯤ ꯋꯦꯕꯇꯁꯨ ꯍꯥꯏꯒꯦ, ꯅꯟ ꯀꯣꯚꯤꯗ ꯍꯣꯁꯄꯤꯇꯥꯜ ꯑꯃ, ꯀꯣꯚꯤꯗꯀ ꯃꯔꯤ ꯂꯩꯅꯗꯕ ꯍꯣꯁꯄꯤꯇꯥꯜ, ꯍꯥꯏꯗꯤ ꯑꯦꯃꯥꯔꯖꯦꯟꯁꯤꯒꯨꯝꯕ, ꯑꯗꯒꯤ ꯇꯣꯉꯥꯟ ꯇꯣꯉꯥꯟꯕ ꯍꯧꯖꯤꯛ ꯍꯧꯖꯤꯛ ꯂꯩꯔꯤꯕ ꯗꯥꯏꯂꯥꯏꯁꯤꯁꯀꯤ, ꯑꯗꯒꯤ ꯀꯦꯃꯣ ꯀꯥꯞꯄꯁꯤꯡꯒꯤ, ꯑꯗꯒꯤ ꯗꯥꯏꯕꯦꯇꯤꯛ ꯄꯦꯁꯦꯟꯁꯤꯡꯒꯤ, ꯑꯗꯨꯒ ꯑꯩꯈꯣꯏꯒꯤ ꯂꯦꯕꯔ ꯀꯩꯅꯣꯒꯤ ꯍꯥꯏꯇꯥꯔꯦ, ꯃꯦꯇꯔꯅꯤꯇꯤ, ꯅꯨꯄꯤꯒꯤ ꯒꯥꯏꯅꯤꯒꯤ ꯍꯥꯏꯇꯥꯔꯦ, ꯁꯤꯒꯨꯝꯕꯁꯤꯡꯁꯤꯒꯤ ꯇꯣꯉꯥꯟꯅ ꯂꯩꯕ, ꯑꯗꯨꯒ ꯈꯨꯗꯛꯀꯤ ꯍꯦꯛꯇ ꯑꯦꯃꯥꯔꯖꯦꯟꯁꯤ ꯅꯥꯕ ꯌꯦꯛꯄ ꯊꯤꯟꯕ, ꯑꯗꯒꯤ ꯑꯦꯛꯁꯤꯗꯦꯟꯠꯒꯨꯝꯕ ꯍꯥꯏꯇꯥꯔꯦ, ꯁꯤꯒꯨꯝꯕꯒꯤ ꯇꯣꯉꯥꯟꯅ ꯑꯃ ꯂꯩꯕ ꯍꯥꯏꯕꯅꯤ꯫ ꯑꯗꯨꯁꯨ ꯑꯗꯨꯝ ꯑꯅꯥꯕ ꯃꯤ ꯌꯥꯎꯔꯗꯤ ꯇꯦꯁ ꯅꯤꯡꯊꯤꯅ ꯇꯧꯗ꯭ꯔꯗꯤ ꯂꯝꯗꯝꯁꯤꯗꯅꯦ, ꯑꯗꯨꯒꯨꯝꯕ ꯅꯟ ꯀꯣꯚꯤꯗ ꯍꯣꯁꯄꯤꯇꯥꯜꯗꯨꯗ ꯑꯅꯥꯕ ꯇꯔꯨꯛ ꯐꯪꯉꯤ, 20 ꯐꯪꯉꯤ ꯑꯗꯨꯝ ꯍꯥꯏꯔꯛꯀꯅꯤ ꯑꯩꯈꯣꯏ ꯁꯤꯗꯗꯤ꯫ ꯃꯔꯝꯗꯤ ꯑꯩꯁꯨ ꯉꯥꯏꯔꯦ, ꯃꯤꯁꯨ ꯉꯥꯏꯔꯦ, ꯑꯩꯈꯣꯏ ꯁꯤꯗꯗꯤ ꯂꯣꯏꯅꯃꯛ ꯒ꯭ꯌꯥꯟ ꯇꯥꯅꯕꯁꯦ ꯂꯣꯏꯅ ꯋꯥꯠꯂꯦ ꯍꯥꯏꯇꯥꯔꯦ꯫ ꯑꯗꯨꯒ ꯍꯣꯏ, ꯇꯣꯉꯥꯟꯅ ꯑꯃ ꯊꯝꯕꯗꯤ ꯐꯕ꯭ꯔꯥ ꯍꯥꯏꯕꯁꯤꯅꯦ꯫ ꯑꯗꯣ ꯃꯤꯅꯤꯁꯇ꯭ꯔꯤꯅꯗꯤ ꯍꯥꯏꯈꯤꯕ ꯂꯩꯈ꯭ꯔꯦ, ꯑꯅꯥꯕ, ꯑꯦꯛꯁꯤꯗꯦꯟ, ꯑꯦꯃꯥꯔꯖꯦꯟꯁꯤ ꯂꯥꯛꯄꯗ ꯑꯅꯥꯕ ꯂꯧꯗꯕ ꯌꯥꯔꯣꯏ ꯑꯅ ꯀꯅꯥꯅ ꯍꯥꯏꯈ꯭ꯔꯕ? ꯃꯤꯅꯤꯁꯇ꯭ꯔꯤꯅ, ꯚꯥꯔꯠ ꯁꯔꯀꯥꯔꯗꯤ ꯍꯧꯖꯤꯛ ꯍꯧꯖꯤꯛ ꯄꯥꯜꯂꯤꯕ ꯂꯩꯉꯥꯛꯁꯤꯅ ꯍꯥꯏꯈ꯭ꯔꯦꯕ꯫ ꯑꯗꯣ ꯍꯥꯏꯔꯛꯑꯒꯁꯨ ꯏꯟꯕꯁꯤ ꯃꯥꯟꯗꯕꯁꯨ ꯑꯗꯨꯝ ꯌꯥꯎꯏ ꯍꯥꯏꯇꯥꯔꯦꯅꯦꯀꯣ꯫ ꯑꯗꯨꯅꯤ ꯅꯨꯡꯉꯥꯏꯇꯕꯁꯤ ꯐꯦꯃꯤꯂꯤꯁꯤꯡꯅ ꯑꯗꯨꯝ ꯊꯣꯛꯑꯝꯒꯅꯤ꯫ ꯑꯗꯨꯒ ꯑꯩꯈꯣꯏꯗꯁꯨ ꯄꯥꯎ ꯌꯥꯝ ꯇꯝꯃꯦ, ꯑꯅꯥꯕ ꯄꯨꯈꯠꯂꯨꯕꯅꯤ, ꯑꯗꯨ ꯊꯑꯣꯏꯕꯤꯔꯛꯇ꯭ꯔꯦ ꯍꯥꯏꯕ, ꯄꯨꯊꯔꯛꯑꯣ ꯍꯥꯏꯔ ꯄꯨꯊꯔꯛꯑꯦ ꯍꯥꯏꯕꯒꯨꯝꯕ, ꯁꯨꯝꯕꯁꯨ ꯑꯗꯨꯝ ꯌꯥꯎꯔꯦꯕ꯫ ꯑꯗꯣ ꯀꯔꯤꯅ ꯊꯣꯛꯍꯜꯂꯤꯅꯣ ꯍꯥꯏ ꯀꯥꯟꯗ ꯍꯧꯖꯤꯛꯀꯤ ꯂꯥꯏꯅꯥꯁꯤꯅꯅꯦꯕ꯫ ꯆꯨꯝꯕꯅꯤ, ꯉꯁꯥꯏꯁꯨ ꯑꯩꯈꯣꯏ ꯑꯣꯖꯥ ꯑꯃꯅ ꯍꯥꯏꯈꯤꯕꯗꯨꯅꯤ꯫ ꯑꯅꯥꯕꯁꯦ ꯈꯨꯗꯤꯡꯃꯛꯁꯦ ꯁꯥꯔ ꯑꯆꯧꯕꯅ ꯍꯥꯏꯕꯗ ꯂꯥꯏ ꯈꯨꯔꯨꯝꯐꯝꯗ ꯃꯤ ꯄꯨꯟꯐꯝꯗꯒꯤ ꯍꯧꯔꯛꯑꯕ꯭ꯔꯥ ꯍꯥꯏꯕꯗꯨꯅꯤ꯫ ꯍꯧꯖꯤꯛ ꯑꯩꯈꯣꯏꯒꯤ ꯇ꯭ꯔꯥꯏꯕ ꯏꯆꯤꯟ ꯏꯅꯥꯎꯁꯤꯡ ꯍꯥꯏꯇꯥꯔꯦ, ꯑꯩꯈꯣꯏ ꯆꯤꯡꯃꯤ ꯍꯥꯏꯇꯥꯔꯦ, ꯑꯩꯈꯣꯏꯁꯨ ꯇ꯭ꯔꯥꯏꯕꯅꯤꯀꯣ꯫ ꯑꯗꯣ ꯍꯥꯏꯔꯤꯕꯁꯤꯡꯁꯦ ꯃꯤ 256 ꯄꯨꯜꯂꯒ ꯂꯥꯏ ꯈꯨꯔꯨꯝ ꯂꯩꯕꯅꯦ ꯆꯔꯥ ꯍꯦꯜꯂꯒ꯫ ꯑꯗꯣ ꯃꯤ 100ꯒ ꯈꯔ ꯍꯦꯟꯅ, 56 ꯍꯦꯟꯅ ꯑꯗꯩꯗ ꯄꯣꯖꯤꯇꯤꯚ ꯑꯣꯏꯔꯝꯃꯦꯕ꯫ ꯑꯗꯣ ꯍꯧꯖꯤꯛꯁꯨ ꯀꯨꯝꯚ ꯃꯦꯂꯥꯗꯨꯗ ꯇꯧꯒꯅꯨ, ꯇꯧꯒꯅꯨ ꯍꯥꯏꯔꯦ, ꯀꯨꯝꯚ ꯃꯦꯂꯥꯗꯨ ꯃꯤ ꯇꯞ ꯇꯥꯏ ꯄꯨꯟꯁꯤꯜꯂꯦ꯫ ꯍꯤꯟꯗꯨꯒꯤ ꯂꯥꯏ ꯍꯥꯏꯇꯥꯔꯦꯀꯣ, ꯃꯌꯥꯝꯅ ꯎꯕꯤꯔꯦ, ꯃꯤ ꯂꯥꯈ 7-8 ꯄꯨꯜꯂꯦꯕ ꯃꯐꯝ ꯑꯃꯗ꯫ ꯑꯗ ꯂꯩꯕ ꯃꯤꯈꯩꯗꯣ ꯃꯤ ꯂꯥꯈ 2 ꯅꯥꯏꯌꯦ꯫ ꯂꯥꯈ 2 ꯅꯥꯔꯤꯗꯣ ꯂꯥꯏ ꯈꯨꯔꯨꯝꯐꯝꯗꯨꯗ ꯅꯥꯕ ꯅꯠꯇꯦꯕ, ꯑꯗꯨꯗꯩ ꯍꯜꯂ ꯃꯌꯨꯝꯗ ꯅꯥꯔꯨꯔꯤꯕ꯫ ꯃꯤ ꯂꯥꯈ 2ꯗꯨꯅ ꯃꯤ ꯇꯔꯨꯛ ꯇꯔꯨꯛ ꯁꯟꯇꯣꯛꯑꯗꯤ ꯂꯥꯈ ꯀꯌꯥ ꯑꯣꯏꯔꯅꯤ? ꯃꯤ ꯇꯔꯨꯛ ꯇꯔꯨꯛꯇꯨꯅ ꯇꯤꯟꯅꯕ ꯃꯔꯨꯞ ꯃꯄꯥꯡ 20-20, 30-30 ꯁꯟꯇꯣꯛꯑꯝꯃꯗꯤ ꯀꯌꯥꯝ ꯑꯣꯏꯔꯝꯃꯅꯤ? ꯁꯣ, ꯁꯨꯃꯥꯏꯅ ꯇꯧꯗꯅ ꯍꯧꯈꯤꯕ ꯑꯍꯥꯟꯕ ꯋꯦꯕꯇꯁꯨ ꯅꯤꯖꯥꯃꯨꯗꯤꯟ ꯃꯔꯀꯁꯇ ꯑꯩꯈꯣꯏꯒꯤ ꯃꯤꯑꯣꯏ 1500-1600 ꯂꯩꯕꯗ, ꯏꯚꯟ ꯃꯅꯤꯄꯨꯔꯗꯒꯤ ꯂꯥꯏ ꯈꯨꯔꯨꯝꯕ ꯏꯆꯤꯟ ꯏꯅꯥꯎ, ꯃꯨꯁꯂꯤꯝ ꯏꯆꯤꯟ ꯏꯅꯥꯎ ꯌꯥꯎꯔꯨꯗꯅ ꯃꯇꯝꯗꯨꯗ ꯑꯩꯈꯣꯏ ꯃꯨꯁꯂꯤꯝ ꯏꯆꯤꯟ ꯏꯅꯥꯎꯁꯤꯡꯒꯤ ꯅꯤꯖꯥꯃꯨꯗꯤꯟ ꯃꯔꯀꯁꯅ ꯑꯗꯨ ꯁꯟꯗꯣꯛꯅꯕ ꯑꯆꯧꯕ ꯃꯔꯝ ꯑꯣꯏꯅ ꯉꯥꯡꯅꯈꯤꯕ ꯂꯩꯔꯤꯕꯅꯤ꯫ ꯑꯗꯣ ꯍꯟꯗꯛꯀꯤ ꯃꯇꯥꯡꯁꯤꯗ ꯑꯃꯨꯛ ꯃꯤꯒꯤ ꯂꯥꯏ ꯈꯨꯔꯨꯝꯕꯗꯨꯗ ꯇꯞ ꯇꯥꯏ ꯉꯥꯡꯉꯨꯔꯒ ꯑꯃꯨꯛ ꯍꯤꯟꯗꯨ ꯀꯥꯡꯕꯨꯅ ꯑꯃꯨꯛ ꯂꯥꯏ ꯈꯨꯔꯨꯝꯕꯩꯅꯦꯅ ꯁꯣꯝ ꯅꯥꯀꯟꯗ ꯃꯤ ꯂꯥꯈ 7 ꯄꯨꯟꯁꯤꯜꯂꯨꯔꯤꯕꯅꯤ꯫ ꯑꯃꯔꯣꯝꯗ ꯑꯃꯨꯛ ꯏꯂꯦꯛꯁꯟ ꯀꯃꯤꯁꯟꯅ ꯚꯣꯠ ꯇꯧ ꯍꯥꯏꯗꯅ ꯚꯣꯠꯁꯤ ꯄꯥꯡꯊꯣꯛꯇꯅ ꯋꯦꯁ ꯕꯦꯡꯒꯣꯜꯗ ꯂꯥꯏꯅꯥ ꯑꯁꯤꯅ ꯅꯥꯔ ꯁꯤꯔꯤ ꯃꯌꯥꯝ ꯚꯣꯠꯁꯨ ꯅꯝꯗꯅ ꯄꯥꯡꯊꯣꯛꯈ꯭ꯔꯦ꯫ ꯃꯁꯤ ꯈꯛꯇ ꯅꯠꯇꯅ ꯄꯟꯆꯥꯌꯠꯀꯤ ꯚꯣꯠ ꯇꯧꯍꯟꯈꯤꯕ ꯎꯠꯇꯔ ꯄ꯭ꯔꯗꯦꯁꯇ, ꯃꯗꯨꯅ ꯃꯔꯝ ꯑꯣꯏꯔꯀꯥꯟꯗ ꯄ꯭ꯔꯖꯥꯁꯤꯡꯗ ꯏꯂꯦꯛꯁꯟ ꯀꯃꯤꯁꯟꯅ ꯃꯤ ꯃꯌꯥꯝꯁꯤ ꯚꯣꯠ ꯇꯧꯍꯜꯂꯒ ꯂꯥꯏꯅꯥ ꯑꯁꯤ ꯁꯟꯗꯣꯛꯅꯕꯒꯤ ꯑꯆꯧꯕ ꯃꯔꯝ ꯑꯃ ꯑꯣꯏꯍꯟꯈꯤꯕꯗ ꯏꯂꯦꯛꯁꯟ ꯀꯃꯤꯁꯟ ꯑꯣꯐ ꯏꯟꯗꯤꯌꯥꯅ ꯗꯥꯏꯇ ꯄꯨꯈꯤꯗꯕꯅꯤ, ꯀ꯭ꯔꯤꯃꯤꯅꯦꯜ ꯆꯥꯔꯖ ꯊꯥꯡꯒꯠꯀꯗꯕꯅꯦꯅ ꯂꯥꯎꯊꯣꯛꯈ꯭ꯔꯤꯕꯅꯦꯕ꯫ ꯆꯨꯝꯃꯦ, ꯑꯗꯨ ꯅꯨꯡꯉꯥꯏꯇꯦ ꯑꯗꯣꯝꯅ ꯍꯥꯏꯕꯤꯔꯤꯗꯣ꯫ ꯑꯗꯨ ꯀꯔꯤ ꯆꯤꯊꯕ ꯂꯩꯕꯤꯔꯤ? ꯍꯣꯁꯄꯤꯇꯥꯜꯒꯤ ꯃꯇꯥꯡꯗ ꯑꯅꯥꯕ ꯂꯧꯗꯕꯒꯤꯁꯦ ꯌꯦꯡꯁꯤꯜꯍꯟꯅꯤꯡꯉꯤ ꯍꯥꯏꯕ ꯋꯥꯐꯝꯅꯤ꯫ ꯀꯔꯤ ꯆꯤꯊꯕ ꯂꯩꯔꯤ? ꯃꯥꯅꯤ, ꯃꯥꯅꯤ, ꯁꯥꯔ꯫ ꯁꯤꯗꯪ ꯌꯦꯡꯁꯤꯟꯕꯤꯕ ꯊꯥꯒꯠꯆꯔꯤ꯫ ꯁꯤꯗꯪ ꯄꯥꯝꯖꯩꯌꯦ, ꯁꯥꯔ꯫ ꯌꯥꯝꯅ, ꯍꯣꯏ, ꯊꯝꯖꯔꯒꯦ꯫ ꯃꯁꯤ ꯑꯅꯥꯕ ꯊꯣꯛꯇꯕꯅ ꯈꯪꯗꯕꯩ ꯋꯥꯅꯤ, ꯑꯅꯥꯕ ꯊꯣꯛꯄ ꯏꯃꯨꯡꯗꯗꯤ ꯑꯅꯥꯕꯒꯤ ꯍꯥꯏꯇꯥꯔꯦ, ꯊꯦꯡꯅꯔꯀꯥꯟꯗ, ꯈꯣꯡꯉꯀꯥꯟꯗ ꯈꯪꯉꯦ ꯑꯗꯨꯅꯤ꯫ ꯑꯅꯥꯕ ꯑꯃꯒꯤ ꯏꯃꯨꯡꯗ ꯊꯣꯛꯑꯝꯒꯗꯧꯔꯤꯕ ꯑꯗꯨꯒꯨꯝꯕꯅ ꯂꯥꯛꯑꯀꯥꯟꯗ ꯍꯥꯏꯇꯥꯔꯦ꯫ ꯑꯗꯨꯒ ꯃꯊꯪꯒꯤ ꯀꯣꯂꯔ ꯑꯃꯃꯨꯛ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯂꯩꯀꯥꯏꯗꯒꯤ ꯁꯪꯒꯤꯇꯥ꯫ ꯍꯥꯏꯕꯤꯌꯨ ꯁꯪꯒꯤꯇꯥ, ꯀꯔꯤ ꯍꯥꯏꯕꯤꯅꯤꯡꯉꯤ? ꯁꯥꯔ, ꯀꯩꯅꯣꯝꯇ ꯍꯥꯏꯖꯒꯦ꯫ ꯅꯍꯥꯟ ꯑꯩꯈꯣꯏ ꯆꯦꯡ ꯀꯤꯂꯣ 8 8 ꯌꯦꯜꯂꯦ ꯍꯥꯏꯕꯗꯣ, ꯀꯝꯄ꯭ꯂꯦꯟ ꯇꯧꯅꯔꯨꯕꯗꯒꯤ ꯉꯔꯥꯡ ꯑꯋꯥꯠꯄ ꯍꯥꯞꯄꯤꯔꯛꯑꯦ꯫ ꯀꯥꯔꯠꯇ ꯌꯥꯎꯕ ꯃꯤ ꯃꯈꯩ ꯍꯥꯏꯇꯥꯔꯦ, ꯃꯉꯥ ꯃꯉꯥ ꯄꯤꯔꯦ꯫ ꯊꯕꯛ ꯇꯧꯕ ꯀꯥꯔꯠ ꯄꯥꯏꯗꯕꯗꯤ ꯄꯤꯗ꯭ꯔꯦ꯫ ꯑꯗꯒꯤ AYꯒꯤ ꯄꯤꯗ꯭ꯔꯦ꯫ ꯑꯗꯣ ꯀꯥꯔꯠ ꯄꯥꯏꯍꯧꯕ ꯊꯕꯛ ꯇꯧꯕꯗꯤ ꯌꯥꯎꯕ, ꯑꯗꯨꯃꯗꯤ ꯄꯤꯕꯤꯔꯦ꯫ ꯑꯗꯨꯒꯤꯁꯨ ꯊꯥꯒꯠꯆꯔꯤ꯫ ꯑꯗꯨꯝ ꯀꯝꯄ꯭ꯂꯦꯟ ꯇꯧꯒꯗꯕꯗꯤ ꯃꯤꯁꯦ ꯑꯩꯉꯣꯟꯗꯅ ꯑꯌꯥꯝꯕ ꯑꯣꯏꯈ꯭ꯔꯕꯅꯤ, ꯃꯀꯣꯛ ꯑꯣꯏꯔꯨꯕꯒꯤ꯫ ꯑꯗꯣ ꯁꯪꯒꯤꯇꯥꯗꯗꯤ ꯃꯔꯤ ꯂꯩꯅꯕꯁꯤꯡꯗꯨꯅ ꯅꯨꯡꯁꯤꯗꯕꯗꯤ ꯌꯥꯎꯔꯝꯃꯣꯏꯗ꯭ꯔꯣ? ꯌꯥꯎꯔꯤꯅꯦ, ꯃꯤꯍꯨꯁꯦ ꯑꯩꯉꯣꯟꯗ ꯑꯣꯏꯔꯦ, ꯕꯨꯠꯇꯤ ꯑꯩꯈꯣꯏ ꯕꯨꯠꯁꯤꯒꯤ ꯂꯣꯏ ꯐꯪꯃꯤꯟꯅꯔꯦ꯫ ꯀꯩꯁꯨ ꯀꯥꯏꯗꯦ, ꯁꯪꯒꯤꯇꯥ, ꯃꯤꯌꯥꯝꯒꯤꯗꯃꯛꯇ ꯍꯣꯠꯅꯕ ꯑꯗꯨ꯫ ꯗꯥꯏꯃꯟꯗ ꯑꯍꯥꯟꯕꯗ ꯆꯦꯡ ꯀꯤꯂꯣ 9 ꯐꯪꯉꯤ, 8 ꯐꯪꯉꯤ ꯍꯥꯏꯗꯅ ꯑꯗꯣꯝꯅ ꯊꯥꯡꯒꯠꯄꯤꯔꯛꯈꯤꯕꯅꯤ꯫ ꯑꯗꯨꯕꯨ ꯂꯧꯈꯤꯕꯅ ꯂꯧꯈ꯭ꯔꯒꯁꯨ ꯃꯌꯥꯝꯗꯨ ꯂꯧꯗꯕꯁꯤꯡ ꯃꯥꯟꯅꯗꯅ ꯆꯞ ꯃꯥꯟꯅꯅ ꯇꯧꯕꯗꯒꯤ ꯍꯧꯖꯤꯛꯇꯤ ꯃꯔꯤ ꯂꯩꯅꯕ ꯀꯟꯁꯔꯟꯅ ꯇꯥꯕꯤꯔꯒ ꯋꯥꯠꯍꯧꯔꯤꯕ ꯆꯦꯡꯗꯨ ꯃꯤ ꯑꯃꯃꯝꯗ ꯀꯤꯂꯣ 5 5 ꯄꯤꯔꯦ ꯍꯥꯏꯕꯅꯤ꯫ ꯑꯗꯨ ꯌꯥꯝ ꯅꯨꯡꯉꯥꯏꯖꯩ꯫ ꯈꯨꯕꯥꯛ ꯈꯨꯔꯤ ꯍꯥꯏꯇꯥꯔꯦꯀꯣ꯫ ꯑꯗꯨꯅꯤ ꯁꯤꯅꯤ, ꯑꯩꯈꯣꯏꯒꯤ ꯐꯪꯐꯝ ꯊꯣꯛꯄ ꯐꯪꯅꯕꯒꯤꯗꯃꯛ ꯍꯛꯇꯨ ꯇꯥꯟꯕꯗ ꯃꯤ ꯑꯃꯃꯝ ꯀꯥꯔꯠꯇ ꯌꯥꯎꯕꯁꯤꯡꯗꯨ ꯆꯦꯡ ꯀꯤꯂꯣ 5 5 ꯄꯤꯔꯦꯅ ꯍꯥꯏꯕꯅꯤ꯫ ꯁꯣ, ꯑꯩꯈꯣꯏꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯃꯤ 1590 ꯍꯧꯖꯤꯛ ꯂꯩꯁꯤ, ꯈꯨꯕꯥꯛ ꯑꯝꯇ ꯈꯨꯕꯤꯌꯣꯕ ꯃꯌꯥꯝ ꯄꯨꯝꯅꯃꯛ꯫ ꯁꯣ, ꯀꯝꯄ꯭ꯂꯦꯟ ꯂꯥꯛꯄꯗꯒꯤ ꯆꯦꯡ ꯀꯤꯂꯣ 5 5 ꯄꯤꯔꯦꯅ ꯍꯥꯏꯁꯤ, ꯁꯦ, ꯑ ꯒ꯭ꯔꯦꯠ ꯅ꯭ꯌꯨꯁ꯫ ꯃꯁꯤ ꯑꯆꯧꯕ ꯑꯃꯅꯤ꯫ ꯀꯔꯤꯅꯣ, ꯋꯥꯐꯝꯗꯨ ꯂꯥꯛꯇꯅ ꯗꯥꯏꯃꯟ ꯔꯦꯗꯤꯑꯣꯗ ꯂꯥꯛꯄꯗꯒꯤ ꯃꯗꯨ ꯃꯤꯌꯥꯝꯒꯤ ꯈꯣꯜꯂꯥꯎꯗꯨ ꯂꯥꯛꯀꯥꯟꯗ ꯄꯤꯕꯤꯔꯤꯅꯦ꯫ ꯑꯗꯣ ꯄꯤꯕꯤꯔꯤꯕ ꯃꯤꯗꯨꯁꯨ ꯊꯦꯡꯉꯁꯨ ꯊꯦꯡꯅ ꯃꯤꯌꯥꯝꯒꯤꯗꯃꯛꯇ ꯑꯐꯕ ꯇꯧꯕꯒꯤꯗꯃꯛ ꯏꯁꯣꯔꯅ ꯆꯥꯟꯕ ꯑꯣꯏꯁꯅꯨ꯫ ꯁꯪꯒꯤꯇꯥ, ꯀꯔꯤ ꯆꯤꯊꯕ ꯂꯩꯔꯤ ꯑꯇꯩ ꯍꯥꯏꯕꯤꯌꯨ꯫ ꯑꯩ ꯁꯥꯔ ꯚꯦꯛꯁꯤꯟꯁꯨ ꯀꯥꯞꯆꯔꯦ꯫ ꯁꯥꯔ ꯚꯦꯛꯁꯤꯟꯒꯤ ꯃꯔꯝꯗ ꯁꯥꯔꯅꯅꯦ, ꯅꯍꯥꯟꯃꯨꯛꯇꯤ ꯊꯥ 2ꯐꯥꯎꯒꯤ ꯃꯅꯨꯡꯗ ꯀꯥꯞꯄꯣ ꯍꯥꯏ, ꯑꯩꯈꯣꯏꯗꯤ ꯊꯥ 3ꯒꯤ ꯃꯅꯨꯡꯗ ꯇꯥꯔꯛꯑꯦꯕ꯫ ꯊꯥ 12ꯒꯤ꯫ ꯑꯣꯀꯦ꯫ ꯑꯗꯨ ꯀꯩꯁꯨꯝ ꯀꯥꯏꯗꯕ ꯖꯥꯠꯂꯥ? ꯀꯩꯁꯨꯝ ꯀꯥꯏꯗꯦ ꯁꯪꯒꯤꯇꯥ꯫ ꯍꯧꯖꯤꯛꯇꯤ ꯌꯥꯝꯅ ꯃꯑꯣꯡꯅꯤ꯫ ꯑꯍꯥꯟꯕꯗ ꯈꯣꯝꯖꯤꯡꯂꯤꯕꯤ ꯃꯃꯥ ꯍꯤꯗꯥꯛ ꯀꯥꯞꯄ ꯌꯥꯔꯣꯏ ꯍꯥꯏꯔꯝꯃꯤꯀꯣ꯫ ꯑꯗꯨ ꯍꯧꯖꯤꯛꯇꯤ ꯑꯃꯨꯛ ꯀꯥꯞꯄ ꯌꯥꯔꯦ ꯑꯃꯨꯛ ꯍꯥꯏ꯫ ꯁꯣ, ꯃꯊꯪ ꯃꯊꯪꯅꯤ ꯁꯨꯝ ꯇꯧꯔꯛꯏꯁꯦ꯫ ꯑꯩꯈꯣꯏ ꯇꯦꯁꯁꯤ ꯇꯧꯔ ꯇꯧꯔ ꯂꯥꯛꯄꯅꯤ, ꯇ꯭ꯔꯥꯌꯦꯜꯅꯤꯅꯀꯣ꯫ ꯑꯗꯨꯅ ꯍꯧꯖꯤꯛꯇꯤ ꯊꯥ 3 ꯐꯥꯎꯕ ꯑꯗꯨꯝ ꯍꯥꯏꯈ꯭ꯔꯦ꯫ ꯑꯗꯨꯝ ꯌꯦꯡꯃꯤꯟꯅꯁꯤ ꯁꯪꯒꯤꯇꯥ, ꯑꯗꯨꯝ ꯀꯥꯞꯄ ꯌꯥꯅꯤ ꯍꯥꯏꯇꯥꯔꯦ꯫ ꯁꯣ, ꯃꯣꯏꯅ ꯀꯥꯞꯄꯔꯣꯏꯅ ꯍꯥꯏꯔꯁꯨ ꯑꯗꯣꯝ ꯂꯨꯄꯥ 500ꯗꯪ 600ꯇꯪ ꯇꯤꯡꯊꯣꯛꯄꯤꯔꯒ ꯁꯤꯖꯗꯅꯤ ꯈꯪꯗꯦ, ꯄ꯭ꯔꯥꯏꯚꯦꯠ ꯍꯣꯁꯄꯤꯇꯥꯜ ꯑꯃꯗ ꯆꯠꯂꯒ ꯊꯣꯛ ꯀꯥꯞꯄꯁꯨ ꯌꯥꯏꯌꯦ ꯑꯗꯨꯝ ꯏꯁꯥꯅ꯫ ꯑꯗꯨꯒ ꯀꯥꯞꯄꯤꯕ ꯃꯐꯝꯗ ꯆꯠꯂꯒ ꯑꯗꯨꯝ ꯔꯦꯖꯤꯁꯇꯥꯔ ꯇꯧꯔ ꯊꯣꯛ ꯀꯥꯞꯄꯁꯨ ꯌꯥꯏꯑꯕ꯫ ꯑꯗꯨꯅ ꯃꯣꯏꯅ ꯀꯥꯞꯍꯜꯂꯤ ꯐꯪꯗꯦ ꯈꯣꯠꯇꯦ ꯍꯥꯏꯕ ꯑꯩꯈꯣꯏꯅ ꯑꯗꯣꯝꯗ ꯌꯥꯝꯅ ꯀꯩꯅꯣ ꯂꯩꯒꯗꯦ, ꯃꯔꯝꯗꯤ ꯑꯩꯈꯣꯏꯒꯤ ꯄꯨꯟꯁꯤꯅ ꯍꯦꯟꯅ ꯂꯨꯏ ꯍꯥꯏꯇꯥꯔꯦ꯫ ꯁꯣ, ꯊꯥꯒꯠꯆꯔꯤ ꯁꯪꯒꯤꯇꯥ, ꯑꯩꯈꯣꯏꯒꯤ ꯁꯤꯡꯖꯃꯩ ꯚꯥꯒ꯭ꯌꯕꯇꯤ ꯂꯩꯀꯥꯏꯗꯒꯤ꯫ ꯁꯣ, ꯆꯦꯡ ꯀꯤꯂꯣ 8, 8, 8 ꯌꯦꯜꯂꯦ ꯍꯥꯏꯕꯗꯨ ꯀꯝꯄ꯭ꯂꯦꯟ ꯇꯧꯔ ꯅꯍꯥꯟꯗꯒꯤ ꯆꯦꯡ ꯂꯧꯗꯗꯅ ꯂꯥꯛꯄꯅꯤ꯫ ꯑꯗꯨꯒ DCꯅ ꯄꯤꯕ ꯑꯣꯔꯗꯔꯗꯨꯁꯨ ꯉꯔꯥꯡ ꯑꯩꯉꯣꯟꯗꯒꯤ ꯂꯧꯈꯤꯕꯅꯤ꯫ ꯑꯗꯨ ꯑꯣꯔꯗꯔꯗꯨ ꯂꯧꯔꯀꯥꯟꯗ ꯃꯗꯨꯒꯤ ꯂꯥꯟꯊꯦꯡ ꯑꯃ ꯆꯠꯊꯔꯀꯥꯟꯗ ꯍꯧꯖꯤꯛꯇꯤ ꯌꯦꯁ ꯄꯤꯔꯅꯤ ꯍꯥꯏꯗꯅ, ꯑꯥꯗꯒꯤ ꯄꯤꯔꯛꯀꯦꯔꯥ ꯄꯤꯔꯣꯏꯔꯥ ꯍꯥꯏꯗꯅ ꯄꯨꯊꯣꯛꯇꯅ ꯃꯔꯤ ꯂꯩꯅꯕꯁꯤꯡꯅ ꯄꯨꯔꯒ ꯋꯥꯠꯍꯧꯔꯤꯕꯁꯤꯡꯗꯨ ꯆꯦꯡ ꯀꯤꯂꯣ 5, 5 ꯄꯤꯔꯦ ꯍꯥꯏꯕꯅꯤ꯫ ꯁꯤꯗꯩ ꯅꯨꯡꯉꯥꯏꯕ ꯀꯔꯤ ꯄꯥꯎ ꯂꯩꯔꯤꯒꯦ? ꯑꯩꯈꯣꯏꯗꯤ ꯄ꯭ꯔꯖꯥꯁꯤꯡꯒꯤ ꯍꯛꯇꯨ ꯄꯤꯕꯤꯌꯨ ꯍꯥꯏꯕꯅꯤ꯫ ꯀꯔꯤꯝ ꯍꯥꯏꯕ ꯅꯠꯇꯦ, ꯀꯅꯥꯝꯇ ꯀꯔꯤꯝꯇ ꯚꯣꯠ ꯅꯨꯡ ꯑꯗꯨ ꯑꯗꯥ ꯀꯔꯤꯝꯇ꯫ ꯁꯣ, ꯂꯤꯡꯛꯀꯤ ꯃꯇꯥꯡꯗ ꯏꯆꯤꯟ ꯏꯅꯥꯎ ꯑꯃ ꯉꯁꯥꯏꯗꯒꯤ ꯍꯪꯉꯤ, ꯄꯥꯁꯋꯥꯔꯗ ꯀꯩꯀꯩꯗꯣ ꯑꯗꯨ ꯅꯝꯃ ꯆꯪꯉꯁꯨ ꯌꯥꯏ꯫ ꯀꯔꯤꯝ ꯆꯪꯕꯤꯔꯣꯅꯨ, ꯑꯗꯣꯝ ꯖꯨꯝꯗꯣ ꯑꯗꯨꯝ ꯍꯥꯡꯉ ꯊꯝꯕꯤꯔꯣ꯫ ꯑꯗꯨꯒ ꯑꯩꯅ ꯄꯤꯖꯔꯤꯕ ꯀꯃꯦꯟ ꯕꯣꯛꯁꯇ ꯌꯥꯎꯔꯤꯕ ꯖꯨꯝꯒꯤ ꯂꯤꯡꯛ ꯑꯃ ꯊꯥꯏꯁꯦ, ꯑꯁꯤꯗ ꯗꯕꯜ ꯀ꯭ꯂꯤꯛ ꯇꯧꯕꯤꯔꯣ꯫ ꯑꯗꯨꯒ ꯑꯗꯨꯝ ꯑꯗꯣꯝꯒꯤ ꯂꯤꯡꯛꯇꯣ ꯑꯗꯨꯝ ꯐꯥꯎꯗꯣꯔꯛꯑꯅꯤ ꯁꯣꯝꯗ꯫ ꯀꯔꯤꯝꯇ ꯄꯥꯁꯋꯥꯔꯗ ꯅꯝꯕꯒꯤ ꯃꯊꯧ ꯇꯥꯗ꯭ꯔꯕꯅꯤ꯫ ꯑꯗꯨꯝ ꯑꯩꯅ ꯇꯧꯖꯔꯤꯁꯤꯗ ꯀꯤꯠ ꯀꯤꯠ ꯅꯝꯃꯒ ꯑꯗꯨꯝ ꯆꯪꯕꯤꯔꯣ꯫ ꯑꯗꯨꯒ ꯑꯩꯈꯣꯏꯒꯤ ꯖꯨꯝ ꯃꯤꯇꯤꯡꯗ ꯑꯃꯁꯨ ꯂꯩꯕ ꯃꯥꯜꯂꯦ, ꯑꯗꯨꯒ ꯂꯩꯇ꯭ꯔꯦ, ꯑꯥꯎꯠ, ꯒꯣꯟ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯂꯥꯡꯖꯤꯡ ꯑꯆꯧꯕꯗꯒꯤ ꯇꯣꯝꯕꯤ ꯀꯧꯖꯩ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯑꯣ, ꯑꯩꯈꯣꯏ ꯂꯩꯀꯥꯏꯒꯤ ꯆꯦꯡ ꯌꯦꯟꯕꯒꯤ ꯑꯝꯇ ꯍꯥꯏꯖꯒꯦ ꯇꯧꯕ꯫ ꯍꯥꯏꯕꯤꯌꯨ꯫ ꯑꯩꯈꯣꯏ ꯄꯥꯏꯕ ꯃꯤꯅ ꯀꯦꯖꯤ 20 ꯄꯤꯔꯦ, ꯑꯗꯒꯤ ꯀꯗꯥꯏꯗ 20 ꯄꯤꯌꯦꯕ? ꯂꯥꯡꯖꯤꯡ ꯑꯆꯧꯕ꯫ 20 ꯄꯤꯔꯤꯁꯤ ꯀꯔꯤꯗ? ꯍꯥ? ꯆꯦꯡ ꯀꯤꯂꯣ 20 ꯄꯤꯔꯤꯁꯤ ꯀꯔꯤꯗꯅꯣ? ꯍꯥꯏꯗꯤ ꯃꯤ ꯑꯃꯗꯔꯣ? ꯅꯠꯇꯦ, ꯀꯥꯔꯗꯀꯤ꯫ ꯍꯥ? ꯑꯗꯨꯒ ꯀꯥꯔꯗ ꯄꯥꯏꯗꯕ, ꯑꯗꯒꯤꯗꯤ ꯌꯨꯝ ꯑꯅꯧꯕ ꯍꯣꯡꯉꯛꯄ ꯃꯌꯥꯝ ꯄꯨꯝꯅꯃꯛꯅ ꯀꯦꯖꯤ 10, 10 ꯑꯣꯏꯅ ꯄꯤ ꯑꯩꯈꯣꯏ꯫ ꯀꯥꯔꯗ ꯄꯥꯏꯕꯈꯩꯗ 20 ꯄꯤꯌꯦꯕ? ꯑꯥꯎ꯫ ꯏꯃꯨꯡ ꯑꯃꯒꯤꯔꯣ? ꯍꯣꯏ꯫ ꯏꯃꯨꯡ ꯑꯃꯗ ꯁꯨꯞꯅꯇꯪꯒꯤ ꯆꯦꯡ ꯀꯤꯂꯣ 20 ꯐꯪꯕ? ꯑꯥꯎ꯫ ꯃꯤ ꯃꯉꯥ ꯂꯩꯔꯁꯨ? ꯃꯉꯥ ꯂꯩꯔꯁꯨ, 10 ꯂꯩꯔꯁꯨ꯫ ꯀꯩꯅꯣ ꯍꯥꯏꯁꯤꯕꯣ? ꯐꯪꯉꯦ꯫ ꯑꯗꯒꯤ ꯀꯥꯔꯗ ꯄꯥꯏꯗꯕ, ꯁꯤꯒꯤ ꯌꯨꯝ ꯑꯅꯧꯕ ꯑꯩꯈꯣꯏ ꯂꯝꯗꯒꯤ ꯍꯣꯡꯉꯛꯄ ꯂꯩꯕ, ꯑꯗꯨꯒꯨꯝꯕꯗꯨꯅ ꯆꯞ ꯃꯥꯟꯅꯅ ꯑꯩꯈꯣꯏ ꯀꯦꯖꯤ 10 10 ꯑꯣꯏꯅ ꯌꯦꯜꯂꯦ꯫ ꯑꯗꯨ ꯃꯌꯥꯝꯗꯤ ꯑꯗꯨꯝ ꯌꯥꯔꯦ? ꯃꯌꯥꯝꯁꯦ ꯑꯗꯨꯝ ꯌꯥꯔꯦ? ꯃꯌꯥꯝ꯫ ꯑꯗꯨꯗꯤ ꯌꯥꯝ ꯁꯣꯏꯗ꯭ꯔꯥ ꯍꯥꯏꯕꯅꯤꯗ꯫ ꯑꯗꯣꯝ ꯂꯩꯔꯦꯀꯣ, ꯑꯗꯣꯝ ꯌꯨꯝ ꯄꯥꯟꯕꯤꯔꯦꯀꯣ, ꯍꯥꯎꯁ ꯋꯥꯏꯐꯅꯤꯀꯣ? ꯑꯧ, ꯃꯥꯅꯦ, ꯃꯥꯅꯦ꯫ ꯑꯗꯣꯝꯒꯤ ꯆꯦꯡ ꯀꯤꯂꯣ 10 ꯂꯩꯔꯦ, ꯑꯗꯣꯝꯒꯤ ꯏꯄꯨꯔꯣꯏꯕꯒꯤ 10 ꯂꯩꯔꯦ, 20 ꯂꯩꯔꯦ꯫ ꯑꯗꯣꯝꯒꯤ ꯏꯆꯥ ꯀꯌꯥ ꯂꯩꯒꯦ? ꯏꯆꯥ ꯑꯅꯤ꯫ ꯇꯣ, ꯏꯆꯥ ꯑꯅꯤꯒꯤ 20ꯗꯨꯗꯤ ꯀꯗꯥꯏ ꯆꯠꯈ꯭ꯔꯒꯦ? ꯑꯇꯩ ꯏꯃꯨꯡꯒꯤ ꯃꯦꯝꯕꯔ ꯀꯌꯥ ꯂꯩꯒꯦ? ꯑꯩꯈꯣꯏ ꯄꯨꯟꯅ ꯃꯤ ꯀꯩꯅꯣ, ꯇꯔꯨꯛ꯫ ꯏꯃꯥ ꯏꯄꯦꯝꯃ, ꯇꯔꯨꯛ ꯂꯩꯌꯦꯕ? ꯑꯧ꯫ ꯇꯔꯨꯛ꯫ ꯑꯉꯥꯡ ꯃꯆꯥ, ꯑꯍꯟꯗꯤ ꯇꯔꯨꯛ ꯂꯩ, ꯑꯉꯥꯡꯒ ꯌꯥꯎꯔꯒꯗꯤ ꯃꯤ ꯃꯥꯄꯜ ꯑꯃꯨꯛ ꯂꯩ ꯑꯩꯈꯣꯏ ꯏꯃꯨꯡꯗ꯫ ꯑꯗꯨꯗꯤ ꯃꯥꯄꯟꯗꯨꯗꯤ ꯆꯦꯡ ꯀꯤꯂꯣ 90 ꯐꯪꯗꯧꯗꯣ 20 ꯐꯪꯉꯕ? ꯑꯧ꯫ ꯌꯥꯝ ꯐꯩ꯫ ꯑꯗꯨꯝ ꯇꯧꯕꯤꯌꯨ, ꯌꯥꯝ ꯐꯩ꯫ ꯑꯗꯨꯅꯤ ꯁꯤꯒꯨꯝꯕ ꯍꯥꯏꯕꯒꯤꯅꯦ ꯑꯩꯈꯣꯏ ꯁꯥꯎꯔꯤꯁꯦ, ꯃꯔꯤ ꯂꯩꯅꯕꯁꯤꯡꯗꯨꯅ꯫ ꯑꯗꯨꯅ ꯐꯪꯐꯝ ꯊꯣꯛꯄ ꯍꯛꯇꯨꯗꯪꯗꯤ ꯈꯪꯕ, ꯑꯗꯨꯒ ꯇꯧꯐꯝ ꯊꯣꯛꯄ ꯊꯧꯗꯥꯡꯗꯨꯗꯤ ꯈꯪꯗꯕ꯫ ꯑꯁꯤꯒꯨꯝꯕꯁꯦ ꯑꯝꯇꯪ ꯆꯨꯝꯊꯣꯛꯆꯅꯤꯡꯉꯤ ꯗꯥꯏꯃꯟ ꯔꯦꯗꯤꯑꯣꯒꯤ ꯃꯥꯏꯀꯩꯗꯒꯤ꯫ ꯍꯣꯏ, ꯍꯣꯏ꯫ ꯋꯥꯐꯝꯁꯤꯝꯇꯪ ꯃꯌꯥꯝꯗ ꯑꯝꯇꯪ ꯈꯪꯍꯟꯕꯤꯌꯨ ꯍꯥꯏꯅ ꯍꯥꯏꯖꯒꯦ ꯌꯥꯝ ꯅꯨꯡꯉꯥꯏꯖꯩ, ꯁꯂꯥꯝ, ꯅꯣꯔꯦꯟ, ꯁꯥꯔ ꯅꯣꯔꯦꯟ꯫ ꯑꯩꯈꯣꯏ ꯏꯁꯥꯒꯤ, ꯑꯩꯅ ꯇꯧꯗꯧ ꯊꯕꯛꯁꯦ, what is my duties ꯍꯥꯏꯇꯥꯔꯦ, ꯑꯩꯒꯤ ꯏꯊꯧꯁꯦ ꯀꯔꯤꯅꯣ, ꯑꯩ ꯏꯊꯧꯁꯦ ꯑꯝꯇ ꯈꯪꯕꯤꯌꯣ ꯍꯥꯏꯕꯅꯤ꯫ ꯑꯩꯈꯣꯏ ꯃꯤꯑꯣꯏꯕ ꯑꯃ ꯑꯣꯏꯅ ꯄꯣꯛꯄ ꯇꯥꯔꯒꯗꯤ꯫ ꯃꯇꯥꯡꯗ, ꯀꯣꯔꯣꯅꯥ ꯚꯥꯏꯔꯁ ꯍꯥꯏꯔꯤꯕꯁꯤꯒꯤ ꯃꯇꯥꯡꯗ ꯑꯩꯅ ꯊꯝꯖꯅꯤꯡꯉꯤꯕ ꯋꯥꯐꯝꯁꯦ, ꯏꯁꯥꯒꯤ ꯀꯣꯔꯣꯅꯥ ꯚꯥꯏꯔꯁꯁꯦ ꯀꯔꯤꯅꯣ ꯍꯥꯏꯕꯁꯤ ꯁꯨꯈꯪ ꯈꯪꯗꯕꯤꯗ, ꯈꯪꯅ ꯈꯪꯅ ꯇꯧꯔꯤꯕ꯭ꯔꯥ, ꯈꯪꯗꯕꯤꯗ ꯇꯧꯔꯤꯕ꯭ꯔꯥ, ꯑꯗꯨꯒ ꯏꯁꯥꯒꯤ ꯇꯧꯐꯝ ꯊꯣꯛꯄ SOP, ꯉꯥꯛꯐꯝ ꯊꯣꯛꯄ SOPꯗꯨ ꯁꯨꯡꯉꯥꯛ ꯉꯥꯛꯇꯕꯤꯗ ꯑꯗꯨꯝ ꯌꯨꯝꯂꯣꯟ ꯑꯃꯒ ꯌꯨꯝꯂꯣꯟ ꯑꯃꯒ ꯄꯪꯆꯪꯗ ꯆꯪꯅꯕꯒꯤ ꯃꯑꯣꯡꯁꯨ ꯃꯥꯟꯕ, ꯑꯗꯒꯤ ꯁꯟꯙꯥ ꯋꯥꯏꯔꯝ ꯑꯣꯏꯔꯛꯄꯒ ꯃꯔꯦꯡ ꯃꯔꯦꯡ ꯍꯦꯛ ꯆꯠꯄꯤ ꯃꯥꯟꯕ꯫ ꯌꯥꯝ ꯅꯨꯡꯉꯥꯏꯖꯥꯠꯅꯤꯗ, ꯁꯥꯔ ꯅꯣꯔꯦꯟ꯫ ꯍꯧꯖꯤꯛꯇꯤ ꯑꯩꯈꯣꯏ, ꯍꯥꯏꯕꯤꯌꯨ, ꯍꯥꯏꯕꯤꯌꯨ꯫ ꯗ꯭ꯌꯨꯇꯤꯗꯨ ꯁꯣꯏꯔꯕ꯭ꯔꯥ ꯍꯥꯏꯅ ꯑꯩ ꯈꯟꯖꯕ꯫ ꯌꯦꯁ, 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 ꯊꯥꯒꯠꯆꯔꯤ ꯁꯥꯔ ꯅꯣꯔꯦꯟ, ꯌꯥꯝ ꯅꯨꯡꯉꯥꯏꯖꯔꯦ꯫ ꯍꯧꯖꯤꯛꯇꯤ ꯌꯥꯝ ꯅꯨꯡꯉꯥꯏꯖꯥꯠꯅꯤ꯫ ꯑꯩꯈꯣꯏꯗꯤ ꯈꯨꯡꯒꯪꯗ ꯂꯩꯔꯤꯕ ꯑꯩꯈꯣꯏꯒꯤ ꯂꯥꯏꯐ ꯁ꯭ꯇꯥꯏꯜ ꯍꯥꯏꯇꯥꯔꯦ, ꯁꯤ ꯃꯤꯅꯒ ꯐꯪꯄꯣꯟꯇꯦ, USAꯗꯒ ꯐꯪꯄꯣꯟꯇꯦꯗ꯫ ꯃꯁꯤ ꯑꯩꯈꯣꯏꯒꯤ ꯁꯝꯅ ꯍꯥꯏꯔꯕꯗ ꯏꯝꯐꯥꯜ ꯃꯌꯣꯟꯗꯒ ꯐꯪꯄꯣꯟꯇꯦ ꯑꯩꯈꯣꯏꯁꯦ ꯐꯪꯉꯤꯁꯤꯗꯤ꯫ ꯑꯩꯈꯣꯏꯗꯤ ꯁꯨꯝ ꯆꯪꯁꯤꯜꯂꯒ ꯂꯣꯏ ꯌꯨꯝ ꯂꯦꯡꯁꯦ ꯂꯣꯏ ꯁꯝꯅꯕꯅꯤꯅ ꯍꯥꯏꯇꯥꯔꯦ꯫ ꯑꯁꯤ ꯏꯟꯗꯣꯝꯆꯥ ꯀꯩ ꯏꯟꯖꯥꯡ ꯊꯣꯡꯒꯦ, ꯀꯩ ꯆꯥꯒꯦ, ꯑꯗꯨ ꯇꯧꯒꯦ ꯁꯨꯝ ꯆꯪꯗꯣꯏꯅꯤ꯫ ꯃꯊꯪ ꯁꯨꯝ ꯆꯪ ꯌꯥꯏ, ꯃꯊꯪ ꯁꯨꯝ ꯆꯪ ꯌꯥꯏ, ꯃꯊꯪ ꯁꯨꯝ ꯆꯪ, ꯃꯔꯤ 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 ꯆꯪ ꯌꯥꯏꯑꯕ꯫ ꯑꯗꯨꯝ ꯑꯗꯒꯤ ꯀꯔꯤ ꯏꯟꯖꯥꯡ ꯊꯣꯡꯉꯦ, ꯅꯣꯏ ꯀꯔꯤ, ꯑꯁ, ꯅꯣꯏ ꯏꯟꯖꯥꯡꯗꯣ ꯈꯤꯇ ꯄꯤꯔꯛꯑꯣ, ꯈꯤꯇ ꯆꯥꯔꯨꯒꯦ ꯀꯥꯏꯅꯁꯨ ꯍꯥꯏꯕ ꯌꯥꯏꯕ꯫ ꯅꯣꯏ ꯎꯇꯤꯗꯣ ꯍꯥꯎꯗꯧ ꯃꯥꯜꯂꯤ, ꯆꯥꯒꯦꯔ ꯑꯗꯨꯝ ꯂꯧꯕ ꯌꯥꯏꯕ꯫ ꯁꯣ, ꯈꯔ ꯁꯍꯔ ꯍꯥꯏꯇꯥꯔꯦ, ꯇꯥꯎꯟꯒꯨꯝꯕꯗꯗꯤ ꯂꯩꯅꯔꯤꯁꯤ ꯃꯥꯏ ꯃꯥꯏ ꯌꯨꯝ ꯈꯥꯖꯤꯟꯅꯔ ꯂꯩꯕꯅꯤ, ꯃꯁꯤ ꯈꯤꯇꯪ ꯋꯥꯠꯂꯦ꯫ ꯑꯗꯨꯒ ꯑꯩꯈꯣꯏꯒꯤ ꯉꯁꯥꯏ ꯅꯨꯡꯁꯤ ꯆꯥꯟꯅꯅ ꯀꯩꯔꯣꯜ ꯂꯩꯀꯥꯏ ꯂꯩꯃꯤꯟꯅꯕꯒꯤ ꯅꯨꯡꯉꯥꯏꯕꯗꯨꯗꯤ ꯂꯩꯔꯀꯥꯟꯗ ꯁꯤꯒꯤ ꯂꯥꯏꯅꯥꯁꯤ ꯃꯇꯥꯡꯗ ꯕꯦꯔꯥ ꯌꯥꯝ ꯑꯣꯏꯌꯦꯕ꯫ ꯍꯧꯖꯤꯛꯁꯦ ꯀꯩꯗꯧꯒꯦꯕꯨ, ꯌꯨꯝ ꯈꯔꯗꯤ ꯌꯥꯝ ꯆꯦꯛꯁꯤꯟꯕ ꯃꯤꯗꯤꯅꯦ, ꯂꯩꯀꯥꯏꯒꯤ ꯃꯤ ꯂꯥꯛꯄꯁꯦ ꯃꯥꯅ ꯏꯃꯨꯡꯗ ꯆꯪꯉꯝꯕꯁꯦ ꯂꯣꯏꯔꯦ, ꯁꯦꯅꯤꯇꯥꯏꯖꯔꯁꯦ ꯀꯥꯞꯄꯤꯅꯤ, ꯐꯤꯁ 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 ꯀꯥꯞꯄꯤꯅꯤ, ꯄꯪꯆꯪ ꯆꯪꯅꯕꯅꯤꯅ꯫ ꯑꯗꯨꯅ ꯀꯝꯃ꯭ꯌꯨꯅꯤꯇꯤ ꯇ꯭ꯔꯥꯟꯁꯃꯤꯁꯟꯁꯦ ꯑꯗꯨꯛꯀꯤ ꯃꯇꯤꯛ ꯌꯥꯝꯅ ꯋꯥꯡꯅꯤꯡꯉꯥꯏ ꯑꯣꯏ꯫ ꯁꯣ, ꯁꯤꯃꯁꯨ ꯂꯩꯔꯦ꯫ ꯊꯥꯒꯠꯆꯔꯤ ꯍꯟꯅ ꯍꯟꯅ꯫ ꯑꯗꯨꯒ thank you so much for the joining Zoom ꯃꯤꯇꯤꯡꯗ ꯌꯥꯎꯕꯤꯔꯛꯄꯁꯤꯒꯤꯗꯃꯛ꯫ ꯑꯗꯨꯒ ꯄ꯭ꯔꯦꯝ ꯀꯨꯃꯥꯔ, ꯁꯥꯔ ꯄ꯭ꯔꯦꯝ ꯀꯨꯃꯥꯔꯁꯤ ꯑꯣꯗꯤꯑꯣ ꯇꯥꯗ꯭ꯔꯦ꯫ ꯑꯣꯗꯤꯑꯣ ꯇꯥꯗ꯭ꯔꯦ꯫ ꯁꯥꯔ ꯄ꯭ꯔꯦꯝ ꯀꯨꯃꯥꯔ, ꯑꯣꯗꯤꯑꯣ ꯇꯥꯔꯒꯗꯤ ꯀꯅꯦꯛꯁꯟ ꯇꯧꯕꯤꯔꯣ, ꯑꯗꯨꯒ ꯐꯣꯟ ꯂꯥꯏꯟꯁꯨ ꯑꯃ ꯉꯥꯏꯗꯨꯅ ꯂꯩꯔꯦ꯫ ꯑꯣꯀꯦ, ꯑꯗꯣꯝꯒꯤ ꯐꯣꯟ ꯑꯣꯗꯤꯑꯣꯁꯤ ꯑꯣꯟ ꯇꯧꯕꯤꯌꯨ꯫ ꯑꯣꯗꯤꯑꯣꯁꯤ ꯁꯣꯝꯒꯤ ꯃꯣꯕꯥꯏꯜꯒꯤ ꯑꯣꯏ ꯊꯪꯕ ꯁꯥꯏꯠꯇ "ꯑꯣꯚꯔ ꯇꯨ the internet" ꯍꯥꯏꯗꯅ ꯑꯃ ꯁꯥꯎꯟ ꯑꯃ ꯌꯥꯎꯒꯅꯤ, ꯑꯗꯨꯗ ꯄ꯭ꯔꯦꯁ 3 ꯃꯤꯅꯤꯠ, 3 ꯁꯦꯀꯦꯟꯒꯨꯝꯕꯗꯪ ꯅꯝꯕꯤꯌꯨ꯫ ꯑꯗꯨꯒ ꯃꯊꯪꯗ ꯑꯩ ꯐꯣꯟ ꯂꯥꯏꯟ ꯑꯃ ꯂꯩꯔꯦ, ꯃꯇꯝꯁꯨ ꯂꯣꯏꯁꯤꯜꯂꯛꯄ ꯂꯣꯏꯅꯅ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ Good afternoon, sir. ꯁꯥꯔ, ꯑꯩ ꯏꯔꯝ ꯁꯤꯐꯥꯏ ꯃꯌꯥꯏ ꯂꯩꯀꯥꯏ ꯁꯅꯥꯊꯣꯏꯅꯦꯕ꯫ ꯍꯥꯏꯕꯤꯌꯨ꯫ ꯁꯥꯔ ꯍꯣꯏꯒꯤ ꯀꯩꯅꯣ ꯊꯧꯔꯝꯁꯤꯗ ꯑꯩ ꯋꯥꯐꯝ ꯑꯝꯇ ꯄꯨꯈꯠꯆꯒꯦꯅ ꯇꯧꯖꯔꯛꯄꯅꯦꯕ꯫ ꯁꯥꯔ, ꯑꯩꯗꯤ ꯀꯣꯔꯣꯅꯥꯁꯦ ꯌꯥꯝ ꯊꯨꯅ ꯂꯣꯏꯍꯟꯅꯤꯡꯉꯦ꯫ ꯁꯥꯔ ꯍꯣꯏ ꯂꯤꯂꯥ ꯄꯥꯔꯇꯤꯁꯦ ꯇꯧꯒꯗꯕ ꯃꯌꯥꯝ ꯂꯩꯕ, ꯑꯗꯨꯗꯨꯅ ꯌꯥꯝ ꯂꯣꯏꯍꯟꯅꯤꯡꯕ ꯍꯥꯏꯇꯥꯔꯦ꯫ ꯑꯩꯈꯣꯏ ꯋꯥꯔꯤ ꯁꯥꯟꯅꯕ ꯂꯣꯏꯔꯕꯅꯦ, ꯑꯗꯣ ꯀꯣꯔꯣꯅꯥꯁꯦ ꯂꯣꯏꯔꯛꯄꯒ ꯁꯥꯔ ꯍꯣꯏ ꯄꯥꯔꯇꯤꯁꯦ ꯌꯥꯝ ꯇꯧꯍꯟꯅꯤꯡꯕ ꯍꯥꯏꯇꯥꯔꯦ꯫ ꯑꯩꯅ ꯃꯣꯏ ꯇꯧꯒꯗꯕ ꯏꯃꯨꯡ ꯃꯅꯨꯡꯗꯨꯒ ꯋꯥꯔꯤ ꯁꯥꯟꯅꯕ, ꯑꯗ ꯀꯣꯔꯣꯅꯥꯁꯦ ꯂꯣꯏꯗ꯭ꯔꯕꯅꯤꯅ ꯂꯤꯂꯥꯁꯦ ꯇꯧꯕ ꯌꯥꯗꯕ, ꯑꯗꯨꯅ ꯃꯔꯝ ꯑꯣꯏꯔꯒ ꯌꯥꯝ ꯅꯨꯡꯉꯥꯏꯖꯗꯦꯕ꯫ ꯑꯗꯨꯒ ꯍꯣꯏ, ꯍꯣꯏ꯫ ꯏꯟꯁꯄꯦꯛꯇꯔ ꯇꯌꯥꯏꯒꯤ ꯄ꯭ꯔꯣꯒ꯭ꯔꯥꯝꯁꯦ ꯁꯨꯝ ꯇꯥꯔꯒ ꯀꯣꯔꯣꯅꯥꯒ ꯂꯣꯏ ꯐꯈ꯭ꯔꯦꯗ ꯑꯩꯈꯣꯏ ꯏꯃꯨꯡ ꯃꯅꯨꯡꯁꯦ꯫ ꯑꯗꯣ ꯆꯦꯡꯒꯤ ꯌꯥꯝ ꯉꯥꯡꯅꯩꯌꯦꯕ, ꯑꯗꯣ ꯑꯩꯒꯤ ꯃꯣꯠ ꯑꯣꯏꯅꯗꯤ ꯁꯥꯔ, ꯑꯩꯈꯣꯏꯒꯤ ꯚꯣꯠꯁꯦ ꯇꯧꯔꯝꯗꯥꯏꯗ ꯑꯩꯈꯣꯏꯒꯤ ꯃꯌꯥꯝ, ꯄ꯭ꯔꯖꯥ ꯃꯤꯌꯥꯝꯅ ꯊꯥꯗꯔꯤꯅꯦꯕ ꯚꯣꯠꯁꯦ ꯀꯣ꯫ ꯑꯗꯨꯗ ꯑꯩꯅ ꯍꯥꯏꯖꯅꯤꯡꯕ ꯑꯃꯅ, ꯑꯩꯈꯣꯏꯒꯤ ꯄꯩꯁꯥꯁꯦ ꯊꯣꯛ ꯂꯧꯗꯅ ꯑꯟꯀꯟꯇꯦꯁ ꯊꯥꯒꯠꯄꯤ ꯇꯥꯔꯒꯗꯤ ꯁꯨꯡꯁꯣꯏ ꯁꯣꯏꯗꯅ ꯑꯋꯥꯕꯁꯦ ꯑꯩꯈꯣꯏ ꯚꯣꯠ ꯂꯦꯞꯄꯤꯔꯤꯕ ꯃꯌꯥꯝꯁꯤꯅ ꯁꯨꯡꯁꯣꯏ ꯁꯣꯏꯗꯅꯃꯛꯀꯤꯗꯤ ꯇꯧꯔꯛꯀꯅꯤ ꯍꯥꯏꯕꯁꯤꯃ ꯑꯩ ꯆꯥꯎꯅ ꯍꯥꯏꯖꯒꯦ꯫ ꯍꯥꯏꯕꯗꯤ ꯄꯩꯁꯥ ꯃꯌꯥꯝ ꯃꯌꯥꯝ ꯑꯃ ꯂꯧꯁꯜꯂꯦ꯫ ꯚꯣꯠ ꯇꯧꯔꯝꯗꯥꯏꯁꯤꯗ ꯂꯧꯕꯁꯦ ꯁꯨꯡꯄꯥꯝ ꯄꯥꯝꯗꯦ꯫ ꯂꯧꯗ ꯇꯥꯔꯒꯗꯤ ꯂꯨꯄꯥ ꯂꯤꯁꯤꯡ ꯃꯌꯥꯝ ꯃꯌꯥꯝ ꯂꯧꯁꯟꯗꯧꯕ ꯄꯩꯁꯥꯗꯨꯅꯅꯦ ꯁꯨꯡꯁꯣꯏ ꯁꯣꯏꯗꯅꯃꯛꯀꯤ ꯀꯦꯟꯗꯤꯗꯦꯠ ꯑꯃꯅ ꯅꯠꯇ꯭ꯔꯒ MLA ꯑꯃꯅ ꯁꯨꯡꯁꯣꯏ ꯁꯣꯏꯗꯅꯃꯛꯀꯤ ꯊꯧꯗꯥꯡ ꯆꯥꯎꯅ ꯂꯧꯔꯛꯀꯅꯤ ꯍꯥꯏꯕꯁꯤꯃ ꯑꯩ ꯍꯥꯏꯖꯅꯤꯡꯉꯤ ꯑꯩꯒꯤ ꯃꯣꯠꯇꯗꯤ꯫ ꯍꯧꯖꯤꯛ ꯊꯧꯗꯥꯡ ꯆꯥꯎꯅ ꯂꯧꯗ꯭ꯔꯤꯁꯦ ꯚꯣꯠꯇ ꯄꯩꯁꯥ ꯄꯤꯊꯣꯛꯈꯤꯕꯗꯨꯅꯅꯦꯕ ꯑꯩꯈꯣꯏ ꯁꯅꯥꯊꯣꯏꯅ ꯍꯥꯏꯕꯤꯔꯤꯕ ꯋꯥꯐꯝꯁꯦ꯫ ꯆꯨꯝꯕ, ꯔꯥꯏꯠ ꯑꯣꯔ ꯔꯣꯡ? ꯊꯥꯒꯠꯆꯔꯤ ꯁꯅꯥꯊꯣꯏ ꯍꯥꯏꯕꯤꯔꯛꯄꯁꯤꯒꯤꯗꯃꯛ꯫ ꯑꯗꯨꯒ ꯀꯔꯤ ꯍꯥꯏꯇꯥꯔꯦ? ꯆꯦꯡꯒꯤ ꯃꯇꯥꯡꯁꯤꯗꯤ ꯁꯨꯡꯂꯣꯏ ꯂꯣꯏꯔꯔꯣꯏ꯫ ꯑꯗꯨꯒ ꯈꯪꯃꯤꯟꯅꯕꯗ ꯑꯗꯨꯝ ꯌꯥꯕ ꯋꯥꯐꯝꯁꯨꯅꯤ꯫ ꯑꯗꯨꯒ ꯑꯩꯈꯣꯏꯒꯤ ꯖꯨꯝ ꯃꯤꯇꯤꯡꯗ ꯍꯥꯏꯖꯕ ꯇꯥꯔꯦ, ꯖꯨꯝ ꯃꯤꯇꯤꯡꯗ ꯂꯩꯕꯤꯔꯤꯕ, ꯑꯩꯈꯣꯏꯒꯤ ꯊꯧꯔꯝꯁꯤꯗ ꯂꯩꯕꯤꯔꯤꯕ ꯑꯅꯤ ꯑꯍꯨꯝ ꯑꯣꯗꯤꯑꯣꯗꯤ ꯊꯣꯛꯇ꯭ꯔꯦ, ꯑꯗꯣ ꯑꯣꯗꯤꯑꯣ ꯊꯣꯛꯄ ꯌꯥꯎꯕ꯭ꯔꯥ ꯑꯝꯇꯪ ꯌꯦꯡꯖꯒꯦ꯫ ꯑꯗꯨꯒ ꯖꯨꯝ ꯃꯤꯇꯤꯡꯗ ꯂꯩꯕꯤꯔꯤꯕ, ꯌꯦꯁ, ꯑꯣꯗꯤꯑꯣ ꯊꯣꯛꯄꯁꯤ ꯌꯥꯎꯗ꯭ꯔꯦ꯫ ꯄ꯭ꯔꯦꯝ ꯀꯨꯃꯥꯔꯁꯨ ꯑꯣꯗꯤꯑꯣ ꯊꯣꯛꯇ꯭ꯔꯦ, ꯑꯅꯤꯜꯁꯨ ꯑꯣꯗꯤꯑꯣ ꯊꯣꯛꯇ꯭ꯔꯦ꯫ ꯁꯣ, ꯑꯣꯗꯤꯑꯣ ꯑꯣꯟ ꯇꯧꯕꯤꯌꯨ꯫ ꯑꯣꯗꯤꯑꯣ ꯑꯣꯟ ꯇꯧꯗ꯭ꯔꯕꯅꯤ ꯋꯥ ꯉꯥꯡꯕꯗꯨ ꯇꯥꯟꯅꯔꯣꯏꯗꯧꯕ꯫ ꯑꯗꯨꯅ ꯈꯨꯗꯣꯡꯆꯥꯗꯕꯗꯨꯅꯤ ꯂꯩꯕꯤꯔꯤꯕꯁꯦ ꯃꯔꯛꯁꯤꯗ ꯍꯥꯏꯖꯕ ꯇꯥꯔꯦ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯒꯦ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯍꯤꯌꯥꯡꯂꯝ ꯍꯤꯔꯥꯃꯣꯏꯗꯒꯤ ꯁ꯭ꯌꯥꯝꯁꯨꯟꯗꯔꯅꯦ꯫ ꯍꯥꯏꯕꯤꯌꯨ, ꯀꯔꯤ ꯍꯥꯏꯕꯤꯅꯤꯡꯉꯤ? ꯁꯥꯔ, ꯑꯩꯅ ꯁꯨꯝ ꯑꯩꯈꯣꯏꯒꯤ ꯍꯟꯗꯛꯀꯤ ꯀꯣꯔꯣꯅꯥ ꯍꯥꯏꯕꯤꯌꯨ꯫ ꯍꯜꯂꯣ꯫ ꯇꯥꯈꯤꯗ꯭ꯔꯦ꯫ ꯑꯅꯤꯜꯒꯤ ꯁꯥꯎꯟ ꯇꯥꯖꯔꯦ꯫ ꯑꯅꯤꯜ, ꯍꯜꯂꯣ, ꯑꯅꯤꯜ꯫ ꯍꯜꯂꯣ, ꯑꯅꯤꯜ꯫ ꯑꯅꯤꯜꯒꯤ ꯁꯥꯎꯟꯁꯨ ꯑꯃꯨꯛ ꯑꯣꯐ ꯊꯝꯈ꯭ꯔꯦ꯫ ꯍꯜꯂꯣ꯫ ꯍꯜꯂꯣ, ꯇꯥꯕꯤꯔꯕ꯭ꯔꯥ? ꯍꯜꯂꯣ꯫ ꯇꯥꯏꯌꯦ, ꯑꯅꯤꯜ, ꯁꯥꯔ꯫ ꯑꯅꯤꯜ, ꯇꯥꯕꯤꯔꯕ꯭ꯔꯣ? ꯇꯥꯏꯌꯦ, ꯁꯥꯔ꯫ ꯑꯣ, ꯑꯗꯨ ꯚꯤꯗꯤꯑꯣ, ꯑꯅꯤꯜꯒꯤ ꯚꯤꯗꯤꯑꯣ ꯑꯝꯇ ꯊꯣꯛꯍꯟꯕꯤꯌꯨ꯫ ꯊꯣꯛꯆꯔꯦ꯫ ꯑꯅꯤꯜ, ꯑꯝꯇ ꯍꯥꯏꯕꯤꯌꯨ꯫ ꯍꯜꯂꯣ, ꯑꯅꯤꯜ꯫ ꯍꯜꯂꯣ꯫ ꯍꯥꯏꯕꯤꯌꯨ꯫ ꯇꯥꯏꯌꯦ, ꯁꯥꯔ꯫ ꯀꯔꯤ ꯍꯥꯏꯕꯤꯅꯤꯡꯉꯤ ꯍꯥꯏꯕꯤꯌꯨ꯫ ꯃꯇꯝꯁꯨ ꯂꯣꯏꯁꯤꯜꯂꯦ, ꯍꯥꯏꯕꯤꯌꯨ꯫ ꯁꯥꯔ, ꯑꯩꯈꯣꯏ ꯀꯩꯅꯣ, ꯑꯩ ꯕꯤꯁꯦꯟꯄꯨꯔ 1/5ꯇꯒꯤ꯫ ꯍꯥꯏꯕꯤꯌꯨ꯫ ꯑꯗꯣ ꯑꯩꯈꯣꯏ ꯂꯩꯀꯥꯏꯗꯁꯨ ꯁꯨꯝ ꯆꯦꯡꯒꯤ ꯆꯥꯡꯁꯦ ꯁꯨꯝ ꯀꯦꯖꯤ 3 3 ꯆꯥꯡꯗꯤ ꯁꯨꯝ ꯆꯦꯜꯂꯦ꯫ ꯑꯗꯣ ꯃꯔꯤ ꯂꯩꯅꯕꯅ ꯁꯨꯝ ꯈꯔ ꯌꯦꯡꯁꯤꯟꯕꯤꯔꯒꯗꯤ ꯌꯥꯝ ꯐꯒꯅꯦꯅ ꯁꯨꯝ ꯍꯥꯏꯖꯅꯤꯡꯕ꯫ ꯕꯤꯁꯅꯨꯄꯨꯔꯒꯤꯁꯨ ꯑꯣꯔꯗꯔꯗꯤ ꯌꯥꯝ ꯊꯣꯛꯈ꯭ꯔꯕꯅꯦ, ꯑꯗꯣ ꯀꯃꯥꯏꯅ ꯇꯧꯕꯅꯣ ꯈꯪꯗꯦꯀꯣ꯫ ꯑꯗꯣ ꯊꯥꯒꯠꯆꯔꯤ, ꯃꯔꯤ ꯂꯩꯅꯕꯁꯤꯡ ꯇꯥꯕꯤꯕ ꯑꯣꯏꯁꯅꯨꯅ ꯁ꯭ꯋꯥꯏꯗ ꯑꯗꯨꯝ ꯁꯝꯃꯁꯤ꯫ ꯌꯥꯝ ꯅꯨꯡꯉꯥꯏꯖꯔꯦ ꯍꯥꯏꯕꯤꯔꯛꯄ ꯑꯅꯤꯜ꯫ ꯑꯗꯣ ꯐꯪꯐꯝ ꯊꯣꯛꯄ ꯔꯥꯏꯠꯇꯤ ꯐꯪꯕ ꯐꯩ ꯍꯥꯏꯇꯥꯔꯦꯅꯦꯀꯣ꯫ Thank you so much Anil. ꯑꯗꯨꯒ ꯄ꯭ꯔꯦꯝ ꯀꯨꯃꯥꯔ ꯊꯧꯅꯥꯎꯖꯝ, ꯑꯗꯨꯒ ꯁꯅꯥꯍꯟꯕꯤ꯫ ꯁꯅꯥꯍꯟꯕꯤ ꯂꯥꯏꯟ ꯇꯥꯕꯤꯔꯕ꯭ꯔꯥ? ꯍꯦꯂꯣ, ꯁꯅꯥꯍꯟꯕꯤꯒꯤ ꯈꯣꯟꯖꯦꯜ ꯁꯣꯏꯗ ꯇꯥꯕꯤꯔꯝꯒꯅꯤ꯫ ꯊꯧꯅꯥꯎꯖꯝ ꯁꯅꯥꯍꯟꯕꯤ꯫ ꯑꯥꯎ, ꯇꯥꯏ, ꯁꯥꯔ꯫ ꯚꯤꯗꯤꯑꯣ ꯊꯣꯛꯍꯟꯕꯤꯌꯣ꯫ ꯍꯥꯏꯕꯤꯌꯨ, ꯍꯥꯏꯕꯤꯌꯨ, ꯚꯤꯗꯤꯑꯣ ꯊꯣꯛꯍꯟꯅꯤꯡꯗ꯭ꯔꯕ꯭ꯔꯣ? ꯍꯥꯏꯕꯤꯌꯨ꯫ ꯌꯥꯔꯦ, ꯌꯥꯔꯦ, ꯍꯥꯏꯕꯤꯌꯨ, ꯀꯩꯁꯨ ꯀꯥꯏꯕ ꯂꯩꯇꯦ, ꯍꯥꯏꯕꯤꯌꯨ, ꯍꯥꯏꯕꯤꯌꯨ, ꯍꯥꯏꯕꯤꯌꯨ꯫ ꯍꯧꯖꯤꯛ ꯍꯧꯖꯤꯛꯁꯦ ꯁꯥꯔ, ꯀꯩꯅꯣꯒꯤ ꯀꯣꯔꯣꯅꯥꯅ ꯂꯩꯇꯕ ꯏꯃꯨꯡꯈꯩꯁꯦ, ꯁꯨꯝ ꯁꯔꯀꯥꯔꯗꯒꯤ ꯀꯩ ꯀꯩ ꯀꯥꯟꯅꯕ ꯄꯤꯒꯦ, ꯑꯗꯒꯤ ꯂꯩꯀꯥꯏꯗꯁꯨ ꯃꯤꯅ ꯄꯩꯁꯥ ꯅꯨꯡꯁꯥ ꯃꯇꯦꯡ ꯄꯥꯡꯕ ꯈꯣꯠꯄ ꯁꯔꯀꯥꯔꯗꯒꯤ ꯑꯗꯨꯃꯥꯏꯅ ꯄꯩꯁꯥ ꯄꯤ ꯈꯣꯠꯂꯦꯅ ꯇꯥꯖꯕ, ꯑꯗꯣ ꯁꯥꯔ, ꯁꯤ ꯆꯨꯝꯃꯤꯔꯥ ꯂꯥꯜꯂꯤꯔꯥꯅ꯫ ꯑꯗꯨꯒꯨꯝꯕꯒꯤꯗꯤ ꯊꯣꯏꯗꯣꯛꯄ ꯂꯩꯇꯦ꯫ ꯃꯌꯥꯡ ꯏꯝꯐꯥꯜ ꯀꯦꯟꯗ꯭ꯔꯒꯤꯗꯤ ꯎꯔꯤꯈꯨꯝꯕꯝ ꯔꯥꯃꯦꯁꯅ ꯄꯩꯁꯥ ꯄꯤꯅꯦ ꯂꯥꯎꯊꯣꯛꯈ꯭ꯔꯦ, ꯂꯨꯄꯥ 5,000 5,000꯫ ꯁꯣ, ꯀꯦꯟꯗ꯭ꯔ ꯀꯦꯟꯗ꯭ꯔꯒꯤ ꯃꯥꯏ ꯃꯥꯏꯒꯤ ꯁꯣꯁꯤꯌꯦꯜ ꯋꯥꯔꯀꯔ ꯑꯇꯩ ꯑꯇꯩꯅ ꯇꯧꯕꯗꯤ ꯂꯩꯔꯝꯕ ꯌꯥꯏꯀꯣ꯫ ꯑꯗꯨ ꯁꯔꯀꯥꯔꯅ ꯀꯩꯅꯣ ꯇꯧꯔꯒ ꯄꯤ ꯍꯥꯏꯕꯗꯨꯗꯤ ꯂꯩꯔꯝꯗꯧ, ꯑꯩ ꯃꯗꯨ ꯅꯣꯂꯦꯖ ꯂꯩꯖꯗꯦ ꯑꯩꯉꯣꯟꯗꯗꯤ꯫ ꯁꯅꯥꯍꯟꯕꯤ, ꯀꯔꯤ ꯍꯥꯏꯕꯤꯅꯤꯡꯉꯤ? ꯁꯤꯅ ꯂꯣꯏꯔꯕ꯭ꯔꯥ? ꯑꯇꯩ ꯀꯔꯤ ꯍꯥꯏꯕꯤꯅꯤꯡꯕ ꯂꯩꯔꯤ? ꯁꯥꯔ, ꯁꯤꯅ ꯂꯣꯏꯖꯔꯒꯦ ꯑꯗꯨꯗꯤ, ꯁꯥꯔ꯫ Thank you so much, ꯊꯧꯔꯝ ꯁꯔꯨꯛ ꯌꯥꯕꯤꯕꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯃꯇꯝꯅ ꯌꯥꯗꯕꯅꯤꯅ ꯑꯩ ꯀꯣꯜ ꯃꯈꯥ ꯇꯥꯅ ꯂꯧꯈꯠꯆꯗ꯭ꯔꯦ꯫ ꯑꯗꯨꯒ ꯍꯧꯖꯤꯛ ꯃꯈꯥ ꯇꯥꯔꯛꯄꯁꯤ ꯑꯩꯈꯣꯏꯒꯤ ꯃꯇꯦꯡ ꯄꯥꯡꯕꯤꯔꯛꯄ, ꯗꯥꯏꯃꯟ ꯔꯦꯗꯤꯑꯣꯒꯤ ꯑꯣꯛꯁꯤꯖꯦꯟꯒꯤꯗꯃꯛꯇ ꯃꯇꯦꯡ ꯄꯥꯡꯕꯤꯔꯛꯄ ꯈꯔꯒꯤ ꯃꯤꯡ ꯑꯃꯨꯛ ꯂꯥꯎꯊꯣꯛꯆꯕꯒꯤ ꯇꯥꯟꯖꯥ ꯑꯗꯨ ꯑꯃꯨꯛ ꯂꯧꯖꯒꯦ꯫ ꯁꯣ, ꯑꯗꯨꯛꯀꯤ ꯃꯇꯤꯛ ꯄꯥꯡꯕꯤꯔꯛꯄꯗ ꯃꯃꯤꯡ ꯊꯥꯕꯤꯔꯛꯇꯕ ꯀꯌꯥ ꯑꯃꯁꯨ ꯌꯥꯎꯏ꯫ ꯃꯁꯤꯅ ꯑꯩꯈꯣꯏꯅ ꯂꯥꯎꯊꯣꯛꯆꯕꯗ ꯆꯤꯊꯕ ꯌꯥꯎꯔꯕꯁꯨ ꯁꯣꯏꯗꯅꯃꯛꯀꯤ ꯇꯦꯛꯁ ꯃꯦꯁꯦꯖ ꯑꯃ ꯇꯧꯕꯤꯔꯛꯎ꯫ ꯀꯔꯤꯝꯇ ꯃꯗꯨꯗ ꯑꯩꯈꯣꯏ ꯂꯥꯟꯅ ꯂꯧꯅꯒꯨꯝꯁꯤ꯫ ꯑꯗꯨꯒ ꯆꯤꯊꯕ ꯑꯗꯨꯝ ꯌꯥꯎꯏ, ꯃꯤꯡ ꯏꯔꯛꯇꯕꯗ ꯃꯔꯝ ꯑꯣꯏꯔꯀꯥꯟꯗ꯫ ꯂꯥꯏꯁ꯭ꯔꯝ ꯖꯤꯇꯦꯟ ꯅꯣꯡꯃꯩꯕꯨꯡꯗꯒꯤ ꯂꯨꯄꯥ 500 ꯄꯥꯡꯕꯤꯔꯛꯄ, ꯅꯤꯡꯊꯧꯖꯝ ꯑꯣꯡꯕꯤ ꯒꯪꯒꯥ ꯃꯇꯦꯡ ꯄꯥꯡꯕꯤꯔꯛꯄ, RK ꯆꯥꯟꯗꯅꯤ ꯃꯇꯦꯡ ꯄꯥꯡꯕꯤꯔꯛꯄꯁꯤꯒꯤꯗꯃꯛ, ꯑꯗꯨꯒ ꯂꯩꯈꯤꯗ꯭ꯔꯕ ꯂꯦꯠ my father ꯁꯟꯖꯦꯝꯕꯝ ꯑꯆꯧ ꯁꯤꯡ, ꯊꯧꯕꯥꯜ ꯑꯋꯥꯡ ꯂꯩꯀꯥꯏꯗ ꯕꯕꯥꯒꯤ ꯃꯤꯡꯗ ꯑꯣꯛꯁꯤꯖꯦꯟ ꯂꯩꯕꯒꯤ ꯂꯨꯄꯥ 1,500 ꯄꯥꯡꯖꯒꯦ ꯍꯥꯏꯗꯅ ꯄꯥꯡꯕꯤꯔꯛꯏ꯫ ꯊꯤꯡꯉꯨꯖꯝ ꯂꯩꯃ, ꯊꯣꯉꯥꯝ ꯁꯪꯒꯤꯇꯥ ꯀꯤꯌꯥꯝ ꯁꯤꯐꯥꯏꯗꯒꯤ ꯂꯨꯄꯥ ꯉꯝꯖꯕ ꯃꯇꯦꯡ ꯄꯥꯡꯕꯤꯔꯛꯄꯁꯤꯒꯤꯗꯃꯛ ꯍꯥꯏꯇꯥꯔꯦ, ꯂꯨꯄꯥ 200 ꯃꯇꯦꯡ ꯄꯥꯡꯕꯤꯔꯛꯏ, ꯃꯁꯤꯒꯤꯗꯃꯛꯇ ꯊꯥꯒꯠꯆꯔꯤ꯫ ꯁꯝꯔꯂꯥꯏꯂꯥꯄꯝ ꯏꯕꯦꯝꯆꯥ ꯂꯨꯄꯥ 500 ꯄꯥꯡꯕꯤꯔꯛꯏ꯫ ꯊꯤꯌꯥꯝ ꯂꯩꯁꯥꯡꯈꯣꯡ ꯑꯣꯏꯅꯥꯝ ꯃꯦꯝꯆꯥ ꯂꯨꯄꯥ 300 ꯑꯃꯗꯤ ꯂꯨꯄꯥ 200 ꯇꯣꯉꯥꯟꯅ ꯈꯥꯏꯗꯣꯛꯑꯒ ꯑꯣꯛꯁꯤꯖꯦꯟ ꯑꯃꯗꯤ ꯗꯥꯏꯃꯟ ꯔꯦꯗꯤꯑꯣꯒꯤ ꯁ꯭ꯇꯨꯗꯤꯑꯣ ꯑꯁꯤꯒꯤ ꯍꯧꯖꯤꯛ ꯁꯦꯝꯒꯠ ꯁꯥꯒꯠꯂꯤꯕ ꯁ꯭ꯇꯨꯗꯤꯑꯣ ꯑꯅꯤ ꯁꯦꯝꯒꯗꯕꯗ ꯑꯃ ꯁꯦꯝꯒꯠꯄ ꯑꯁꯤꯒꯤꯗꯃꯛ ꯃꯇꯦꯡ ꯄꯥꯡꯕꯤꯔꯛꯄ ꯊꯥꯒꯠꯆꯔꯤ ꯃꯁꯤꯒꯤꯗꯃꯛꯇ꯫ ꯑꯗꯨꯒ ꯊꯣꯛꯆꯣꯝ ꯄ꯭ꯔꯦꯃꯥ ꯗꯦꯕꯤ ꯂꯨꯄꯥ 200 ꯃꯇꯦꯡ ꯄꯥꯡꯕꯤꯔꯛꯄꯁꯤꯒꯤꯗꯃꯛ ꯊꯥꯒꯠꯆꯔꯤ꯫ ꯔꯣꯅꯦꯜ ꯀꯨꯃꯥꯔ, ꯔꯦꯅꯨ ꯅꯣꯡꯊꯣꯝꯕꯝ, ꯑꯩꯈꯣꯏꯒꯤ ꯔꯣꯅꯦꯜ ꯀꯨꯃꯥꯔꯒꯤ ꯂꯣꯏꯅꯕꯤ ꯔꯦꯅꯨ ꯅꯣꯡꯊꯣꯝꯕꯝꯅ ꯂꯨꯄꯥ 1000 ꯑꯣꯛꯁꯤꯖꯦꯟꯒꯤ, ꯂꯨꯄꯥ 1000 ꯁ꯭ꯇꯨꯗꯤꯑꯣꯒꯤ ꯄꯥꯡꯕꯤꯔꯛꯏ꯫ ꯂꯟꯗꯣꯅꯤ ꯅꯣꯡꯊꯣꯝꯕꯝ, ꯁꯤꯁꯨ ꯂꯨꯄꯥ 2000 ꯑꯩꯈꯣꯏ ꯗꯥꯏꯃꯟ ꯔꯦꯗꯤꯑꯣꯗ ꯉꯔꯥꯡ ꯂꯥꯛꯄꯤꯔꯝꯕ, ꯑꯗꯨꯒ ꯑꯩꯈꯣꯏꯒꯤ ꯂꯨꯄꯥ 1000ꯅ ꯑꯣꯛꯁꯤꯖꯦꯟꯒꯤ, ꯂꯨꯄꯥ 1000ꯅ ꯗꯥꯏꯃꯟ ꯔꯦꯗꯤꯑꯣ ꯁ꯭ꯇꯨꯗꯤꯑꯣꯒꯤꯗꯃꯛꯇ ꯄꯥꯡꯕꯤꯔꯝꯕ ꯚꯥꯅꯨ ꯁꯔꯨꯡꯕꯝ, ꯉꯝꯖꯕ ꯂꯨꯄꯥ 300 ꯄꯤꯕꯤꯔꯛꯄꯁꯤꯒꯤꯗꯃꯛꯇꯁꯨ ꯊꯥꯒꯠꯆꯔꯤ꯫ ꯁꯣ, ꯅꯣꯌꯣꯟ ꯁꯅꯥ, ꯇꯣꯝꯕꯤ ꯁꯅꯥ ꯂꯨꯄꯥ 200 ꯄꯥꯡꯕꯤꯔꯛꯏ꯫ ꯁꯣ, ꯊꯥꯒꯠꯆꯔꯤ꯫ ꯂꯥꯎꯊꯣꯛꯄꯤꯒꯅꯨ ꯍꯥꯏꯕꯁꯨ ꯑꯗꯨꯝ ꯌꯥꯎꯕꯤꯔꯛꯏ, ꯑꯗꯨꯝ ꯂꯤꯁ ꯏꯔꯛꯄꯗ ꯑꯗꯨꯝ ꯆꯠꯈꯤꯕꯁꯨ ꯑꯗꯨꯝ ꯌꯥꯎꯏ꯫ ꯁꯥꯄꯝ ꯁꯨꯅꯤꯇꯥ, ꯁꯥꯄꯝ ꯂꯥꯏꯕꯨꯡ ꯂꯩꯀꯥꯏꯗꯒꯤ ꯂꯨꯄꯥ 200, ꯂꯨꯄꯥ 300, ꯄꯨꯟꯅ ꯂꯨꯄꯥ 500, ꯂꯨꯄꯥ 300, ꯄꯨꯟꯅ ꯂꯨꯄꯥ 200 ꯑꯃꯗꯤ ꯂꯨꯄꯥ 100, ꯑꯣꯛꯁꯤꯖꯦꯟꯒꯤ 100 ꯑꯣꯏꯕꯤꯌꯨ, 200 ꯑꯃꯅ ꯗꯥꯏꯃꯟ ꯔꯦꯗꯤꯑꯣꯒꯤ ꯁꯦꯝꯒꯠ ꯁꯥꯒꯠꯂꯤꯕꯗ ꯃꯇꯦꯡ ꯄꯥꯡꯕꯤꯌꯨ ꯍꯥꯏꯗꯅ ꯄꯤꯕꯤꯔꯛꯏ꯫ ꯃꯌꯥꯡꯂꯝꯕꯝ ꯒꯣꯄꯥꯜ ꯁꯤꯡ, ꯈꯣꯡꯅꯥꯡ ꯃꯔꯤ ꯐꯥꯡꯕ ꯑꯁꯤꯗꯒꯤ ꯀꯛꯆꯤꯡꯗꯒꯤ ꯑꯣꯛꯁꯤꯖꯦꯟꯒꯤ ꯂꯨꯄꯥ 1000, ꯁ꯭ꯇꯨꯗꯤꯑꯣꯒꯤꯗꯃꯛꯇ ꯂꯨꯄꯥ 1000 ꯍꯥꯏꯗꯅ ꯄꯥꯡꯕꯤꯔꯦ ꯃꯌꯥꯡꯂꯝꯕꯝ ꯒꯣꯄꯥꯜ ꯁꯤꯡ ꯁꯔ, ꯊꯥꯒꯠꯆꯔꯤ ꯃꯁꯤꯒꯤꯗꯃꯛꯇ꯫ ꯏꯔꯦꯡꯕꯝ ꯕꯤꯅꯟꯇꯥ ꯑꯋꯥꯡ ꯈꯨꯅꯧꯗꯒꯤꯅ ꯂꯨꯄꯥ 500 ꯃꯇꯦꯡ ꯄꯥꯡꯕꯤꯔꯛꯄꯁꯤꯒꯤꯗꯃꯛꯇꯁꯨ ꯊꯥꯒꯠꯆꯔꯤ꯫ ꯂꯣꯏꯅꯅ ꯅꯤꯡꯊꯧꯔꯦꯝꯕ ꯁꯤꯡ, ꯂꯥꯡꯃꯩꯗꯣꯡ ꯕꯖꯥꯔ ꯑꯋꯥꯡꯗꯒꯤ ꯑꯣꯛꯁꯤꯖꯦꯟꯒꯤ ꯂꯨꯄꯥ 300, ꯂꯨꯄꯥ 200 ꯁ꯭ꯇꯨꯗꯤꯑꯣꯒꯤ ꯑꯣꯏꯕꯤꯌꯨ ꯍꯥꯏꯗꯅ ꯂꯨꯄꯥ 500 ꯄꯤꯕꯤꯔꯛꯄꯁꯤꯒꯤꯗꯃꯛ ꯊꯥꯒꯠꯆꯔꯤ꯫ ꯑꯉꯣꯝ ꯖꯥꯝꯕꯝ ꯁꯅꯥ ꯗꯦꯕꯤ, ꯋꯥꯏꯐ ꯑꯣꯐ ꯑꯦ ꯆꯥꯎꯕ ꯃꯩꯇꯩ, ꯅꯝꯕꯣꯜ ꯅꯥꯎꯔꯦꯝ ꯃꯈꯥ ꯂꯩꯀꯥꯏꯗꯒꯤ ꯉꯝꯖꯕ ꯄꯩꯁꯥ ꯃꯇꯦꯡ ꯄꯥꯡꯕꯤꯔꯛꯏ꯫ ꯁꯨꯃꯇꯤ ꯂꯩꯃꯄꯣꯛꯄ ꯃꯌꯥꯏ ꯂꯩꯀꯥꯏ ꯂꯨꯄꯥ 500 ꯃꯇꯦꯡ ꯄꯥꯡꯕꯤꯔꯛꯏ꯫ ꯃꯣꯏꯔꯥꯡꯊꯦꯝ ꯅꯤꯉꯣꯜ ꯅꯥꯟꯗꯩꯕꯝ ꯑꯣꯡꯕꯤ ꯃꯦꯝꯊꯣꯏ ꯗꯦꯕꯤ, ꯅꯝꯕꯣꯜ ꯕꯖꯥꯔ ꯃꯈꯥ ꯂꯨꯄꯥ 5000 ꯃꯇꯦꯡ ꯄꯥꯡꯕꯤꯔꯛꯏ꯫ ꯑꯣꯛꯁꯤꯖꯦꯟꯒꯤ ꯂꯨꯄꯥ 3000 ꯑꯣꯏꯕꯤꯌꯨ, 2000ꯅ ꯗꯥꯏꯃꯟ ꯔꯦꯗꯤꯑꯣꯒꯤ ꯁ꯭ꯇꯨꯗꯤꯑꯣ ꯁꯦꯠ ꯑꯞ ꯇꯧꯕꯗ ꯁꯤꯖꯤꯟꯅꯕꯤꯌꯨ꯫ ꯗꯤꯄꯛ ꯅꯤꯡꯊꯧꯖꯥ ꯍꯩꯔꯣꯛ ꯕꯖꯥꯔꯗꯒꯤ ꯉꯝꯖꯕ ꯂꯨꯄꯥ 100 ꯃꯇꯦꯡ ꯄꯥꯡꯕꯤꯔꯛꯏ꯫ ꯍꯥꯎꯕꯤꯖꯝ ꯄ꯭ꯔꯇꯤꯃꯥ ꯌꯥꯏꯔꯤꯄꯣꯛ ꯌꯥꯝꯕꯦꯝ ꯃꯈꯥ ꯂꯩꯀꯥꯏꯗꯒꯤ ꯂꯨꯄꯥ 10 ꯃꯇꯦꯡ ꯄꯥꯡꯕꯤꯔꯛꯏ꯫ ꯊꯥꯒꯠꯆꯔꯤ꯫ ꯂꯨꯄꯥ 10ꯁꯨ ꯄꯩꯁꯥꯅꯤ, ꯂꯨꯄꯥ ꯀ꯭ꯔꯣꯔ ꯑꯃ ꯁꯥꯕꯗ ꯂꯨꯄꯥ 10 ꯌꯥꯎꯗ꯭ꯔꯗꯤ ꯀ꯭ꯔꯣꯔ ꯍꯥꯏꯕꯗꯨ ꯑꯣꯏꯔꯣꯏꯗꯧꯔꯤꯕꯅꯤ꯫ ꯂꯨꯄꯥ ꯉꯝꯖ ꯉꯝꯖꯕ ꯃꯇꯦꯡ ꯄꯥꯡꯕꯤꯔꯛꯄꯁꯤꯒꯤꯗꯃꯛ ꯊꯥꯒꯠꯆꯔꯤ꯫ ꯅꯥꯒꯥꯃꯄꯥꯜ ꯁꯣꯔꯝ ꯂꯩꯔꯛꯇꯒꯤ ꯁꯅꯥꯇꯣꯟ ꯑꯔꯤꯕꯝ ꯂꯨꯄꯥ 100 ꯄꯥꯡꯕꯤꯔꯛꯄ, ꯏꯔꯣꯝ ꯕꯤꯅꯣꯏ ꯍꯥꯎꯕ ꯃꯔꯛ ꯏꯔꯣꯝ ꯂꯩꯀꯥꯏꯗꯒꯤ ꯂꯨꯄꯥ 256 ꯄꯥꯡꯕꯤꯔꯛꯄ, ꯑꯣꯛꯁꯤꯖꯦꯟꯒꯤꯗꯃꯛꯇ ꯑꯣꯀ꯭ꯔꯝ ꯅꯤꯃꯥꯏ ꯁꯤꯡ, ꯑꯩꯈꯣꯏꯒꯤ ꯃꯥꯗꯔꯁ ꯅꯦꯝ ꯑꯣꯀ꯭ꯔꯝ ꯈꯧꯃꯩ ꯗꯦꯕꯤ, ꯊꯧꯕꯥꯜ ꯄꯥꯈꯪꯈꯣꯡꯗꯒꯤ ꯂꯨꯄꯥ 1000, ꯑꯣꯛꯁꯤꯖꯦꯟ ꯑꯃꯗꯤ ꯁ꯭ꯇꯨꯗꯤꯑꯣꯒꯤ 500, 500 ꯑꯣꯏꯕꯤꯌꯨꯅ ꯄꯤꯕꯤꯔꯛꯏ꯫ ꯊꯥꯒꯠꯆꯔꯤ ꯏꯃꯥ ꯈꯧꯃꯩ, ꯑꯩꯒꯤ ꯃꯔꯨꯞ ꯅꯤꯃꯥꯏꯒꯤ ꯑꯄꯣꯛꯄꯤ ꯍꯥꯏꯇꯥꯔꯦ꯫ ꯊꯥꯒꯠꯆꯔꯤ꯫ ꯃꯣꯏꯔꯥꯡꯊꯦꯝ ꯃధꯨꯕꯂꯥ ꯗꯦꯕꯤ, ꯏꯔꯦꯡꯕꯟ ꯃꯌꯥꯏ ꯂꯩꯀꯥꯏꯗꯒꯤ ꯂꯨꯄꯥ 100 ꯃꯇꯦꯡ ꯄꯥꯡꯕꯤꯔꯛꯄ, ꯑꯗꯨ ꯚꯤꯛꯇꯣꯔꯤꯌꯥ ꯄꯨꯈ꯭ꯔꯝꯕꯝ ꯎꯔꯤꯄꯣꯛꯇꯒꯤ ꯂꯨꯄꯥ 500 ꯃꯇꯦꯡ ꯄꯥꯡꯕꯤꯔꯛꯄ꯫ Thank you so much, Victoria. ꯄꯣꯌꯥꯝ ꯑꯣꯡꯕꯤ T.H. Kumari Devi ꯋꯥꯡꯈꯩ ꯑꯌꯥꯡꯄꯜꯂꯤꯗꯒꯤ ꯂꯨꯄꯥ 1000 ꯃꯇꯦꯡ ꯄꯥꯡꯕꯤꯔꯛꯄ꯫ ꯊꯥꯒꯠꯆꯔꯤ꯫ ꯂꯣꯏꯅꯅ ꯍꯨꯏꯗ꯭ꯔꯣꯝ ꯏꯟꯗ꯭ꯔꯀꯨꯃꯥꯔ ꯁꯤꯡ ꯋꯥꯕꯒꯥꯏ ꯇꯦꯔꯥ ꯄꯤꯁꯛꯇꯒꯤ ꯂꯨꯄꯥ 500 ꯄꯥꯡꯕꯤꯔꯛꯄ꯫ ꯊꯥꯒꯠꯆꯔꯤ꯫ ꯑꯍꯤꯕꯝ ꯑꯣꯡꯕꯤ ꯅꯨꯡꯁꯤ ꯗꯦꯕꯤ ꯑꯟꯗ꯭ꯔꯣ ꯈꯨꯃꯟ ꯂꯩꯀꯥꯏꯗꯒꯤ ꯂꯨꯄꯥ 300 ꯃꯇꯦꯡ ꯄꯥꯡꯕꯤꯔꯛꯄ꯫ ꯊꯥꯒꯠꯆꯔꯤ꯫ L. Rohini ꯈꯥꯉꯕꯣꯛ ꯂꯨꯄꯥ 1000 ꯃꯇꯦꯡ ꯄꯥꯡꯕꯤꯔꯛꯄ꯫ ꯊꯥꯒꯠꯆꯔꯤ꯫ ꯂꯥꯏꯁ꯭ꯔꯝ ꯕꯣꯕꯤ ꯅꯥꯒꯥꯃꯄꯥꯜꯗꯒꯤ ꯂꯨꯄꯥ 500 ꯄꯥꯡꯕꯤꯔꯛꯄꯁꯤꯒꯤꯗꯃꯛ ꯊꯥꯒꯠꯆꯔꯤ꯫ ꯐꯨꯔꯥꯏꯂꯥꯛꯄꯝ ꯁꯔꯠꯆꯟꯗ꯭ꯔ ꯁꯔꯃ ꯊꯧꯕꯥꯜ ꯅꯣꯉꯥꯡꯈꯣꯡꯗꯒꯤ ꯂꯨꯄꯥ 1000 ꯄꯤꯕꯤꯔꯛꯄ, ꯃꯍꯥꯔꯝ ꯅꯤꯃꯥꯏꯆꯥꯟ ꯑꯋꯥꯡ ꯁꯦꯛꯃꯥꯏꯗꯒꯤ, ꯀꯧꯖꯦꯡ ꯂꯩꯕ ꯃꯅꯥꯛꯇꯒꯤ ꯂꯨꯄꯥ 1000 ꯗꯥꯏꯃꯟ ꯔꯦꯗꯤꯑꯣꯒꯤ ꯁ꯭ꯇꯨꯗꯤꯑꯣꯒꯤꯗꯃꯛꯇ ꯄꯤꯕꯤꯔꯛꯄ꯫ ꯊꯥꯒꯠꯆꯔꯤ ꯑꯣꯖꯥ ꯅꯤꯃꯥꯏꯆꯥꯟ꯫ Thank you so much. Diamond ꯔꯦꯗꯤꯑꯣꯒꯤ ꯗꯣꯅꯔ ꯑꯃ ꯑꯣꯏꯅꯁꯨ ꯂꯩꯕꯤꯗꯨꯅ ꯃꯇꯦꯡ ꯄꯥꯡꯕꯤꯕ, ꯃꯃꯥꯡꯗꯁꯨ ꯂꯨꯄꯥ 5000 ꯄꯥꯡꯕꯤꯈꯤꯕꯒꯤ ꯂꯩꯈ꯭ꯔꯦ꯫ So sir Nimaichan, thank you so much. Pune, sorry, ꯄꯥꯅꯦꯁꯣꯔꯤ ꯂꯧꯔꯦꯝꯕꯝ ꯀꯩꯁꯥꯝꯊꯣꯡ ꯃꯣꯏꯔꯥꯡ ꯅꯤꯡꯊꯧ ꯂꯩꯔꯛꯇꯒꯤ ꯂꯨꯄꯥ 1000 ꯃꯇꯦꯡ ꯄꯥꯡꯕꯤꯔꯛꯄ, ꯅꯣꯡꯃꯥꯏꯊꯦꯝ ꯌꯥꯏꯃ ꯑꯦꯂꯥꯏꯁ ꯅꯥꯎꯇꯣꯟ ꯅꯝꯕꯣꯜ ꯈꯥꯊꯣꯡꯗꯒꯤ ꯂꯨꯄꯥ 500 ꯄꯥꯡꯕꯤꯔꯛꯄ, ꯑꯅꯤꯇꯥ ꯄꯨꯌꯥꯝ ꯂꯨꯄꯥ 1000 ꯄꯤꯕꯤꯔꯛꯄ, ꯔꯥꯖ ꯀꯨꯃꯥꯔ ꯁꯨꯔꯖꯤꯠ ꯂꯨꯄꯥ 600 ꯄꯤꯕꯤꯔꯛꯄ, ꯔꯣꯕꯔꯠ ꯃꯥꯏꯕꯝꯅ ꯃꯇꯦꯡ ꯄꯥꯡꯕꯤꯔꯛꯄ, ꯊꯥꯒꯠꯆꯔꯤ ꯃꯁꯤꯒꯤꯗꯃꯛ꯫ ꯑꯗꯨꯒ ꯏꯝꯐꯥꯜ ꯃ꯭ꯌꯨꯅꯤꯁꯤꯄꯥꯜ ꯀꯥꯎꯟꯁꯤꯜꯅ ꯂꯨꯄꯥ 500, ꯑꯣꯛꯁꯤꯖꯦꯟꯒꯤ 300, ꯁ꯭ꯇꯨꯗꯤꯑꯣꯒꯤ 200, ꯁ꯭ꯇꯥꯐꯁꯤꯡ ꯂꯥꯛꯄꯤꯔꯝꯕ ꯕꯣꯕꯤ ꯂꯥꯏꯁ꯭ꯔꯝ, ꯏꯕꯦꯊꯣꯏ, ꯕꯤꯕꯤ, ꯁꯨꯅꯤꯇꯥ, ꯗꯥꯏꯃꯟ ꯔꯦꯗꯤꯑꯣꯒꯤ ꯁ꯭ꯇꯨꯗꯤꯑꯣꯗ ꯂꯥꯛꯄꯤꯔꯒ ꯃꯇꯦꯡ ꯄꯥꯡꯕꯤꯔꯝꯕꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ ꯄꯤꯕꯤꯔꯛꯂꯤꯕ ꯃꯇꯦꯡ ꯑꯁꯤꯒꯤꯗꯃꯛꯇꯁꯨ ꯊꯥꯒꯠꯆꯔꯤ꯫ ꯍꯣꯠꯅꯖꯔꯤꯕ ꯑꯩꯈꯣꯏꯅ ꯍꯥꯏꯖꯈꯤꯕꯗꯨꯅꯤ, ꯗꯥꯏꯃꯟ ꯔꯦꯗꯤꯑꯣ ꯍꯣꯠꯅꯖꯔꯤꯕꯁꯤ, ꯑꯩꯈꯣꯏꯅ ꯇꯧꯖꯔꯤꯕꯁꯤ ꯃꯤꯌꯥꯝꯒꯤꯗꯃꯛꯇꯅꯤ꯫ ꯂꯣꯏꯅꯅ ꯑꯩꯈꯣꯏꯅ ꯍꯣꯠꯅꯖꯔꯤꯕꯁꯤꯡꯗ ꯉꯝꯖꯕ ꯉꯝꯖꯕ ꯃꯇꯦꯡ ꯄꯥꯡꯕꯤꯔꯤꯕꯁꯤꯒꯤꯗꯃꯛ ꯊꯥꯒꯠꯆꯔꯤ꯫ ꯉꯁꯤꯒꯤ ꯑꯣꯏꯅ ꯃꯇꯦꯡ ꯄꯥꯡꯕꯤꯔꯛꯈꯤꯕꯁꯤꯡꯗꯤ ꯂꯥꯎꯊꯣꯛꯆꯕ ꯉꯝꯖꯗ꯭ꯔꯦ, ꯃꯔꯝꯗꯤ ꯉꯁꯤꯒꯤ ꯑꯣꯏꯅ ꯂꯤꯁꯇꯨ ꯑꯩꯈꯣꯏ ꯏꯈꯠꯆꯗ꯭ꯔꯤ꯫ ꯑꯗꯨꯅ ꯆꯤꯊꯕ ꯌꯥꯎꯔꯒꯁꯨ ꯑꯩꯒꯤ ꯌꯥꯎꯔꯛꯈꯤꯗꯦ ꯍꯥꯏꯕ ꯋꯥꯐꯝ ꯑꯗꯨꯃꯛ ꯍꯥꯏꯕꯤꯔꯛꯎ꯫ ꯇꯧꯕꯗꯗꯤ ꯑꯌꯥꯝꯕꯅ ꯑꯩꯈꯣꯏꯅ ꯊꯥꯔꯛꯄꯗ ꯃꯃꯤꯡ ꯏꯔꯛꯇꯕ, ꯃꯤꯡ ꯌꯥꯎꯔꯛꯇꯕ, ꯑꯗꯨ ꯁꯤꯒꯨꯝꯕ ꯀꯌꯥ ꯂꯩꯕꯁꯤꯗꯒꯤ ꯑꯩꯈꯣꯏꯅ ꯈꯨꯗꯣꯡ ꯆꯥꯗꯕꯗꯒꯤ ꯑꯗꯨꯃꯛ ꯌꯥꯎꯏ ꯍꯥꯏꯕ ꯋꯥꯐꯝꯁꯤꯒ ꯂꯣꯏꯅꯅ ꯉꯁꯤꯒꯤ ꯇꯣꯉꯥꯟ ꯇꯣꯉꯥꯟꯕ ꯀꯥꯞꯄꯤꯔꯛꯈꯤꯕ ꯃꯤꯑꯣꯏꯁꯤꯡꯗ ꯑꯃꯧ ꯈꯨꯟꯗ꯭ꯔꯥꯛꯄꯝ ꯑꯗꯨꯝ ꯇꯦꯁ ꯇꯧꯔꯒ ꯍꯥꯏꯇꯥꯔꯦ, ꯆꯨꯝꯃꯤꯕ꯭ꯔꯥ ꯍꯥꯏꯅ ꯊꯥꯕꯤꯔꯛꯄ 1 ꯔꯨꯄꯤꯁ ꯊꯥꯒꯠꯆꯔꯤ꯫ ꯃꯁꯤꯒꯤꯗꯃꯛꯁꯨ ꯖꯣꯟꯁꯟ ꯃꯣꯏꯔꯥꯡꯊꯦꯝ ꯂꯨꯄꯥ 200 ꯄꯤꯕꯤꯔꯛꯄ, ꯖꯣꯟꯁꯟ ꯃꯣꯏꯔꯥꯡꯊꯦꯝ ꯂꯨꯄꯥ 100 ꯑꯃꯨꯛꯁꯨ ꯄꯤꯔꯛꯄ, ꯀꯦꯅꯦꯗꯤ ꯌꯨ ꯂꯨꯄꯥ 1000, ꯑꯕꯨꯡꯅꯥꯎ ꯅꯤꯡꯊꯧꯖꯝ ꯂꯨꯄꯥ 100, ꯑꯗꯨꯒ ꯒ꯭ꯌꯥꯟꯗꯠꯇ ꯂꯨꯄꯥ 500, ꯕꯤꯁꯣꯔꯖꯤꯠ ꯃꯩꯇꯩ ꯂꯨꯄꯥ 200, ꯁꯨꯔꯦꯁ ꯃꯉꯥꯡ ꯂꯨꯄꯥ 500, PH ꯁꯔꯠ ꯁꯔꯃ ꯂꯨꯄꯥ 1000, ꯏꯂꯥꯡꯕꯝ ꯗꯦꯕꯖꯤꯠ ꯂꯨꯄꯥ 1 ꯇ꯭ꯔꯥꯏ ꯇꯧꯕꯤꯔꯛꯄ, ꯑꯗꯨꯒ ꯕꯤꯖꯦꯟꯇꯤꯌꯥ ꯁꯅꯝ ꯂꯨꯄꯥ 1000, ꯕꯤꯅꯥꯁꯈꯤ ꯌꯥꯝꯕꯦꯝ ꯂꯨꯄꯥ 500, ꯂꯣꯏꯅꯅ ꯏꯐꯣꯔꯁꯟ ꯍꯨꯏꯗ꯭ꯔꯣꯝ ꯂꯨꯄꯥ 500, ꯏꯔꯣꯝ ꯕꯤꯅꯣꯏ ꯂꯨꯄꯥ 256, ꯀ꯭ꯔꯦꯖꯤ MMS ꯂꯨꯄꯥ 100, ꯃꯥꯏꯕꯝ ꯁꯨꯔꯖꯤꯠ ꯂꯨꯄꯥ 300, ꯄ꯭ꯔꯦꯝꯖꯤꯠ ꯌꯦꯡꯈꯣꯝ, ꯁꯣ ꯃꯍꯦꯁ ꯅꯤꯡꯊꯧꯖꯥ, ꯔꯤꯁꯤꯀꯥꯟꯇ ꯅꯥꯎꯔꯦꯝ, BJYM state Manipur ꯂꯨꯄꯥ 1000 ꯄꯥꯡꯕꯤꯔꯛꯄ, ꯅꯣꯡꯃꯥꯏꯊꯦꯝ ꯌꯥꯏꯃ ꯂꯨꯄꯥ 500 ꯄꯥꯡꯕꯤꯔꯛꯄ, ꯆꯥꯎ ꯃꯩꯇꯩ ꯂꯨꯄꯥ 100 ꯄꯥꯡꯕꯤꯔꯛꯄ, ꯁꯣꯔꯥꯏꯁꯝ ꯁꯨꯟꯗꯔꯤ ꯂꯨꯄꯥ 1000 ꯄꯥꯡꯕꯤꯔꯛꯄ, ꯂꯥꯏꯁ꯭ꯔꯝ ꯃꯦꯝꯃ ꯂꯨꯄꯥ 300, ꯌꯨꯝꯅꯥꯝ ꯃꯩꯇꯩ ꯂꯨꯄꯥ 500, ꯁꯪꯀꯔ PH ꯂꯨꯄꯥ 500, ꯄ꯭ꯔꯤꯌꯣꯖꯤꯠ ꯈꯔꯤꯕꯝ ꯂꯨꯄꯥ 2000, ꯗꯤꯄꯛ ꯅꯤꯡꯊꯧꯖꯥ ꯂꯨꯄꯥ 1000, ꯔꯥꯁ ꯄ꯭ꯔꯤꯌꯥ ꯀꯨꯃꯥꯔꯤ ꯂꯨꯄꯥ 100, ꯀꯪꯂꯩ ꯀꯥꯎꯟꯗꯥꯎꯟ ꯂꯨꯄꯥ 30, ꯄꯥꯡꯉꯝꯕꯝ ꯁꯦꯟꯗꯥꯁ ꯂꯨꯄꯥ 500 ꯍꯥꯏꯕꯅꯆꯤꯡꯕꯁꯤꯡ ꯑꯁꯤ ꯄꯥꯡꯕꯤꯔꯛꯂꯤꯕꯁꯤꯒꯤꯗꯃꯛ ꯊꯥꯒꯠꯆꯔꯤ꯫ ꯍꯟꯅ ꯍꯟꯅ ꯉꯁꯤꯒꯤ ꯗꯥꯏꯃꯟ ꯔꯦꯗꯤꯑꯣꯒꯤ ꯑꯁꯤꯒꯨꯝꯕ ꯊꯧꯔꯝꯁꯤꯗ ꯁꯔꯨꯛ ꯌꯥꯕꯤꯔꯛꯇꯅ ꯑꯗꯣꯝ ꯑꯗꯣꯝꯅ ꯃꯇꯦꯡ ꯄꯥꯡꯕꯤꯔꯤꯕꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯍꯟꯅ ꯍꯟꯅ ꯃꯤꯌꯥꯝꯒꯤ ꯃꯐꯝꯗ ꯗꯥꯏꯃꯟ ꯔꯦꯗꯤꯑꯣꯅ ꯏꯀꯥꯏ ꯈꯨꯝꯅꯖꯕ ꯎꯠꯆꯔꯤ꯫ ꯂꯣꯏꯅꯅ ꯑꯩꯈꯣꯏꯒꯤ ꯅꯝꯕꯔ ꯈꯪꯕꯤꯅꯤꯡꯕ ꯂꯩꯔꯕꯁꯨ ꯗꯥꯏꯃꯟ ꯔꯦꯗꯤꯑꯣꯒꯤ ꯑꯩꯈꯣꯏꯒꯤ 9862030608ꯇ ꯍꯥꯏꯔꯤꯕꯁꯤꯗ ꯑꯗꯣꯝꯅ ꯁꯣꯏꯗꯅꯃꯛꯀꯤ ꯒꯨꯒꯜ ꯄꯦ ꯅꯝꯕꯔꯁꯤꯗ ꯇꯧꯕꯤꯔꯣ, ꯅꯠꯇ꯭ꯔꯒ 9077282001ꯗ ꯁꯣꯏꯗꯅ ꯀꯣꯜ ꯇꯧꯕꯤꯔꯒ ꯑꯗꯣꯝꯅ ꯑꯀꯨꯞꯄ ꯃꯔꯣꯜ ꯂꯧꯕꯤꯌꯨ꯫ ꯉꯁꯤꯒꯤꯗꯃꯛꯇꯗꯤ ꯃꯇꯥꯡ ꯑꯁꯤꯗ ꯊꯧꯔꯝ ꯂꯣꯏꯁꯤꯟꯖꯕꯒꯤ ꯑꯌꯥꯕꯗꯨ ꯂꯧꯖꯔꯤ꯫ ꯄꯨꯝꯅꯃꯛꯄꯨ ꯖꯦꯝꯁ ꯍꯩꯒ꯭ꯔꯨꯖꯝꯅ ꯏꯀꯥꯏ ꯈꯨꯝꯅꯖꯕꯒ ꯂꯣꯏꯅꯅ ꯏꯀꯣꯛ ꯅꯣꯟꯅ ꯈꯨꯔꯨꯝꯖꯔꯤ꯫